ꯖꯅꯋꯥꯔꯤꯒꯤ ꯇꯥꯡ 21, ꯏꯪ ꯀꯨꯝꯖꯥ 2026, ꯌꯥꯏꯐꯔꯕ ꯅꯨꯃꯤꯠ ꯑꯁꯤꯗ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯁꯤꯟꯖ ꯂꯥꯡꯖꯗꯨꯅ ꯄꯥꯡꯊꯣꯛꯆꯒꯗꯧꯔꯤꯕ ꯇ꯭ꯔꯁ ꯑꯁꯤꯅ ꯆꯍꯤ 3 ꯃꯄꯨꯡ ꯐꯥꯔꯛꯄꯒꯤ ꯂꯤꯡꯈꯠꯈꯤꯕꯒꯤ ꯅꯤꯡꯁꯤꯡꯕ ꯑꯣꯏꯅ ꯄꯥꯡꯊꯣꯛꯆꯒꯗꯧꯕ ꯊꯧꯔꯝ ꯑꯁꯤꯗ ꯁꯔꯨꯛ ꯌꯥꯕꯤꯅꯕꯒꯤꯗꯃꯛꯇ ꯂꯦꯡꯁꯤꯟꯕꯤꯔꯤꯕ ꯄꯨꯝꯅꯃꯛꯄꯨ ꯁꯤꯟꯖ ꯂꯥꯡꯖꯔꯤꯕꯒꯤ ꯃꯥꯏꯀꯩꯗꯒꯤ ꯏꯀꯥꯏ ꯈꯨꯝꯅꯕ ꯎꯠꯆꯔꯤ, ꯇꯔꯥꯝꯅ ꯑꯣꯛꯆꯔꯤ꯫ ꯂꯣꯏꯅ ꯂꯣꯏꯅꯅ ꯉꯁꯤꯒꯤ ꯑꯁꯤꯒꯨꯝꯂꯕ ꯊꯧꯔꯝ ꯑꯁꯤ ꯍꯧꯖꯅꯕꯒꯤ ꯇꯥꯟꯖꯥ ꯑꯗꯨ ꯂꯧꯖꯒꯦ꯫ ꯑꯍꯥꯟꯕꯃꯛꯇꯗ ꯉꯁꯤꯒꯤ ꯆꯤꯐ ꯒꯦꯁ ꯑꯣꯏꯅ ꯂꯦꯡꯁꯤꯟꯕꯤꯒꯗꯕ ꯊꯣꯏꯗꯣꯛꯅ ꯏꯀꯥꯏ ꯈꯨꯝꯅꯖꯔꯤꯕ ꯁ꯭ꯔꯤ ꯊꯥꯡꯖꯝ ꯑꯔꯨꯟ ꯀꯨꯃꯥꯔ, ꯑꯣꯅꯔꯦꯕꯜ MLA, ꯋꯥꯡꯈꯩ AC, ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯅꯕꯒꯤꯗꯃꯛꯇ ꯅꯧꯂꯨꯛꯅ ꯀꯧꯁꯤꯟꯖꯔꯤ꯫ ꯃꯊꯪꯗ ꯉꯁꯤꯒꯤ ꯊꯧꯔꯝ ꯑꯁꯤꯒꯤ ꯄ꯭ꯔꯁꯤꯗꯦꯟ ꯑꯣꯏꯅ ꯂꯦꯡꯁꯤꯟꯕꯤꯒꯗꯕ ꯏꯀꯥꯏ ꯈꯨꯝꯅꯖꯔꯤꯕꯤ ꯗꯣꯛꯇꯔ R.K. ꯅꯣꯌꯝꯁꯅꯥ ꯗꯦꯕꯤ, former chairperson, Manipur State Social Welfare Board, ꯂꯦꯡꯁꯤꯟꯕꯤꯔꯛꯇꯨꯅ ꯉꯁꯤꯒꯤ ꯊꯧꯔꯝ ꯑꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯅꯕ ꯅꯧꯂꯨꯛꯆꯔꯤ꯫ ꯃꯊꯪꯗ ꯒꯦꯁ ꯑꯣꯐ ꯑꯣꯅꯔ ꯑꯣꯏꯅ ꯁꯔꯨꯛ ꯌꯥꯕꯤꯒꯗꯕ ꯏꯀꯥꯏ ꯈꯨꯝꯅꯖꯔꯤꯕ ꯁ꯭ꯔꯤ ꯄꯨꯈ꯭ꯔꯝꯕꯝ ꯕꯤꯂꯥꯁ ꯁꯤꯡ, ꯗꯤꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ, ꯂꯦꯡꯁꯤꯟꯕꯤꯔꯛꯇꯨꯅ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯅꯕ ꯅꯧꯂꯨꯛꯆꯔꯤ꯫ ꯏꯀꯥꯏ ꯈꯨꯝꯅꯖꯔꯤꯕ ꯉꯁꯤꯒꯤ ꯗꯤꯒꯅꯤꯇꯔꯤꯁꯤꯡꯅ ꯐꯝꯐꯝ ꯂꯥꯡꯗ ꯂꯦꯡꯁꯤꯟꯕꯤꯈ꯭ꯔꯕꯒꯤ ꯃꯇꯨꯡꯗ ꯉꯁꯤꯒꯤ ꯊꯧꯔꯝ ꯑꯁꯤ ꯍꯦꯟꯅ ꯃꯄꯨꯡ ꯐꯥꯕ, ꯍꯦꯟꯅ ꯌꯥꯏꯐꯕ ꯑꯣꯏꯅꯕ ꯃꯄꯨꯒꯤ ꯃꯐꯝꯗ ꯊꯧꯅꯤꯖꯕꯒ ꯂꯣꯏꯅꯅ ꯃꯩꯔꯥ ꯆꯨꯈꯠꯄꯤꯗꯨꯅ ꯉꯁꯤꯒꯤ ꯊꯧꯔꯝ ꯑꯁꯤ ꯍꯦꯟꯅ ꯃꯄꯨꯡ ꯐꯥꯍꯟꯕꯤꯅꯕ ꯅꯤꯖꯒꯅꯤ꯫ ꯃꯁꯤꯒꯤ ꯃꯥꯡꯑꯣꯏꯅꯅ ꯂꯦꯡꯁꯤꯟꯕꯤꯔꯤꯕ ꯏꯀꯥꯏ ꯈꯨꯝꯅꯖꯔꯤꯕ ꯉꯁꯤꯒꯤ ꯆꯤꯐ ꯒꯦꯁ, ꯄ꯭ꯔꯁꯤꯗꯦꯟ ꯑꯃꯗꯤ ꯒꯦꯁ ꯑꯣꯐ ꯑꯣꯅꯔꯒꯤ ꯃꯐꯝꯗ ꯑꯆꯝꯕ ꯂꯩꯉꯥꯡ ꯈꯨꯗꯣꯜ ꯇꯝꯖꯗꯨꯅ ꯏꯀꯥꯏ ꯈꯨꯝꯅꯕ ꯑꯗꯨ ꯎꯠꯆꯅꯕꯒꯤ ꯇꯥꯟꯖꯥ ꯂꯧꯖꯔꯤ꯫ ꯊꯥꯒꯠꯆꯔꯤ꯫ ꯉꯁꯤꯒꯤ ꯏꯀꯥꯏ ꯈꯨꯝꯅꯖꯔꯤꯕ ꯗꯤꯒꯅꯤꯇꯔꯤꯁꯤꯡꯒꯤ ꯃꯐꯝꯗ ꯂꯩꯉꯥꯟ ꯐꯤ ꯈꯨꯗꯣꯜ ꯇꯝꯖꯈ꯭ꯔꯕꯒꯤ ꯃꯇꯨꯡꯗ ꯉꯁꯤꯒꯤ ꯊꯧꯔꯝ ꯍꯧꯗꯣꯛꯄꯒꯤ ꯃꯌꯥ ꯑꯁꯤ ꯆꯨꯈꯠꯄꯤꯅꯕ ꯂꯦꯡꯁꯤꯟꯕꯤꯔꯤꯕ ꯉꯁꯤꯒꯤ ꯆꯤꯐ ꯒꯦꯁ, ꯄ꯭ꯔꯁꯤꯗꯦꯟꯠ ꯑꯃꯗꯤ ꯒꯦꯁ ꯑꯣꯐ ꯑꯣꯅꯔꯒꯤ ꯃꯐꯝꯗ ꯅꯧꯖꯔꯤ꯫ ꯃꯩꯔꯥ ꯆꯨꯈꯠꯄꯤꯈꯤꯕꯒ ꯂꯣꯏꯅ ꯂꯣꯏꯅꯅ ꯑꯩꯈꯣꯏꯅ ꯊꯝꯖꯔꯤꯕ ꯑꯣꯖꯥ ꯈꯦꯇ꯭ꯔꯤꯃꯌꯨꯝ ꯌꯥꯏꯃꯒꯤ ꯐꯣꯇꯣꯗ ꯂꯩ ꯃꯅꯥ ꯑꯃꯇꯪ ꯀꯠꯄꯤꯅꯕꯁꯨ ꯅꯣꯜꯂꯨꯛꯆꯔꯤ꯫ ꯑꯗꯨꯒ ꯂꯦꯡꯕꯤꯔꯛꯂꯤꯕ ꯄꯨꯝꯅꯃꯛꯅꯁꯨ ꯑꯩꯈꯣꯏ ꯄ꯭ꯔꯣꯒ꯭ꯔꯥꯝ ꯑꯁꯤ ꯑꯗꯨꯝ ꯃꯈꯥ ꯆꯠꯊꯖꯒꯦ꯫ ꯂꯦꯡꯕꯤꯔꯛꯂꯤꯕ ꯄꯨꯝꯅꯃꯛꯅꯁꯨ ꯑꯣꯖꯥ ꯈꯦꯇ꯭ꯔꯤꯃꯌꯨꯝ ꯌꯥꯏꯃꯒꯤ ꯃꯐꯝꯗ ꯂꯩ ꯃꯅꯥ ꯑꯃꯃꯝꯇꯪ ꯀꯠꯄꯤꯅꯕ ꯅꯤꯡꯁꯤꯡꯖꯔꯤ꯫ ꯃꯊꯪ ꯑꯁꯤꯗꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯍꯧꯖꯤꯛ ꯍꯧꯖꯤꯛ ꯁꯦꯀ꯭ꯔꯦꯇꯔꯤꯒꯤ ꯊꯧ ꯄꯨꯕꯤꯔꯤꯕ ꯏꯀꯥꯏ ꯈꯨꯝꯅꯖꯔꯤꯕ ꯔꯥꯀꯦꯁ ꯅꯥꯎꯔꯦꯝꯅ ꯉꯁꯤꯒꯤ ꯊꯧꯔꯝ ꯑꯁꯤꯒꯤ ꯇꯔꯥꯝꯅ ꯑꯣꯛꯄꯒꯤ ꯋꯥꯔꯣꯜ ꯊꯝꯕꯤꯔꯅꯕ ꯅꯣꯜꯂꯨꯛꯆꯔꯤ꯫ ꯑꯍꯥꯟꯕꯃꯛꯇꯗ ꯉꯁꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯀ꯭ꯋꯥꯀꯩꯊꯦꯜ ꯃꯣꯏꯔꯥꯡ ꯄꯔꯦꯜ ꯂꯩꯀꯥꯏ, ꯏꯝꯐꯥꯜꯒꯤ ꯑꯍꯨꯝꯁꯨꯕ ꯃꯄꯣꯛ ꯅꯨꯃꯤꯠ ꯊꯧꯔꯝ ꯑꯁꯤꯒꯤ ꯑꯊꯣꯏꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯊꯣꯏꯗꯣꯟꯗꯅ ꯏꯀꯥꯏ ꯈꯨꯝꯅꯖꯔꯤꯕ ꯑꯣꯅꯔꯦꯕꯜ MLA ꯋꯥꯡꯈꯩ ꯑꯦꯁꯦꯝꯕ꯭ꯂꯤ ꯀꯟꯁꯇꯤꯇ꯭ꯌꯨꯑꯦꯟꯁꯤ, ꯃꯤꯡ ꯑꯣꯏꯅ ꯂꯤꯆꯕꯗ ꯁꯥꯔ ꯊꯥꯡꯖꯝ ꯑꯔꯨꯟ ꯀꯨꯃꯥꯔ ꯁꯤꯡ, ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯃꯊꯪꯗ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯔꯤꯕꯤ former chairperson, Manipur State Social Welfare Board, Government of Manipur, ꯂꯣꯏꯅꯅ ꯑꯦꯒ꯭ꯔꯤꯀꯜꯆꯔ ꯗꯤꯄꯥꯔꯠꯃꯦꯟꯠꯀꯤ ꯗꯤꯔꯦꯛꯇꯔ ꯑꯣꯏꯕꯤꯔꯝꯕꯤ ꯏꯀꯥꯏ ꯈꯨꯝꯅꯖꯔꯤꯕꯤ ꯏꯃꯥꯁꯤ ꯗꯣꯛꯇꯔ R.K. ꯅꯦꯟꯁꯅꯥ ꯗꯦꯕꯤ, ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯃꯊꯪꯗ ꯑꯈꯟꯅꯕ ꯃꯤꯊꯨꯡꯂꯦꯟꯒꯤ ꯐꯝꯐꯝ ꯂꯥꯡꯗ ꯂꯦꯡꯁꯤꯟꯕꯤꯔꯤꯕ ꯗꯤꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ, ꯃꯤꯡ ꯑꯣꯏꯅ ꯍꯪꯒꯠꯆꯔꯤ, ꯁꯥꯔ ꯄꯨꯈ꯭ꯔꯝꯕꯝ ꯕꯤꯂꯥꯁ, ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯊꯧꯔꯝ ꯑꯁꯤꯒꯤ ꯃꯅꯨꯡ ꯆꯟꯅ ꯂꯝꯗꯝꯁꯤꯒꯤ ꯁꯛꯅꯥꯏꯔꯕ ꯑꯏꯕ ꯑꯏꯕꯤ ꯄꯨꯟꯅ ꯃꯔꯤ ꯑꯩꯈꯣꯏꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯍꯦꯛ ꯊꯕꯛ ꯊꯧꯔꯝ ꯄꯥꯡꯊꯣꯛꯄ ꯍꯧꯔꯛꯄꯗꯒꯤ ꯇꯣꯉꯥꯟ ꯇꯣꯉꯥꯟꯕ ꯂꯝꯗꯝꯁꯤꯒꯤ ꯁꯛꯅꯥꯏꯔꯕ ꯑꯏꯕ ꯑꯏꯕꯤꯁꯤꯡ ꯏꯀꯥꯏ ꯈꯨꯝꯅꯕ ꯎꯠꯆꯕ, ꯇꯔꯥꯝꯅ ꯑꯣꯛꯄ, ꯃꯗꯨꯒꯤ ꯃꯅꯨꯡ ꯆꯟꯅ ꯉꯁꯤ ꯑꯏꯕ ꯑꯦꯟ.ꯕꯤ. ꯀꯣꯟꯖꯦꯡꯕ, ꯑꯣꯖꯥ ꯅꯥꯉꯣꯝ ꯑꯀꯥꯁꯅꯤ, ꯑꯣꯖꯥ ꯗꯤꯂꯤꯞ ꯃꯌꯥꯡꯕꯝ, ꯂꯣꯏꯅꯅ ꯅꯣꯡꯃꯥꯏꯊꯦꯝ ꯄ꯭ꯔꯃꯣꯗꯤꯅꯤ, ꯏꯀꯥꯏ ꯈꯨꯝꯅꯖꯔꯤꯕ ꯑꯣꯖꯥ ꯃꯔꯤꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯉꯁꯤꯒꯤ ꯊꯧꯔꯝ ꯑꯁꯤꯒꯤ ꯈ꯭ꯋꯥꯏꯗꯒꯤ ꯃꯔꯨꯑꯣꯏꯕ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯆꯍꯤ ꯑꯃꯃꯝ ꯀꯥꯟꯅꯔꯒ ꯄꯤꯗꯨꯅ ꯂꯥꯛꯆꯕ ꯈꯦꯇ꯭ꯔꯤꯃꯌꯨꯝ ꯌꯥꯏꯃ ꯑꯃꯁꯨꯡ ꯊꯝꯕꯥꯜ ꯃꯦꯃꯣꯔꯤꯌꯦꯜ ꯂꯥꯏꯐ ꯇꯥꯏꯝ ꯑꯦꯆꯤꯞꯃꯦꯟ ꯑꯦꯋꯥꯔꯗ ꯐꯪꯕꯤꯔꯒꯗꯕ ꯂꯝꯗꯝꯁꯤꯒꯤ ꯁꯛꯅꯥꯏꯔꯕ ꯑꯏꯕ, ꯀꯛꯆꯤꯡꯗꯒꯤ ꯂꯦꯡꯕꯤꯔꯛꯂꯤꯕ ꯑꯣꯖꯥ, ꯃꯤꯡ ꯑꯣꯏꯅ ꯍꯪꯒꯠꯆꯔꯤ ꯑꯣꯖꯥ ꯌꯦꯡꯈꯣꯝ ꯕꯤꯍꯥꯔꯤ ꯑꯣꯖꯥꯕꯨꯁꯨ ꯍꯔꯥꯎ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯇ꯭ꯔꯁ ꯑꯁꯤꯒꯤ ꯈ꯭ꯋꯥꯏꯗꯒꯤ ꯃꯔꯨꯑꯣꯏꯕ ꯑꯩꯈꯣꯏꯒꯤ ꯃꯦꯝꯕꯔ ꯑꯣꯏꯕꯤꯔꯤꯕ ꯑꯣꯖꯥ ꯈꯣꯝꯗ꯭ꯔꯥꯝ ꯗꯣꯔꯦꯟꯗ꯭ꯔꯣ, ꯑꯦꯁ.ꯑꯩꯆ. ꯄ꯭ꯔꯍꯂꯥꯗ ꯁꯔꯃ, ꯑꯣꯖꯥ ꯂꯥꯏꯁ꯭ꯔꯝ ꯃꯦꯃꯣ, ꯑꯗꯨꯒ ꯉꯁꯤ ꯇꯔꯥꯝꯅ ꯑꯣꯛꯄꯗꯁꯨ ꯌꯥꯎꯕꯤꯒꯗꯧꯔꯤꯕ ꯑꯣꯖꯥ ꯗꯤꯂꯤꯞ ꯃꯌꯥꯡꯕꯝ, ꯑꯗꯨꯒ ꯇ꯭ꯔꯁꯀꯤ ꯏꯃꯨꯡ ꯃꯅꯨꯡꯒꯤ ꯏꯃꯥꯁꯤꯡ, ꯑꯗꯨꯒ ꯏꯆꯤꯜ ꯏꯅꯥꯎꯁꯤꯡ ꯄꯨꯝꯅꯃꯛ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯃꯥꯏꯀꯩꯗꯒꯤ ꯇꯔꯥꯝꯅ ꯑꯣꯛꯆꯔꯤ꯫ ꯃꯥꯡꯗ ꯂꯦꯡꯁꯤꯟꯕꯤꯔꯤꯕ ꯉꯁꯤꯒꯤ ꯊꯧꯔꯝ ꯑꯁꯤ ꯃꯄꯨꯡ ꯐꯥꯍꯟꯕꯤꯒꯅꯤ ꯍꯥꯏꯗꯨꯅ ꯂꯥꯛꯄꯤꯕ ꯊꯣꯏꯗꯣꯛꯅ ꯏꯀꯥꯏ ꯈꯨꯝꯅꯖꯔꯕ ꯗꯣꯛꯇꯔ ꯂꯥꯏꯁ꯭ꯔꯝ ꯂꯟꯗꯣꯅꯤ ꯃꯥꯡꯗ ꯂꯦꯡꯁꯤꯟꯕꯤꯔꯤ, ꯔꯤꯇꯥꯌꯔ ꯄ꯭ꯔꯤꯟꯁꯤꯄꯥꯜꯅꯤ꯫ ꯀꯛꯆꯤꯡꯒꯤ ꯑꯣꯖꯥ ꯄꯨꯈ꯭ꯔꯝꯕꯝ ꯕꯤꯔꯃꯪꯒꯣꯜ ꯂꯦꯡꯁꯤꯟꯕꯤꯔꯤ, ꯇꯣꯉꯥꯟ ꯇꯣꯉꯥꯟꯕ ꯂꯝꯗꯝꯁꯤꯒꯤ ꯁꯛꯅꯥꯏꯔꯕ ꯑꯏꯕ ꯑꯏꯕꯤ ꯀꯌꯥ ꯂꯦꯡꯁꯤꯟꯕꯤꯔꯤ, ꯑꯗꯨꯒ ꯄꯦꯇ꯭ꯔꯤꯌꯣꯇꯤꯛ ꯔꯥꯏꯇꯔꯁ ꯐꯣꯔꯝꯒꯤ ꯄ꯭ꯔꯁꯤꯗꯦꯟ ꯄꯥꯕꯨꯡ ꯅꯥꯎꯔꯦꯝꯕꯝ ꯈꯝꯕ ꯂꯨꯋꯥꯡ, ꯑꯗꯨꯒ ꯑꯥꯔꯠ ꯑꯦꯟ ꯀꯜꯆꯔ ꯗꯤꯄꯥꯔꯠꯃꯦꯟꯒꯤ ꯐꯣꯔꯃꯔ ꯑꯩꯈꯣꯏꯒꯤ ꯊꯧ ꯄꯨꯕꯤꯔꯝꯕ ꯑꯩꯒꯤ ꯏꯃꯥ ꯄꯥꯕꯨꯡ ꯆꯤꯇ꯭ꯔꯁꯨ ꯃꯥꯡꯗ ꯂꯦꯡꯁꯤꯟꯕꯤꯔꯤ꯫ ꯄꯨꯝꯅꯃꯛ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯃꯥꯏꯀꯩꯗꯒꯤ ꯇꯔꯥꯝꯅ ꯑꯣꯛꯆꯕꯅꯤ꯫ ꯂꯣꯏꯅꯅ ꯉꯁꯤ ꯑꯁꯤꯒꯨꯝꯕ ꯊꯧꯔꯝ ꯑꯁꯤꯗ ꯈ꯭ꯋꯥꯏꯗꯒꯤ ꯅꯨꯡꯉꯥꯏꯖꯔꯤꯕꯗꯤ ꯑꯩꯈꯣꯏꯒꯤ ꯏꯔꯛꯇ ꯂꯝꯗꯝꯁꯤꯒꯤ ꯁꯛꯅꯥꯏꯔꯕ ꯑꯣꯖꯥ ꯄ꯭ꯔꯣꯐꯦꯁꯔ ꯑꯦꯟ ꯔꯥꯖꯃꯣꯍꯟ ꯂꯦꯡꯕꯤꯔꯛꯇꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯊꯧꯔꯝ ꯑꯁꯦ ꯃꯄꯨꯡ ꯐꯥꯍꯟꯗꯕ ꯌꯥꯗꯦ ꯍꯥꯏꯗꯨꯅ ꯃꯇꯝ ꯆꯥꯅ ꯂꯥꯛꯄꯤꯕ, ꯃꯁꯤꯒꯤꯗꯃꯛꯇꯁꯨ ꯑꯣꯖꯥ ꯔꯥꯖꯃꯣꯍꯟꯕꯨꯁꯨ ꯊꯣꯏꯗꯣꯛ ꯍꯦꯟꯗꯣꯛꯅ ꯑꯋꯥꯡꯕ ꯊꯥꯛꯇ ꯏꯀꯥꯏ ꯈꯨꯝꯅꯖꯕ ꯂꯣꯏꯅꯅ ꯇꯔꯥꯝꯅ ꯑꯣꯛꯆꯕꯅꯤ꯫ ꯇꯔꯥꯝꯅ ꯑꯣꯛꯄꯁꯤꯒꯤ ꯈꯨꯗꯣꯡꯆꯥꯕ ꯂꯧꯖꯔꯒ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯑꯁꯦ ꯑꯩꯈꯣꯏ ꯌꯥꯝꯅ ꯅꯨꯡꯁꯤꯕ ꯃꯤꯐꯝ ꯑꯃꯗ ꯍꯥꯏꯕ ꯇꯥꯔꯦ, ꯅꯨꯃꯤꯗꯥꯡ ꯋꯥꯏꯔꯝꯒꯤ ꯍꯧꯈꯤꯕ 2023ꯒꯤ ꯖꯅꯋꯥꯔꯤꯒꯤ ꯆꯩꯆꯠ 21ꯒꯤ ꯅꯨꯃꯤꯗꯥꯡ ꯋꯥꯏꯔꯝ ꯑꯃ, ꯑꯩꯈꯣꯏꯒꯤ ꯑꯣꯖꯥ ꯈꯣꯟꯗ꯭ꯔꯥꯝ ꯗꯣꯔꯦꯟꯗ꯭ꯔꯣ ꯑꯃꯗꯤ ꯏꯃꯥ ꯈꯦꯇ꯭ꯔꯤꯃꯌꯨꯝ ꯁꯨꯕꯗꯅꯤ ꯑꯅꯤꯒꯤ ꯁꯪꯒꯥꯏ ꯃꯐꯝ ꯑꯁꯤꯃꯛꯇꯗ ꯑꯩꯈꯣꯏ ꯃꯤꯐꯝ ꯑꯃ ꯐꯝꯖꯔꯕ ꯀꯥꯟꯗ ꯑꯩꯈꯣꯏ ꯍꯥꯏꯔꯤꯕ ꯐꯥꯎꯟꯗꯦꯁꯟ ꯑꯁꯦ ꯑꯩꯈꯣꯏ ꯂꯤꯡꯈꯠꯆꯕꯅꯤ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯐꯥꯎꯟꯗꯦꯁꯟ ꯍꯥꯏꯗꯅ ꯂꯤꯡꯈꯠꯆꯔꯕ ꯃꯇꯨꯡꯗ ꯑꯩꯈꯣꯏꯅ 2023ꯒꯤ ꯑꯩꯈꯣꯏꯒꯤ ꯗꯤꯁꯦꯝꯕꯔꯒꯤ ꯆꯩꯆꯠ 8ꯗ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯍꯥꯏꯅ ꯏꯟꯗꯤꯌꯥꯟ ꯇ꯭ꯔꯁ ꯑꯦꯛꯀꯤ ꯃꯈꯥꯗ ꯑꯩꯈꯣꯏ ꯔꯦꯖꯤꯁꯇꯥꯔ ꯇꯧꯖꯔꯀꯥꯟꯗ ꯉꯁꯤꯗꯤ ꯇ꯭ꯔꯁ ꯑꯁꯦ ꯆꯍꯤ 3 ꯆꯨꯞꯅ ꯃꯄꯨꯡ ꯐꯥꯅ ꯆꯠꯊꯖꯔꯛꯄꯅꯤ꯫ ꯇ꯭ꯔꯁ ꯑꯁꯤꯅ ꯉꯁꯤ ꯐꯥꯎꯕꯗ ꯄꯥꯡꯊꯣꯔꯛꯏꯕ ꯊꯕꯛ ꯊꯧꯔꯝꯁꯤꯡ ꯑꯁꯤꯒꯤ ꯌꯥꯝꯅ ꯃꯔꯨꯑꯣꯏꯕ ꯊꯕꯛ ꯊꯧꯔꯝꯁꯤꯡꯁꯤꯒꯤ ꯃꯅꯨꯡꯗ ꯈ꯭ꯋꯥꯏꯗꯒꯤ ꯃꯔꯨꯑꯣꯏꯕ ꯑꯃ ꯍꯥꯏꯔꯒꯗꯤ ꯆꯍꯤ ꯑꯃꯃꯝ ꯀꯥꯟꯅꯔꯒ ꯂꯝꯗꯝꯁꯤꯒꯤ ꯁꯛꯅꯥꯏꯔꯕ ꯑꯏꯕ ꯑꯏꯕꯤꯁꯤꯡ ꯈꯟꯒꯠꯂꯒ ꯂꯥꯏꯐ ꯇꯥꯏꯝ ꯑꯦꯆꯤꯞꯃꯦꯟ ꯑꯦꯋꯥꯔꯗ ꯄꯤꯕꯁꯤꯅꯤ꯫ ꯍꯥꯏꯔꯤꯕ ꯑꯦꯋꯥꯔꯗ ꯑꯁꯤꯗ ꯑꯩꯈꯣꯏ ꯂꯨꯄꯥ 20,000 ꯑꯩꯈꯣꯏꯅ ꯏꯟꯀ꯭ꯂꯨꯗ ꯇꯧꯖꯕꯅꯤ꯫ ꯃꯦꯃꯦꯟꯇꯣ, ꯁꯥꯜ ꯑꯃ, ꯁꯥꯏꯇꯦꯁꯟ ꯑꯃ꯫ ꯁꯛꯅꯥꯏꯔꯕꯤ ꯂꯝꯗꯝꯁꯤꯒꯤ ꯑꯏꯕꯤ ꯏꯃꯥ ꯆꯣꯡꯊꯥꯝ ꯖꯥꯃꯤꯅꯤꯅ ꯑꯍꯥꯟꯕ ꯑꯣꯏꯅ ꯑꯩꯈꯣꯏ ꯄꯤꯖꯈꯤꯕꯅꯤ꯫ ꯍꯥꯏꯔꯤꯕ ꯃꯅꯥ ꯑꯁꯤ ꯐꯪꯕꯤꯈꯤꯕꯅꯤ꯫ ꯂꯥꯏꯕꯛ ꯐꯕ ꯑꯩꯈꯣꯏꯒꯤ ꯃꯈꯥ ꯃꯥꯏꯀꯩ ꯉꯥꯛꯄ ꯑꯏꯕ ꯑꯃ ꯑꯣꯏꯅꯁꯨ ꯃꯌꯥꯝꯅ ꯁꯤꯡꯊꯥꯅꯔꯤꯕ ꯑꯣꯖꯥ ꯌꯦꯡꯈꯣꯝ ꯕꯤꯍꯥꯔꯤꯗ ꯉꯁꯤ ꯑꯅꯤꯁꯨꯕ ꯁꯤꯒꯨꯝꯕ ꯑꯩꯈꯣꯏꯒꯤ ꯃꯤꯡꯊꯣꯜ ꯑꯁꯦ ꯂꯥꯏꯐ ꯇꯥꯏꯝ ꯑꯦꯆꯤꯞꯃꯦꯟ ꯑꯦꯋꯥꯔꯗ ꯄꯤꯕ ꯐꯪꯖꯕ ꯑꯁꯤꯁꯨ ꯑꯩꯈꯣꯏꯒꯤ ꯇ꯭ꯔꯁ ꯑꯁꯤꯒꯤ ꯌꯥꯝꯅ ꯅꯨꯡꯉꯥꯏꯖꯕ ꯑꯗꯨꯝ ꯐꯣꯡꯗꯣꯛꯆꯕꯅꯤ꯫ ꯇ꯭ꯔꯁ ꯑꯁꯤꯅ ꯄꯥꯡꯊꯣꯛꯄ ꯑꯇꯣꯞꯄ ꯊꯧꯔꯝ ꯑꯃ ꯍꯥꯏꯔꯒꯗꯤ ꯑꯩꯈꯣꯏ ꯀꯅꯥ ꯂꯩꯖꯗ꯭ꯔꯕ ꯇꯣꯜꯂ ꯇꯥꯔꯕꯁꯤꯡ ꯑꯩꯈꯣꯏꯅ ꯆꯍꯤꯒꯤ ꯑꯣꯏꯅ ꯈꯟꯒꯠꯆꯔꯒ ꯑꯩꯈꯣꯏꯅ ꯃꯌꯨꯝ ꯃꯌꯨꯝꯗ ꯆꯠꯂꯒ ꯑꯩꯈꯣꯏꯅ ꯑꯉꯝꯕ ꯃꯇꯦꯡ ꯄꯥꯡꯕ, ꯁꯤꯁꯦ ꯇ꯭ꯔꯁꯀꯤ ꯌꯥꯝꯅ ꯃꯔꯨꯑꯣꯏꯕ ꯊꯕꯛ ꯊꯧꯔꯝ ꯑꯃ ꯑꯣꯏꯅ ꯑꯩꯈꯣꯏꯅ ꯄꯥꯡꯊꯣꯛꯇꯨꯅ ꯂꯥꯛꯆꯩ꯫ ꯑꯇꯣꯞꯄ ꯑꯃꯅ ꯑꯩꯈꯣꯏꯒꯤ ꯇ꯭ꯔꯁꯀꯤ ꯆꯦꯌꯔꯄꯔꯁꯟ ꯑꯣꯏꯕꯤꯔꯤꯕꯤ ꯑꯩꯈꯣꯏꯒꯤ ꯏꯃꯥ ꯈꯦꯇ꯭ꯔꯤꯃꯌꯨꯝ ꯁꯨꯕꯗꯅꯤꯒꯤ ꯃꯥꯒꯤ ꯂꯝꯖꯤꯡ ꯃꯈꯥꯗ ꯑꯩꯈꯣꯏꯅ ꯂꯥꯏꯔꯤꯛꯇꯤ ꯏꯖꯕ, ꯂꯥꯏꯔꯤꯛ ꯑꯐꯕ ꯄ꯭ꯔꯗꯛꯇꯤꯚ ꯑꯣꯏꯕ, ꯇꯧꯕꯇꯕꯨ ꯍꯥꯏꯔꯤꯕ ꯂꯥꯏꯔꯤꯛ ꯑꯁꯦ ꯄꯥꯕ꯭ꯂꯤꯁꯔꯒꯤ ꯃꯁꯤꯡ ꯂꯤꯛꯑꯦ ꯍꯥꯏꯗꯅ ꯂꯩꯔꯤꯕ ꯂꯝꯗꯝꯁꯤꯗ ꯑꯩꯈꯣꯏꯁꯦ ꯃꯁꯤꯁꯨ ꯈꯔꯗꯪ ꯑꯣꯏꯔꯁꯨ ꯃꯦꯟꯁꯤꯟꯕ, ꯑꯗꯨꯒ ꯑꯏꯕ ꯑꯏꯕꯁꯤꯡ ꯄꯨꯛꯅꯤꯡ ꯊꯧꯒꯠꯄ ꯑꯣꯏꯅ ꯑꯩꯈꯣꯏ ꯑꯍꯥꯟꯕ ꯑꯣꯏꯅ ꯑꯩꯈꯣꯏ ꯑꯣꯖꯥ ꯂꯥꯏꯁ꯭ꯔꯝ ꯃꯦꯃꯣ, ꯑꯩꯈꯣꯏ ꯇ꯭ꯔꯁꯀꯤꯁꯨ ꯃꯔꯨꯑꯣꯏꯕ ꯃꯦꯝꯕꯔ ꯑꯣꯏꯕꯤꯔꯤꯕꯒꯤ ꯂꯥꯏꯔꯤꯛ ꯄꯗꯃꯥ ꯇꯨꯔꯦꯜꯒꯤ ꯍꯤ ꯍꯣꯟꯕ ꯍꯥꯏꯕ ꯏꯪꯒ꯭ꯔꯥꯖꯤꯗꯒꯤ ꯇ꯭ꯔꯥꯟꯁꯂꯦꯠ ꯇꯧꯕ ꯂꯥꯏꯔꯤꯛ ꯑꯁꯤ ꯑꯍꯥꯟꯕ ꯑꯣꯏꯅ ꯑꯩꯈꯣꯏ ꯇ꯭ꯔꯁꯅ ꯐꯣꯡꯖꯈ꯭ꯔꯦ꯫ ꯍꯧꯖꯤꯛ ꯃꯈꯥ ꯇꯥꯕ ꯂꯥꯏꯔꯤꯛ ꯃꯌꯥꯝ ꯑꯃ ꯄꯤꯁꯤꯟꯕꯤꯔꯦ꯫ ꯁꯤꯒꯤ ꯃꯅꯨꯡꯗ ꯑꯩꯈꯣꯏ ꯇ꯭ꯔꯁꯀꯤ ꯀꯃꯤꯇꯤꯅ ꯈꯟꯅꯖꯔꯒ ꯂꯥꯏꯔꯤꯛ ꯑꯃ ꯑꯩꯈꯣꯏ ꯁꯦꯂꯦꯛꯁꯟ ꯇꯧꯔꯒ ꯍꯧꯖꯤꯛ ꯅꯝꯕꯒꯤ ꯄ꯭ꯔꯣꯁꯦꯁꯇ ꯂꯩ꯫ ꯃꯁꯤ ꯑꯊꯨꯕꯗ ꯑꯩꯈꯣꯏ ꯔꯤꯂꯤꯁ ꯇꯧꯅꯅꯕ ꯊꯧꯔꯥꯡ ꯇꯧꯖꯕꯅꯤ꯫ ꯑꯗꯨꯒ ꯆꯍꯤꯁꯤꯒꯤ ꯑꯣꯏꯅ ꯈ꯭ꯋꯥꯏꯗꯒꯤ ꯃꯔꯨꯑꯣꯏꯕ ꯑꯩꯈꯣꯏꯒꯤ ꯇ꯭ꯔꯁꯅ ꯄꯥꯡꯊꯣꯛꯈꯤꯕ, ꯍꯥꯏꯕꯗꯤ 2025ꯇ ꯄꯥꯡꯊꯣꯛꯈꯤꯕ ꯈ꯭ꯋꯥꯏꯗꯒꯤ ꯃꯄꯨꯡ ꯑꯣꯏꯕ ꯊꯧꯔꯝ ꯑꯃ ꯍꯥꯏꯔꯒꯗꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯐꯥꯎꯟꯗꯔ ꯆꯤꯌꯔꯄꯔꯁꯟ ꯑꯣꯏꯕꯤꯔꯤꯕꯤ ꯏꯃꯥ ꯈꯦꯇ꯭ꯔꯤꯃꯌꯨꯝ ꯁꯨꯕꯗꯅꯤꯒꯤ ꯏꯕꯒꯤ ꯂꯝꯕꯤꯗ ꯆꯍꯤ 50 ꯁꯨꯔꯛꯄꯒꯤ ꯒꯣꯜꯗꯟ ꯖꯨꯕꯤꯂꯤ, ꯃꯥ ꯍꯟꯗꯛꯁꯦ ꯒꯣꯜꯗꯟ ꯖꯨꯕꯤꯂꯤ ꯑꯦꯖꯅꯤ꯫ ꯁꯤꯒꯤ ꯏꯌꯔ ꯂꯣꯡ ꯏꯌꯔꯁꯦ ꯑꯩꯈꯣꯏ 4 ꯃꯟꯁ ꯇꯣꯉꯥꯟ ꯇꯣꯉꯥꯟꯕ ꯊꯧꯔꯝ ꯀꯌꯥꯒ ꯈꯨꯠꯁꯝ ꯄꯥꯡꯊꯣꯛꯇꯨꯅ ꯑꯩꯈꯣꯏ ꯁꯤꯝꯄꯣꯖꯤꯌꯝ, ꯁꯦꯃꯤꯅꯥꯔ ꯌꯥꯎꯅ ꯄꯥꯡꯊꯣꯛꯑꯀꯥꯟꯗ ꯊꯥ 4 ꯆꯨꯞꯅ ꯂꯦꯞꯇꯅ ꯑꯩꯈꯣꯏ ꯄꯥꯡꯊꯣꯛꯆꯈꯤꯕꯅꯤ꯫ ꯑꯁꯨꯝꯅ ꯂꯥꯛꯄ ꯇ꯭ꯔꯁ ꯑꯁꯤꯅ ꯉꯁꯤ ꯆꯍꯤ 3 ꯃꯄꯨꯡ ꯐꯥꯔꯛꯄ, 4 ꯆꯪꯉꯛꯄꯁꯦ, ꯃꯁꯤ ꯇ꯭ꯔꯁꯀꯤ ꯃꯦꯝꯕꯔꯁꯤꯡꯁꯤꯒꯤ ꯌꯥꯝꯅ ꯗꯦꯗꯤꯀꯦꯁꯟ, ꯄꯨꯛꯆꯦꯜ ꯆꯥꯎꯕ, ꯑꯣꯖꯥ ꯗꯤꯂꯤꯞ ꯃꯌꯦꯡꯕꯝꯅ, ꯑꯗꯩ ꯑꯣꯖꯥ ꯃꯦꯃꯣꯅ, ꯑꯣꯖꯥ ꯑꯩꯒꯥ ꯄ꯭ꯔꯍꯂꯥꯗꯅ, ꯑꯇꯩ ꯑꯇꯩꯁꯤꯅ ꯏꯃꯨꯡ ꯃꯅꯨꯡ ꯑꯣꯏꯔꯒꯁꯨ, ꯑꯩ ꯏꯆꯦꯃ ꯖꯤꯑꯦ ꯘꯅꯄ꯭ꯔꯤꯌꯥ, ꯑꯩꯈꯣꯏ ꯐꯥꯎꯟꯗꯔ ꯃꯦꯝꯕꯔ ꯑꯣꯏꯖꯔꯤꯕ ꯑꯗꯨꯒ ꯇ꯭ꯔꯁꯀꯤ ꯔꯦꯖꯤꯁꯇ꯭ꯔꯦꯁꯟꯗ ꯌꯥꯎꯔꯤꯕ ꯃꯦꯝꯕꯔꯁꯤꯡ ꯑꯁꯤꯒꯤ ꯌꯥꯝꯅ ꯗꯦꯗꯤꯀꯦꯁꯟ ꯀꯠꯊꯣꯛꯄ ꯁꯤꯒꯤ ꯃꯇꯧꯁꯦ ꯑꯩ ꯉꯁꯤꯒꯤ ꯐꯥꯎꯟꯗꯦꯁꯟ ꯗꯦ ꯅꯨꯃꯤꯠꯁꯤꯗꯩꯗ ꯑꯩꯅ ꯌꯥꯝꯅ ꯊꯥꯒꯠꯆꯕ ꯐꯣꯡꯗꯣꯛꯆꯩ꯫ ꯃꯔꯝꯗꯤ ꯇ꯭ꯔꯁꯀꯤ ꯃꯔꯨꯑꯣꯏꯕ ꯇ꯭ꯔꯁꯇꯤ ꯑꯣꯏꯕꯤꯔꯤꯕꯤ, ꯆꯤꯌꯔꯄꯔꯁꯟ ꯑꯣꯏꯕꯤꯔꯤꯕꯤ, ꯏꯃꯨꯡ ꯃꯅꯨꯡꯅ ꯇ꯭ꯔꯁꯀꯤꯗꯃꯛꯇꯅꯤ ꯍꯥꯏꯗꯅ ꯊꯝꯕꯤꯔꯛꯄ ꯁꯦꯟꯐꯝꯁꯤꯡ, ꯑꯩꯈꯣꯏꯅ ꯄꯨꯈꯠꯄꯤꯔꯕ ꯁꯦꯟꯐꯝꯁꯤꯡ, ꯑꯦꯅꯤ ꯐꯪꯁꯟ ꯑꯣꯏꯔꯁꯨ, ꯑꯩꯈꯣꯏ ꯃꯦꯝꯕꯔ ꯑꯃꯠꯇꯅ ꯇ꯭ꯔꯁꯀꯤ ꯑꯩꯈꯣꯏ ꯂꯨꯄꯥ ꯑꯝꯇ ꯁꯣꯛꯇꯕ ꯍꯥꯏꯕ ꯄꯥꯟꯗꯝꯁꯤꯗꯩꯗ ꯑꯩꯈꯣꯏ ꯉꯁꯤ ꯐꯥꯎꯕ ꯂꯨꯄꯥ ꯑꯝꯇ ꯁꯣꯛꯇꯅ ꯇ꯭ꯔꯁꯇ ꯃꯌꯥꯝꯅ ꯀꯠꯄꯤꯔꯝꯕꯁꯤꯡꯁꯦ ꯑꯩꯈꯣꯏ ꯄꯨꯟꯅ ꯊꯝꯖꯩ꯫ ꯑꯗꯣ ꯇ꯭ꯔꯁꯇꯤꯒꯤ ꯃꯥꯏꯀꯩꯗ ꯏꯃꯨꯡ ꯃꯅꯨꯡꯗ ꯊꯝꯃꯛꯄ ꯄꯩꯁꯥꯁꯨ ꯑꯩꯈꯣꯏꯅ ꯄꯨꯟꯅ ꯊꯝꯖꯔꯒ ꯑꯩꯈꯣꯏꯅ ꯏꯁꯥ ꯏꯁꯥꯒꯤ ꯂꯅꯥꯏ ꯑꯦꯛꯁꯄꯦꯟꯗꯤꯆꯔꯁꯤꯡꯁꯦ ꯑꯩꯈꯣꯏ ꯄꯨꯊꯣꯛꯅꯔꯀꯥꯟꯗ ꯊꯥꯎ ꯍꯥꯟꯕꯕꯨ ꯑꯣꯏꯔꯣ, ꯆꯠꯊꯣꯛ ꯆꯠꯁꯤꯟꯕꯨ ꯑꯣꯏꯔꯣ, ꯁꯤ ꯑꯩꯈꯣꯏ ꯇꯧꯅꯔꯀꯥꯟꯗ ꯇ꯭ꯔꯁ ꯑꯁꯤ ꯍꯥꯟꯅ ꯑꯃꯨꯛꯇꯪ ꯃꯄꯨꯡ ꯐꯥꯕ ꯇ꯭ꯔꯁ ꯑꯃ ꯑꯣꯏꯍꯟꯈꯤꯁꯤ ꯍꯥꯏꯕꯒꯤ ꯄꯥꯟꯗꯝꯗ ꯍꯣꯠꯅꯕꯤꯕꯅꯤ꯫ ꯁꯤꯗꯩꯗ ꯑꯃꯨꯛꯀ ꯍꯦꯟꯅ ꯅꯨꯡꯉꯥꯏꯖꯔꯤꯕꯗꯤ ꯇ꯭ꯔꯁꯀꯤ ꯃꯦꯝꯕꯔ ꯑꯣꯏꯕꯤꯕꯁꯨ ꯅꯠꯇꯕ, ꯀꯩꯒꯨꯝꯕ ꯁꯨꯝ ꯑꯏꯕ ꯑꯏꯕꯁꯤꯡꯕꯨ ꯄꯨꯛꯅꯤꯡ ꯊꯧꯒꯠꯄꯤꯕ, ꯇ꯭ꯔꯁꯀꯤ ꯇ꯭ꯔꯁꯇꯤ ꯑꯣꯏꯕꯤꯔꯤꯕꯤ, ꯆꯤꯌꯔꯄꯔꯁꯟ ꯑꯣꯏꯕꯤꯔꯤꯕꯤ ꯏꯃꯥ ꯑꯗꯨꯒ ꯑꯇꯩ ꯃꯦꯝꯕꯔ ꯃꯌꯥꯝꯁꯨ ꯅꯨꯡꯁꯤꯕꯤꯗꯅ ꯑꯔꯩ ꯑꯔꯩꯕ ꯑꯉꯝ ꯑꯉꯝꯕ ꯑꯦꯅꯤ ꯐꯪꯁꯟ ꯑꯃ ꯂꯥꯛꯄ ꯃꯇꯝꯗ ꯃꯇꯦꯡ ꯄꯥꯡꯕꯤꯔꯛꯄ ꯑꯩꯈꯣꯏꯒꯤ ꯂꯝꯗꯝꯁꯤꯒꯤ ꯄꯨꯛꯆꯦꯜ ꯆꯥꯎꯕ ꯃꯥꯡꯗ ꯂꯦꯡꯁꯤꯟꯕꯤꯔꯤꯕ ꯂꯦꯡꯁꯤꯟ ꯄꯨꯝꯅꯃꯛꯄꯨꯁꯨ ꯉꯁꯤ ꯇꯧꯕꯤꯃꯜ ꯈꯪꯕ ꯑꯃꯗꯤ ꯏꯀꯥꯏ ꯈꯨꯝꯅꯕ ꯎꯠꯆꯕꯅꯤ꯫ ꯑꯔꯣꯏꯕꯗ ꯉꯁꯤ ꯇ꯭ꯔꯁ ꯑꯁꯤꯒꯤ ꯑꯍꯨꯝꯁꯨꯕ ꯃꯄꯣꯛ ꯅꯨꯃꯤꯠ ꯊꯧꯔꯝꯁꯦ ꯁꯤꯗ ꯌꯥꯝ ꯅꯨꯡꯉꯥꯏꯖꯔꯤꯕꯗꯤ ꯑꯊꯣꯏꯕ ꯃꯤꯊꯨꯡꯂꯦꯟ ꯑꯣꯏꯕꯤꯔꯤꯕ ꯏꯀꯥꯏ ꯈꯨꯝꯅꯖꯔꯕ ꯁꯥꯔ ꯊꯥꯡꯖꯝ ꯑꯔꯨꯟ ꯀꯨꯃꯥꯔ, ꯑꯩꯈꯣꯏ 118ꯁꯨꯕ ꯑꯩꯈꯣꯏꯒꯤ ꯄꯥꯕꯨꯡ, ꯑꯩꯈꯣꯏ ꯃꯌꯥꯝꯒꯤ ꯄꯥꯕꯨꯡ ꯍꯜ ꯈꯦꯇ꯭ꯔꯤꯃꯌꯨꯝ ꯌꯥꯏꯃꯒꯤ ꯅꯤꯡꯁꯤꯡ ꯊꯧꯔꯝ ꯄꯥꯡꯊꯣꯛꯄꯗ ꯃꯍꯥꯛꯁꯨ, ꯑꯩꯈꯣꯏꯒꯤ ꯑꯣꯅꯔꯦꯕꯜ ꯁꯥꯔꯁꯤꯁꯨ ꯁꯔꯨꯛ ꯌꯥꯕꯤꯈꯤꯕꯅꯤ꯫ ꯑꯗꯨꯅ ꯇ꯭ꯔꯁ ꯑꯁꯤꯒꯤ ꯑꯣꯏꯅꯗꯤ ꯁꯥꯔꯁꯦ ꯌꯥꯝꯅ ꯑꯅꯧꯕ ꯑꯃ ꯅꯠꯇꯦ꯫ ꯑꯗꯨꯅ ꯑꯩꯈꯣꯏ ꯂꯥꯛꯀꯗꯕ ꯊꯕꯛ ꯊꯧꯔꯝ ꯀꯌꯥꯗꯁꯨ ꯁꯣꯏꯗꯅ ꯀꯣꯑꯣꯄꯔꯦꯁꯟ ꯄꯤꯕꯤꯔꯛꯀꯅꯤ ꯍꯥꯏꯗꯨꯅ ꯊꯥꯖꯕ ꯊꯝꯖꯩ꯫ ꯑꯇꯣꯞꯄ ꯑꯃꯅ ꯀꯅꯥꯒꯨꯝꯕ ꯑꯩꯈꯣꯏꯒꯤ ꯇ꯭ꯔꯁꯇ ꯄꯨꯛꯆꯦꯜ ꯆꯥꯎꯅ ꯍꯥꯏꯇꯥꯔꯦ, ꯑꯩꯈꯣꯏ ꯄꯨꯛꯆꯦꯜ ꯆꯥꯎꯅ ꯑꯩꯈꯣꯏꯒꯤ ꯗꯣꯅꯔ ꯁ꯭ꯄꯣꯟꯁꯔ ꯑꯣꯏꯕꯤꯔꯛꯄꯗ ꯑꯩꯈꯣꯏꯅ ꯇꯔꯥꯝꯅ ꯑꯣꯛꯆꯒꯅꯤ꯫ ꯑꯩꯈꯣꯏ ꯇ꯭ꯔꯁꯀꯤ ꯇ꯭ꯔꯁꯇꯤ ꯑꯣꯏꯕꯤꯔꯤꯕ ꯏꯃꯥ ꯏꯕꯦꯝꯃꯅ ꯍꯥꯏꯕꯤꯕꯒꯤ ꯃꯇꯨꯡ ꯏꯟꯅ ꯑꯩꯈꯣꯏ ꯍꯥꯏꯔꯤꯕ ꯇ꯭ꯔꯁ ꯑꯁꯤꯒꯤ ꯑꯩꯈꯣꯏꯒꯤ ꯀꯅꯥꯒꯨꯝꯕ ꯃꯄꯥꯟꯗꯒꯤ ꯂꯥꯛꯄ ꯃꯅꯤꯄꯨꯔꯤ ꯃꯤꯇꯩ ꯏꯆꯤꯟ ꯏꯅꯥꯎꯁꯤꯡ, ꯑꯩꯈꯣꯏꯒꯤ ꯃꯅꯤꯄꯨꯔꯒꯤ ꯀꯜꯆꯔꯒꯤ ꯃꯔꯝꯗ ꯊꯤꯖꯤꯟꯕ ꯂꯥꯛꯄ ꯁꯨꯝꯕ ꯔꯤꯁꯔꯆꯔꯁꯤꯡꯅ ꯂꯥꯛꯄ ꯃꯇꯝꯗ ꯍꯣꯇꯦꯜꯗ ꯂꯩꯔꯒ ꯌꯥꯝꯅ ꯑꯆꯧꯕ ꯑꯦꯛꯁꯄꯦꯟꯁꯦꯁ ꯆꯠꯂꯤꯕ ꯃꯌꯥꯝꯁꯦ, ꯁꯨꯝꯕ ꯃꯌꯥꯝꯁꯦ ꯈꯔꯗꯪ ꯂꯤꯛꯊꯅꯅꯕ ꯈꯣꯠꯅꯅꯕ ꯇ꯭ꯔꯁꯀꯤ ꯑꯣꯏꯕ ꯑꯗꯨꯒꯨꯝꯕ ꯃꯐꯝ ꯑꯃꯁꯨ ꯁꯦꯝꯒꯠꯅꯤꯡꯕꯒꯤ ꯑꯄꯥꯝꯕ ꯑꯩꯈꯣꯏꯗ ꯐꯣꯡꯗꯣꯛꯇꯨꯅ ꯂꯩꯕꯅꯤ꯫ ꯄꯨꯝꯅꯃꯛꯁꯤꯡ ꯑꯁꯤ ꯂꯥꯛꯄ ꯃꯇꯝꯗ ꯃꯥꯡꯗ ꯂꯦꯡꯁꯤꯟꯕꯤꯔꯤꯕ ꯑꯍꯜ ꯂꯃꯟ, ꯑꯣꯖꯥꯁꯤꯡ, ꯏꯆꯤꯟ ꯏꯅꯥꯎꯁꯤꯡ ꯄꯨꯝꯅꯃꯛꯅ ꯄꯨꯛꯆꯦꯜ ꯆꯥꯎꯅ ꯁꯄꯣꯔꯠ ꯄꯤꯕꯤꯌꯨ, ꯀꯣꯑꯣꯄꯔꯦꯁꯟ ꯄꯤꯕꯤꯌꯨ ꯍꯥꯏꯕ ꯋꯥꯐꯝꯁꯤ ꯊꯝꯖꯕꯒ ꯂꯣꯏꯅꯅ ꯑꯃꯨꯛ ꯍꯟꯅ ꯃꯥꯡꯗ ꯂꯦꯡꯁꯤꯟꯕꯤꯔꯤꯕ, ꯐꯝꯕꯥꯛꯇ ꯂꯦꯡꯁꯤꯟꯕꯤꯔꯤꯕ ꯄꯨꯝꯅꯃꯛ ꯐꯝꯕꯥꯛ ꯊꯛꯁꯤꯗꯒꯤ ꯍꯔꯥꯎ ꯇꯌꯥꯝꯅ ꯑꯣꯛꯆꯔꯤ, ꯏꯀꯥꯏ ꯈꯨꯝꯅꯕ ꯎꯠꯆꯔꯤ, ꯄꯨꯝꯅꯃꯛꯄꯨ ꯈꯨꯔꯨꯝꯖꯔꯤ꯫ ꯊꯥꯒꯠꯆꯔꯤ ꯔꯥꯀꯦꯁ ꯅꯥꯎꯔꯦꯝ, ꯁꯦꯀ꯭ꯔꯦꯇꯔꯤ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ꯫ ꯃꯊꯪ ꯑꯁꯤꯗꯤ ꯂꯦꯡꯁꯤꯟꯕꯤꯔꯛꯅꯕꯒꯤꯗꯃꯛꯇ ꯅꯣꯜꯂꯨꯛꯆꯔꯤ ꯗꯣꯛꯇꯔ ꯈꯦꯇ꯭ꯔꯤꯃꯌꯨꯝ ꯁꯨꯕꯙꯅꯤ, ꯑꯁꯤꯒꯤ ꯊꯧꯔꯝ ꯑꯁꯤꯒꯤ ꯀꯤꯅꯣꯠ ꯑꯦꯗ꯭ꯔꯦꯁ ꯄꯤꯕꯤꯔꯅꯕ ꯂꯦꯡꯁꯤꯟꯕꯤꯔꯛꯁꯤ ꯈꯦꯇ꯭ꯔꯤꯃꯌꯨꯝ ꯁꯨꯕꯙꯅꯤ꯫ ꯉꯁꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯁꯤꯟꯖꯗꯨꯅ ꯇ꯭ꯔꯁ ꯑꯁꯤꯒꯤ ꯑꯍꯨꯝꯁꯨꯕ ꯐꯥꯎꯟꯗꯦꯁꯟ ꯗꯦ ꯁꯦꯂꯦꯕ꯭ꯔꯦꯁꯟꯒ ꯏꯔꯣꯏꯅꯅ ꯑꯁꯤꯒꯨꯝꯕ ꯗꯣꯁꯤꯋꯥꯂꯤ ꯍꯣꯜꯁꯤꯗ ꯃꯅꯥ ꯂꯥꯟꯊꯣꯛꯄꯒꯤ ꯈꯦꯇ꯭ꯔꯤꯃꯌꯨꯝ ꯌꯥꯏꯃ ꯑꯃꯁꯨꯡ ꯊꯝꯕꯥꯜ ꯗꯦꯕꯤ ꯅꯤꯡꯁꯤꯡ ꯁꯥꯍꯤꯇ꯭ꯌ ꯃꯅꯥ ꯂꯥꯟꯊꯣꯛꯄꯒꯤ ꯊꯧꯔꯝ ꯑꯁꯤꯗ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯤꯕ ꯁ꯭ꯔꯤ ꯊꯥꯡꯖꯝ ꯑꯔꯨꯟ ꯀꯨꯃꯥꯔ, ꯑꯣꯅꯔꯦꯕꯜ MLA ꯋꯥꯡꯈꯩ AC, ꯃꯁꯤꯒꯤ ꯆꯤꯐ ꯒꯦꯁꯄꯨ ꯏꯀꯥꯏ ꯈꯨꯝꯅꯕ ꯎꯠꯆꯔꯤ꯫ ꯑꯗꯨꯒ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕꯤ ꯏꯀꯥꯏ ꯈꯨꯝꯅꯖꯔꯤꯕꯤ ꯗꯥꯛꯇꯔ R.K. ꯅꯤꯌꯣꯝꯁꯅꯥ ꯗꯦꯕꯤ, former chairperson, Manipur State Social Welfare Board, ꯏꯀꯥꯏ ꯈꯨꯝꯅꯕ ꯎꯠꯆꯔꯤ꯫ ꯑꯗꯨꯒ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯁ꯭ꯔꯤ ꯄꯨꯈ꯭ꯔꯝꯕꯝ ꯕꯤꯂꯥꯁ ꯁꯤꯡ, ꯗꯥꯏꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯕꯨ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯑꯁꯤꯒꯨꯝꯕ ꯊꯧꯔꯝ ꯑꯁꯤꯗ ꯑꯩꯈꯣꯏꯒꯤ ꯐꯦꯂꯤꯁꯤꯇꯦꯁꯟ ꯇꯧꯖꯒꯗꯧꯔꯤꯕ ꯐꯦꯂꯤꯁꯤꯇꯦꯁꯟꯁꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯂꯤꯡꯈꯠꯇ꯭ꯔꯤꯉꯩꯒꯤ ꯃꯃꯥꯡꯗ ꯑꯍꯜ ꯂꯃꯟ, ꯑꯩꯈꯣꯏꯒꯤ ꯃꯔꯨꯑꯣꯏꯅ ꯁꯥꯍꯤꯇ꯭ꯌꯗ ꯑꯩꯈꯣꯏꯒꯤ ꯊꯋꯥꯏ ꯌꯥꯎꯖꯕ ꯑꯍꯜ ꯑꯣꯏꯔꯕꯁꯤꯡꯕꯨ ꯐꯦꯂꯤꯁꯤꯇꯦꯠ ꯇꯧꯔꯛꯄꯁꯤꯗꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯂꯤꯡꯈꯠꯇ꯭ꯔꯤꯉꯩꯒꯤ ꯃꯃꯥꯡꯗꯒꯤ ꯇꯧꯖꯔꯛꯏ꯫ ꯑꯗꯨ ꯍꯥꯏꯔꯤꯕ ꯑꯁꯤ ꯃꯈꯥ ꯇꯥꯅ ꯂꯤꯡꯈꯠꯂꯕ ꯃꯇꯨꯡ ꯑꯁꯤꯗꯁꯨ ꯉꯁꯤ ꯐꯥꯎꯕꯗ ꯃꯦꯃꯣꯔꯤꯌꯦꯜ ꯇ꯭ꯔꯁꯅ ꯍꯦꯛ ꯇꯧꯕ ꯊꯕꯛ ꯊꯧꯔꯝ ꯈꯨꯗꯤꯡꯃꯛꯇ ꯐꯦꯂꯤꯁꯤꯇꯦꯠ ꯍꯥꯏꯕꯁꯤꯃꯗꯤ, ꯐꯦꯂꯤꯁꯤꯇꯦꯁꯟ ꯇꯧꯕ ꯍꯥꯏꯕꯁꯤꯃꯗꯤ ꯑꯩꯈꯣꯏ ꯁꯨꯡꯂꯦꯞ ꯂꯦꯞꯇꯅ ꯄꯥꯡꯊꯣꯛꯆꯗꯨꯅ ꯂꯥꯛꯆꯔꯤ꯫ ꯉꯁꯤꯒꯤꯁꯨ ꯑꯩꯈꯣꯏꯅ ꯐꯦꯂꯤꯁꯤꯇꯦꯁꯟ ꯑꯁꯤ ꯃꯅꯤꯄꯨꯔꯒꯤ ꯃꯃꯤꯡ ꯂꯩꯔꯕ ꯑꯏꯕ ꯃꯔꯤꯈꯛ ꯑꯩꯈꯣꯏꯅ ꯈꯟꯒꯠꯆꯩ꯫ ꯃꯁꯤ ꯑꯩꯈꯣꯏꯒꯤ ꯇ꯭ꯔꯁꯀꯤ ꯃꯦꯝꯕꯔꯁꯤꯡꯅ ꯑꯦꯛꯖꯤꯀ꯭ꯌꯨꯇꯤꯞꯇ ꯂꯧꯈꯠꯆꯕ ꯑꯗꯨꯒꯨꯝꯕ ꯃꯦꯝꯕꯔ ꯃꯔꯤꯗꯨꯅꯤ: N.B. ꯀꯣꯟꯖꯦꯝꯕ, ꯉꯥꯉꯣꯝ ꯑꯦꯀꯥꯁꯤꯅꯤ, ꯗꯤꯂꯤꯞ ꯃꯌꯥꯡꯕꯝ, ꯅꯣꯡꯃꯥꯏꯊꯦꯝ ꯊꯔꯃꯣꯗꯤꯅꯤ꯫ ꯃꯈꯣꯏ ꯃꯔꯤ ꯑꯁꯤ ꯑꯩꯈꯣꯏꯅ ꯉꯁꯤ ꯐꯦꯂꯤꯁꯤꯇꯦꯠ ꯇꯧꯖꯒꯗꯕꯅꯤ꯫ ꯃꯈꯣꯏ ꯃꯔꯤꯃꯛꯄꯨꯁꯨ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯑꯁꯤꯒꯨꯝꯕ ꯈꯦꯇ꯭ꯔꯤꯃꯌꯨꯝ ꯌꯥꯏꯃ ꯑꯃꯁꯨꯡ ꯊꯝꯕꯥꯜ ꯂꯥꯏꯐ ꯇꯥꯏꯝ ꯑꯦꯆꯤꯞꯃꯦꯟ ꯑꯦꯋꯥꯔꯗ 2026 ꯐꯪꯕꯤꯒꯗꯧꯔꯤꯕ ꯑꯦꯋꯥꯔꯗꯤ ꯁ꯭ꯔꯤ ꯌꯦꯡꯈꯣꯝ ꯕꯤꯍꯥꯔꯤ, ꯏꯃꯤꯅꯦꯟ ꯔꯥꯏꯇꯔ, ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯑꯁꯤꯒꯨꯝꯕ ꯊꯧꯔꯝ ꯑꯁꯤꯕꯨ ꯃꯄꯨꯡ ꯐꯥꯍꯟꯕꯤꯅꯅꯕꯒꯤꯗꯃꯛꯇ ꯂꯦꯡꯕꯤꯔꯛꯂꯤꯕ ꯃꯅꯤꯄꯨꯔꯒꯤ ꯃꯃꯤꯡ ꯂꯩꯔꯕ ꯀ꯭ꯔꯤꯇꯤꯛꯁꯤꯡ, ꯑꯏꯕꯁꯤꯡ, ꯑꯗꯨꯒ ꯑꯩꯒꯤ ꯃꯍꯤꯂꯥ ꯀꯥꯕ꯭ꯌ ꯃꯟꯆ ꯑꯃꯁꯨꯡ ꯂꯩꯀꯣꯜꯒꯤ ꯃꯦꯝꯕꯔ ꯄꯨꯝꯅꯃꯛ, ꯑꯗꯨꯒ ꯃꯔꯨꯞ ꯃꯄꯥꯡ ꯄꯨꯝꯅꯃꯛ ꯑꯁꯤꯅ ꯀꯥꯏꯊꯣꯛꯄꯤꯗꯅ ꯂꯥꯛꯄꯤꯔꯤꯕ ꯑꯁꯤꯕꯨ ꯏꯀꯥꯏ ꯈꯨꯝꯅꯕ ꯎꯠꯆꯩ꯫ ꯑꯗꯨꯒ ꯃꯦꯗꯤꯌꯥꯒꯤ ꯀꯥꯡꯕꯨꯁꯤꯡꯅ ꯉꯁꯤꯒꯤ ꯊꯧꯔꯝ ꯑꯁꯤꯕꯨ ꯀꯣꯚꯔꯦꯖ ꯇꯧꯕꯤꯒꯗꯧꯔꯤꯕ ꯑꯁꯤꯒꯤꯗꯃꯛꯇꯁꯨ ꯏꯀꯥꯏ ꯈꯨꯝꯅꯕ ꯎꯠꯆꯩ꯫ ꯉꯁꯤ ꯑꯁꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯃꯅꯥ ꯂꯥꯟꯊꯣꯛꯄ ꯑꯅꯤꯔꯛ ꯁꯨꯕꯅꯤ꯫ ꯉꯥꯏꯍꯥꯛꯀꯤ ꯃꯃꯥꯡꯗ ꯑꯩꯈꯣꯏꯒꯤ ꯁꯦꯀ꯭ꯔꯦꯇꯔꯤꯅꯁꯨ ꯄꯟꯕꯤꯈ꯭ꯔꯦ, ꯑꯍꯥꯟꯕꯗ ꯆꯣꯡꯊꯥꯝ ꯖꯥꯃꯤꯅꯤ ꯐꯪꯕꯤꯈ꯭ꯔꯦ, ꯑꯗꯣ ꯍꯟꯗꯛ ꯐꯪꯂꯤꯕ ꯑꯁꯤꯅ ꯑꯩꯈꯣꯏꯒꯤ ꯏꯀꯥꯏ ꯈꯨꯝꯅꯖꯔꯤꯕ ꯑꯣꯖꯥ ꯌꯦꯡꯈꯣꯝ ꯕꯤꯍꯥꯔꯤ꯫ ꯑꯩꯅ ꯌꯥꯝꯅ ꯅꯨꯡꯉꯥꯏꯖꯔꯤꯕꯗꯤ ꯑꯩꯈꯣꯏꯒꯤ ꯇ꯭ꯔꯁꯅ ꯍꯦꯛ ꯍꯦꯛ ꯊꯕꯛ ꯈꯨꯗꯤꯡꯃꯛꯇ ꯑꯩꯈꯣꯏꯒꯤ ꯂꯥꯏꯔꯤꯛ ꯐꯣꯡꯕ ꯉꯝꯖꯗꯕꯗ ꯐꯣꯡꯕ ꯉꯝꯅꯅꯕ ꯍꯣꯠꯅꯖꯕꯁꯦ, ꯃꯁꯤꯃ ꯑꯩꯅ ꯑꯁꯨꯛꯀꯤ ꯃꯇꯤꯛ ꯅꯨꯡꯉꯥꯏꯖꯩ꯫ ꯑꯗꯨꯒ ꯃꯅꯥꯁꯤꯁꯨ ꯑꯩꯈꯣꯏꯅ ꯃꯊꯪꯒꯤꯗꯗꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯄꯤꯕ ꯈꯦꯇ꯭ꯔꯤꯃꯌꯨꯝ ꯌꯥꯏꯃ ꯑꯃꯁꯨꯡ ꯊꯝꯕꯥꯜ ꯗꯦꯕꯤ ꯅꯤꯡꯁꯤꯡ ꯁꯥꯍꯤꯇ꯭ꯌ ꯃꯅꯥ ꯑꯁꯤ ꯅꯠꯇꯕ ꯑꯇꯣꯞꯄ ꯃꯅꯥ ꯈꯔꯁꯨ ꯑꯩꯒꯤ ꯃꯔꯨꯞ ꯃꯄꯥꯡꯁꯤꯡꯅ ꯀꯠꯄꯤꯔꯛꯀꯅꯤ ꯍꯥꯏꯅ ꯇꯥꯛꯄꯤꯔꯛꯏ꯫ ꯃꯁꯤ ꯑꯩꯈꯣꯏꯅ ꯃꯊꯪꯒꯤ ꯂꯥꯛꯄ ꯑꯩꯈꯣꯏꯒꯤ ꯆꯍꯤꯗ ꯂꯥꯟꯊꯣꯛꯆꯒꯅꯤ꯫ ꯃꯅꯥꯁꯤꯡ ꯑꯁꯦ ꯑꯩꯅ ꯈꯦꯇ꯭ꯔꯤꯃꯌꯨꯝ ꯌꯥꯏꯃꯈꯛ ꯅꯠꯇꯕ ꯑꯇꯣꯞꯄ ꯃꯅꯥ ꯈꯔꯁꯨ ꯑꯁꯨꯃꯥꯏꯅ ꯀꯠꯆꯔꯛꯀꯅꯤ꯫ ꯑꯃꯅ ꯑꯩꯅ ꯑꯏꯕ ꯑꯃ ꯑꯣꯏꯅ ꯃꯁꯤꯗ ꯑꯩꯒꯤ 50 ꯌꯔꯁ ꯂꯣꯡ ꯖꯔꯅꯤ, ꯑꯩꯅ ꯁꯥꯍꯤꯇ꯭ꯌꯗ ꯂꯥꯏꯔꯤꯛ ꯏꯔꯛꯄ ꯆꯍꯤ 50 ꯁꯨꯔꯛꯄꯒꯤ ꯁꯦꯃꯤꯅꯥꯔ ꯑꯃ ꯇꯧꯕꯁꯦ, ꯃꯤꯑꯣꯏꯕꯅ ꯍꯤꯡꯉꯤꯉꯩꯗ ꯁꯦꯃꯤꯅꯥꯔ ꯇꯧꯕꯁꯤ ꯀꯌꯥ ꯇꯧꯗꯦ꯫ ꯃꯥꯅ ꯏꯕ ꯋꯥ, ꯑꯗꯨꯒ ꯃꯥꯅ ꯏꯕ ꯔꯥꯏꯇꯤꯡꯗ ꯍꯤꯡꯉꯤꯉꯩꯒꯤ ꯃꯇꯝꯗ ꯇꯧꯕꯁꯤ ꯑꯩꯈꯣꯏ ꯃꯅꯤꯄꯨꯔꯒꯤ ꯑꯣꯏꯅꯗꯤ ꯃꯉꯥ ꯇꯔꯨꯛꯀꯨꯝꯕ ꯑꯗꯨꯃꯥꯏꯅꯗꯪ ꯁꯨꯔꯤ ꯅꯨꯄꯥꯗ꯫ ꯃꯤꯡ ꯑꯣꯏꯅ ꯄꯜꯂꯕꯗ ꯑꯩꯈꯣꯏꯒꯤ ꯑꯣꯖꯥ ꯗꯤꯅꯃꯅꯤ, ꯑꯗꯨꯒ ꯖꯤ.ꯁꯤ. ꯇꯣꯡꯕ꯭ꯔꯥ, ꯇꯞꯇꯥ ꯖꯌꯟꯇ, ꯑꯗꯒꯤ ꯑꯩꯈꯣꯏꯒꯤ ꯂꯩꯈꯤꯗꯕ ꯑꯣꯖꯥ ꯀꯔꯤꯅꯣ, ꯑꯩꯈꯣꯏꯒꯤ ꯗꯥꯛꯇꯔ ꯑꯣꯏꯈꯤꯕꯗꯣ, ꯖꯣꯔꯖꯆꯟꯗ꯭ꯔ, ꯑꯗꯨꯅ ꯑꯗꯒꯤ ꯀꯩꯅꯣ, ꯃꯌꯥꯡ ꯏꯝꯐꯥꯜꯒꯤ ꯀꯔꯤ, ꯑꯣꯖꯥ ꯃꯥꯏꯕꯝ ꯅꯔꯒꯦꯁꯣꯔ, ꯃꯣꯏ ꯈꯔꯈꯛ ꯅꯠꯇꯅ ꯑꯩꯈꯣꯏꯒꯤ ꯀꯅꯥꯃꯠꯇ ꯍꯤꯡꯉꯤꯉꯩꯒꯤ ꯃꯇꯝꯗ ꯑꯁꯨꯃꯥꯏꯅ ꯇꯧꯈꯤꯗꯦ꯫ ꯑꯗꯨꯒ ꯍꯤꯡꯉꯤꯉꯩꯒꯤ ꯃꯇꯝꯗ ꯅꯨꯄꯤꯗ ꯇꯧꯔꯛꯄꯁꯤꯗꯤ ꯑꯩꯅ ꯑꯍꯥꯟꯕ ꯑꯣꯏꯔꯝꯒꯅꯤ ꯍꯥꯏꯅ ꯈꯟꯖꯩ꯫ ꯍꯤꯡꯉꯤꯉꯩꯒꯤ ꯃꯇꯝꯗ ꯇꯧꯕꯒ ꯁꯤꯔꯕ ꯃꯇꯨꯡꯗ ꯇꯧꯕꯒ ꯑꯅꯤꯒꯤ ꯀꯥꯟꯅꯕ ꯑꯃꯁꯨꯡ ꯅꯨꯡꯉꯥꯏꯕꯁꯦ ꯀꯌꯥꯃꯨꯛ ꯌꯥꯝꯅ ꯈꯦꯠꯅꯅ ꯂꯩꯕꯒꯦ ꯍꯥꯏꯕꯕꯨ, ꯍꯤꯡꯉꯤꯉꯩꯒꯤ ꯃꯇꯝꯗ ꯑꯩꯒꯤ ꯂꯥꯏꯔꯤꯛꯇ, ꯑꯩꯅ ꯏꯕ ꯂꯥꯏꯔꯤꯛ, ꯅꯣꯚꯦꯜꯗ, ꯋꯥꯔꯤ ꯃꯆꯥꯗ, ꯁꯩꯔꯦꯡꯗ, ꯗꯔꯃꯥꯗ, ꯐꯤꯂꯝꯗ ꯃꯌꯥꯝ ꯑꯃ ꯇꯧꯕꯤꯈꯤꯕꯁꯤꯗ ꯑꯩꯅ ꯁꯨꯛꯈꯪ ꯍꯦꯛ ꯈꯪꯗꯕ ꯃꯌꯥꯝ ꯑꯃ, ꯀ꯭ꯔꯤꯇꯤꯛ ꯃꯌꯥꯝ ꯑꯃꯅ ꯄꯨꯊꯣꯔꯛꯑꯦ꯫ ꯃꯈꯣꯏꯅ ꯄꯨꯊꯣꯔꯛꯏꯕ ꯃꯌꯥꯝ ꯑꯁꯤꯅ ꯏꯖꯔꯤꯕ ꯑꯩꯉꯣꯟꯗꯗꯤ ꯑꯅꯧꯕ ꯃꯌꯣꯟ ꯑꯃ ꯂꯥꯛꯑꯦꯕ꯫ ꯑꯣ, ꯑꯩꯅ ꯁꯣꯛꯎꯗꯕ, ꯑꯩꯅ ꯈꯪꯗꯕ ꯑꯃ ꯃꯈꯣꯏ ꯃꯌꯥꯝꯅ ꯄꯨꯊꯣꯔꯛꯄꯁꯦ꯫ ꯃꯈꯣꯏ ꯃꯌꯥꯝꯅ ꯄꯨꯊꯣꯔꯛꯄ ꯑꯁꯤꯗꯒꯤ ꯍꯤꯡꯗꯅ ꯂꯩꯔꯤꯕ ꯑꯩꯅ ꯑꯃꯨꯛ ꯀꯔꯤ ꯈꯟꯖꯔꯦ? ꯑꯣ, ꯑꯩꯅ ꯏꯈꯤꯕ ꯂꯥꯏꯔꯤꯛꯁꯤꯡ ꯑꯗꯨꯗ ꯑꯩꯅ ꯈꯜꯂꯨꯗꯕ ꯑꯃ ꯄꯨꯊꯣꯔꯛꯏꯁꯦ, ꯃꯁꯤꯅꯗꯤ ꯑꯩꯅ ꯍꯦꯟꯅ ꯑꯃꯨꯛ ꯊꯤꯖꯤꯜꯂꯒ ꯑꯇꯣꯞꯄ ꯑꯃ ꯄꯨꯊꯣꯔꯛꯀꯦ, ꯄꯨꯊꯣꯛꯀꯦ ꯍꯥꯏꯕꯒꯤ ꯋꯥꯈꯜ ꯄꯨꯛꯅꯤꯡꯗ ꯐꯥꯎꯋꯦ꯫ ꯁꯤꯈ꯭ꯔꯒꯗꯤ ꯑꯩꯒꯤꯗꯃꯛꯇ ꯍꯥꯏꯕꯤꯔꯤ ꯃꯌꯥꯝꯗꯣ ꯑꯃꯠꯇ ꯈꯪꯉꯔꯣꯏꯕ꯫ ꯁꯤꯕꯨ ꯁꯤꯈ꯭ꯔꯕ ꯍꯥꯏꯁꯤꯗꯤ ꯂꯣꯏꯔꯦ꯫ ꯏꯁꯥꯗꯒꯤ ꯍꯛꯆꯥꯡꯁꯤꯗ ꯁꯣꯔ ꯍꯦꯛ ꯂꯦꯞꯈꯤꯕꯗ ꯑꯗꯨꯝ ꯂꯣꯏꯔꯦ꯫ ꯑꯗꯨꯅ ꯂꯦꯞꯇ꯭ꯔꯤꯉꯩꯒꯤ ꯃꯅꯨꯡ, ꯍꯤꯡꯉꯤꯉꯩꯒꯤ ꯂꯥꯏꯐ ꯇꯥꯏꯝꯗ ꯑꯩꯈꯣꯏꯅ ꯀꯔꯤꯒꯨꯝꯕ ꯈꯔ ꯏꯖꯔꯤꯕꯁꯤꯗ ꯇꯥꯟꯅꯗꯅ ꯈꯣꯠꯇꯅ ꯇꯧꯔꯤꯕꯁꯦ, ꯃꯁꯤ ꯑꯏꯕꯁꯤꯡꯗꯗꯤ ꯑꯉꯛꯄ, ꯑꯅꯧꯕ ꯃꯉꯥꯜ ꯑꯃ, ꯑꯅꯧꯕ ꯊꯧꯅꯥ ꯑꯃ ꯃꯁꯤꯅ ꯂꯥꯛꯏ꯫ ꯑꯗꯨꯅ ꯃꯁꯤꯗꯩꯁꯤꯗ ꯑꯏꯕꯗ ꯄꯤꯔꯤꯕ ꯈꯜꯂꯨꯗꯕ ꯃꯌꯥꯝ ꯑꯃ ꯍꯥꯏꯔꯛꯄꯗ ꯄꯨꯛꯅꯤꯡꯗꯗꯤ ꯑꯁꯦꯡꯕ ꯑꯏꯪꯕ ꯏꯅꯣꯠ ꯑꯃ, ꯏꯊꯛ ꯏꯄꯣꯝ ꯑꯃ ꯀꯥꯔꯛꯏ꯫ ꯃꯁꯤꯗ ꯅꯨꯡꯉꯥꯏꯕꯗꯤ ꯈꯨꯅꯨꯡꯉꯥꯏ ꯑꯃꯅꯤ꯫ ꯑꯩꯈꯣꯏꯅ ꯃꯁꯤꯒꯤ ꯅꯨꯡꯉꯥꯏꯕꯁꯦ, ꯍꯤꯡꯉꯤꯉꯩꯗ ꯅꯨꯡꯉꯥꯏꯕꯁꯦ ꯁꯤꯔꯝꯃꯒꯗꯤ ꯐꯪꯉꯔꯣꯏꯕ꯫ ꯑꯗꯨꯅ ꯑꯩꯈꯣꯏꯅ ꯑꯣꯜ ꯑꯦꯖ ꯍꯣꯝꯗ, ꯑꯃꯅ ꯑꯃꯨꯛ ꯑꯣꯜ ꯑꯦꯖ ꯍꯣꯝꯒꯤ ꯋꯥꯔꯤꯅꯤ ꯑꯩꯒꯤ ꯑꯁꯦꯡꯕ ꯏꯔꯣꯜꯗ ꯏꯖꯕꯁꯦ꯫ ꯑꯣꯜ ꯑꯦꯖ ꯍꯣꯝꯗ ꯅꯣꯡꯃ ꯃꯁꯤꯡꯁꯤ ꯍꯧꯖꯤꯛꯁꯤ ꯏꯁꯤꯡ ꯏꯆꯥꯎꯒꯨꯝꯅ ꯑꯣꯜ ꯑꯦꯖ ꯍꯣꯝꯁꯤꯗ ꯑꯍꯜ ꯂꯃꯟ ꯃꯌꯥꯝ ꯑꯃ ꯊꯝꯃꯦ, ꯑꯗꯨꯒ ꯍꯣꯝꯁꯤꯁꯨ ꯃꯊꯪ ꯃꯊꯪ ꯆꯂꯥꯏꯔꯛꯑꯦꯕ꯫ ꯃꯊꯪ ꯃꯊꯪ ꯆꯂꯥꯏꯔꯛꯏꯕ ꯑꯣꯜ ꯑꯦꯖ ꯍꯣꯝꯗ ꯃꯃꯥ ꯃꯄꯥꯕꯨ ꯃꯊꯪ ꯃꯊꯪ ꯂꯩꯍꯜꯂꯛꯏꯕ ꯑꯁꯤꯗꯩꯁꯤꯗ ꯍꯧꯖꯤꯛ ꯑꯃꯨꯛ ꯅꯨꯡꯉꯥꯏꯔꯤꯕꯅ ꯀꯝꯗꯧꯔꯦ? ꯃꯃꯥ ꯃꯄꯥꯕꯨ ꯅꯨꯡꯁꯤꯕ ꯃꯆꯥꯁꯤꯡ ꯑꯁꯤꯒꯤ ꯆꯥꯡꯁꯦ ꯍꯥꯟꯅꯗꯒꯤ ꯍꯦꯟꯒꯠꯂꯛꯇꯅ ꯃꯃꯥ ꯃꯄꯥꯒꯤꯗꯃꯛꯇ ꯃꯈꯣꯏꯅ ꯇꯧꯕ ꯌꯥꯕ ꯊꯕꯛ ꯊꯧꯔꯝ ꯃꯌꯥꯝ ꯑꯃ ꯍꯧꯖꯤꯛꯁꯦ ꯂꯦꯞꯇꯅ ꯇꯧꯔꯛꯏꯌꯦꯕ꯫ ꯃꯁꯤ ꯑꯩꯈꯣꯏꯗ ꯌꯥꯝꯅ ꯄꯨꯛꯅꯤꯡꯗ ꯆꯥꯎꯊꯣꯛꯆꯅꯤꯡꯉꯥꯏ ꯑꯣꯏꯕ ꯄꯣꯠ ꯑꯃꯅꯤ꯫ ꯑꯗꯨꯒ ꯑꯩꯅꯁꯨ ꯃꯃꯥꯡꯗ ꯄꯟꯖꯈ꯭ꯔꯕ ꯑꯣꯜ ꯑꯦꯖ ꯍꯣꯝꯗ ꯃꯃꯥ ꯃꯄꯥꯕꯨ ꯊꯝꯕꯤꯔꯤꯕꯁꯦ ꯆꯥꯎꯈꯠꯂꯕ ꯂꯩꯕꯥꯛꯁꯤꯡꯒꯤ ꯈꯨꯊꯝꯒ ꯑꯩꯈꯣꯏ ꯃꯅꯤꯄꯨꯔꯗ ꯊꯝꯃꯤꯕ ꯈꯨꯊꯝꯒ ꯈꯨꯊꯝ ꯑꯅꯤꯁꯤ ꯃꯥꯟꯅꯗꯦꯕ꯫ ꯊꯝꯗꯤ ꯊꯝꯕ, ꯑꯩꯈꯣꯏꯒꯤꯅ ꯁꯤꯔ ꯐꯥꯎꯕ, ꯃꯃꯥꯅ ꯁꯤꯔꯕꯗ ꯃꯆꯥꯅꯨꯄꯥ ꯏꯟꯖꯤꯅꯤꯌꯥꯔ ꯑꯣꯏꯕ, ꯗꯣꯛꯇꯔ ꯑꯣꯏꯕꯁꯤꯡꯗꯨꯅꯅꯦ ꯁꯤꯔ ꯐꯥꯎꯕ ꯂꯥꯛꯇꯕ ꯌꯥꯎꯔꯤꯑꯕ꯫ ꯃꯁꯦ ꯌꯥꯝꯅ ꯊꯃꯣꯏ ꯁꯣꯛꯏ꯫ ꯑꯩꯅ ꯊꯃꯣꯏ ꯁꯣꯛꯆꯔꯤꯕꯁꯦ, ꯑꯩꯒꯤꯗꯤ ꯑꯩꯒꯤ ꯑꯣꯐꯤꯁꯇ ꯑꯩꯒꯤ ꯗ꯭ꯌꯨꯇꯤ ꯑꯃ ꯑꯣꯏꯅ, DPO ꯑꯃ ꯑꯣꯏꯅ, ꯗꯤꯁꯇ꯭ꯔꯤꯛ ꯄ꯭ꯔꯣꯒ꯭ꯔꯥꯝ ꯑꯣꯐꯤꯁꯥꯔ ꯑꯃ ꯑꯣꯏꯅ ꯑꯩꯅ ꯑꯁꯤꯒꯨꯝꯕ ꯑꯣꯜ ꯑꯦꯖ ꯍꯣꯝꯒꯤ ꯂꯩꯔꯤꯕ ꯃꯌꯥꯝ ꯑꯃꯁꯤꯗꯁꯨ ꯅꯠꯇꯦ, ꯃꯌꯥꯝ ꯑꯃꯁꯤ ꯇꯨꯔ ꯆꯠꯄ ꯃꯇꯝꯗ ꯌꯥꯝꯅ ꯅꯨꯡꯉꯥꯏꯇꯕ ꯃꯌꯥꯝ ꯑꯃ ꯊꯦꯡꯅꯔꯛꯑꯦꯕ꯫ ꯑꯁꯨꯛꯀꯤ ꯃꯇꯤꯛ ꯃꯗꯨꯗꯅꯤ ꯃꯃꯥ ꯃꯄꯥꯁꯤꯡꯁꯦ ꯏꯅꯥꯛ ꯈꯨꯟꯈ꯭ꯔꯕ ꯃꯆꯥ ꯃꯁꯨꯁꯤꯡꯅꯅꯦ, ꯃꯃꯥꯁꯦ ꯀꯔꯤ ꯌꯦꯡꯉꯤ, ꯀꯔꯤ ꯆꯥꯔꯤ, ꯀꯔꯤ ꯊꯛꯏꯗꯅ ꯅꯣꯡꯃ ꯐꯥꯎꯕ ꯌꯦꯡꯕꯤꯗꯕ ꯃꯌꯥꯝ ꯑꯃ ꯌꯥꯎꯔꯤꯑꯕ꯫ ꯑꯁꯤꯒꯨꯝꯕ ꯃꯌꯥꯝ ꯑꯃ ꯌꯥꯎꯔꯛꯄ ꯑꯣꯜ ꯑꯦꯖ ꯍꯣꯝꯅ ꯍꯦꯟꯅ ꯂꯤꯡꯈꯠꯂꯛꯄ ꯃꯇꯝ ꯑꯁꯤꯗ ꯃꯃꯥ ꯃꯄꯥꯒꯤꯗꯃꯛꯇ ꯑꯩꯈꯣꯏꯅ ꯑꯩꯒꯤ ꯄꯣꯛꯄ ꯏꯃꯥ ꯑꯃꯁꯨꯡ ꯄꯥꯕꯨꯡꯒꯤꯗꯃꯛꯇ ꯑꯩꯅ ꯉꯝꯖꯕ ꯈꯔꯗꯪ ꯀꯠꯆꯗꯅ ꯇꯧꯖꯔꯤꯕ ꯑꯁꯦ ꯑꯩꯒꯤꯗꯤ ꯄꯨꯛꯅꯤꯡꯗ ꯊꯃꯣꯏꯒꯤ ꯑꯄꯦꯟꯕꯅꯤ꯫ ꯑꯩꯒꯤ ꯏꯃꯥ ꯏꯄꯥꯗꯨꯅ, ꯄꯥꯕꯨꯡꯒ ꯏꯃꯥꯒꯅ ꯈꯖꯤꯛꯇ ꯑꯣꯏꯔꯁꯨ ꯑꯩꯒꯤ ꯃꯥꯒꯤ ꯃꯆꯥ ꯂꯩꯍꯧꯔꯤꯕ ꯈꯦꯇ꯭ꯔꯤꯃꯌꯨꯝ, ꯑꯩꯈꯣꯏꯒꯤ ꯃꯦꯝꯃ, ꯑꯩꯒꯤ ꯏꯆꯦ ꯂꯨꯄꯃꯅꯤ ꯂꯩꯈꯤꯗ꯭ꯔꯦ, ꯑꯍꯟꯗꯨ ꯃꯦꯝꯃ ꯂꯩꯍꯧꯔꯤ, ꯑꯗꯨꯒ ꯑꯩꯒꯤ ꯏꯆꯦ ꯁꯨꯃꯇꯤ ꯂꯥꯛꯏ, ꯑꯗꯨꯒ ꯑꯩꯈꯣꯏ ꯏꯆꯤꯟ ꯏꯅꯥꯎ ꯑꯍꯨꯝ, ꯏꯄ꯭ꯋꯥ ꯅꯨꯄꯥ ꯑꯃ ꯂꯩꯕꯗꯨꯁꯨ ꯂꯩꯈꯤꯗ꯭ꯔꯦ꯫ ꯑꯩꯈꯣꯏ ꯑꯍꯨꯝꯅꯤ ꯍꯧꯖꯤꯛ ꯍꯤꯡꯍꯧꯔꯤꯁꯦ꯫ ꯑꯩꯈꯣꯏ ꯑꯍꯨꯝꯅ ꯇꯥꯟꯅꯖꯔꯦ ꯍꯥꯏꯔꯒ ꯄꯥꯕꯨꯡꯒꯤ ꯏꯃꯥꯒꯤ ꯉꯝꯖꯕ ꯈꯔꯗꯪ ꯑꯩꯈꯣꯏꯅ ꯇꯧꯕ ꯍꯥꯏꯕꯁꯦ, ꯃꯁꯤ ꯌꯥꯝꯕ ꯌꯥꯝꯗꯕ ꯈꯪꯗꯦ, ꯈꯖꯤꯛꯇꯪ ꯑꯣꯏꯔꯕꯁꯨ ꯄꯥꯕꯨꯡꯅ ꯄꯦꯟꯕꯤꯔꯝꯒꯅꯤ ꯍꯥꯏꯅ, ꯏꯃꯥꯅ ꯄꯦꯟꯕꯤꯔꯝꯒꯅꯤ ꯍꯥꯏꯅ ꯑꯩꯅ ꯈꯟꯖꯖꯩ꯫ ꯑꯗꯨꯅꯅꯤ ꯑꯩꯅ ꯍꯧꯖꯤꯛ ꯃꯄꯥꯟꯒꯤꯗ ꯂꯩꯔꯤꯕ, ꯖꯄꯥꯟꯒꯨꯝꯕ ꯂꯝꯗ ꯂꯩꯔꯤꯕ ꯃꯃꯥ ꯃꯄꯥꯒꯤ ꯅꯨꯡꯁꯤꯕꯒꯤ ꯆꯥꯡꯁꯤꯅ ꯊꯕꯛꯅ ꯏꯪꯈꯥꯡꯅ ꯃꯔꯨ ꯑꯣꯏꯅ ꯌꯦꯡꯁꯤꯟꯕ ꯉꯝꯗ꯭ꯔꯁꯨ, ꯍꯣꯁꯄꯤꯇꯥꯜ ꯅꯠꯇꯦ, ꯑꯣꯜ ꯑꯦꯖ ꯍꯣꯝ ꯃꯣꯏꯁꯨ ꯂꯩ, ꯃꯗꯨꯗ ꯊꯝꯃꯦ ꯍꯥꯏꯔꯒ ꯃꯣꯏꯒꯤꯅ ꯃꯃꯥ ꯃꯄꯥ ꯌꯦꯡꯁꯤꯟ ꯉꯝꯗ꯭ꯔꯕꯁꯦ, ꯍꯤꯗꯥꯛ ꯂꯥꯡꯊꯛ ꯅꯔꯁꯅ ꯗꯥꯛꯇꯔꯅ ꯇꯧꯕꯗꯣ ꯃꯣꯏꯅ ꯂꯥꯛꯑ ꯂꯥꯛꯑꯒ ꯌꯦꯡꯁꯤꯟꯕꯤꯌꯦ꯫ ꯂꯥꯛꯑ ꯂꯥꯛꯑꯒ꯫ ꯑꯗꯨꯗꯤ ꯃꯃꯥꯒꯤ ꯍꯛꯆꯥꯡꯗꯣ ꯅꯨꯡꯉꯥꯏꯈꯠꯂꯦ, ꯃꯁꯥ ꯐꯒꯠꯂꯦ, ꯄꯨꯟꯁꯤꯔꯦ꯫ ꯑꯗꯨꯅ ꯄ꯭ꯔꯤꯊꯤꯕꯤꯒꯤ ꯃꯅꯨꯡꯗ ꯈ꯭ꯋꯥꯏꯗꯒꯤ ꯄꯨꯟꯁꯤꯕ ꯂꯩꯕꯥꯛ ꯑꯃ ꯍꯥꯏꯔꯒꯗꯤ ꯖꯄꯥꯟꯅ ꯅꯝꯕꯔ 1ꯗ ꯂꯩꯌꯦ꯫ ꯀꯔꯤꯒꯤꯅꯣ ꯍꯥꯏꯕꯨ ꯑꯁꯨꯛꯀꯤ ꯃꯇꯤꯛ ꯃꯣꯏꯅ ꯃꯃꯥ ꯃꯄꯥ ꯅꯨꯡꯁꯤꯕꯁꯦ ꯑꯉꯛꯄꯗ ꯅꯨꯡꯁꯤꯖꯩꯌꯦꯕ꯫ ꯑꯗꯣ ꯑꯩꯈꯣꯏꯅ ꯑꯐꯕꯗꯤ ꯑꯩꯈꯣꯏꯁꯨ ꯃꯇꯧ ꯇꯝꯕ ꯌꯥꯏꯌꯦꯕ꯫ ꯉꯁꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ, ꯏꯀꯥꯏ ꯈꯨꯝꯅꯖꯔꯤꯕ ꯑꯁꯤꯒꯤ ꯃꯥꯕꯨ ꯕꯥꯔꯇꯣꯟ ꯇꯧꯕ ꯆꯠꯆꯕꯗ ꯃꯥꯅ ꯐꯝꯃꯤꯕ ꯆꯧꯀꯤꯁꯤꯒꯤ ꯃꯅꯤꯡꯁꯤꯗ ꯏꯃꯥꯒ ꯄꯥꯕꯨꯡꯒꯒꯤ ꯐꯣꯇꯣ ꯂꯥꯠꯇꯅ ꯂꯩꯍꯧꯕꯁꯤꯗ ꯑꯩꯅ ꯑꯁꯨꯛꯀꯤ ꯃꯇꯤꯛ ꯄꯨꯛꯅꯤꯡꯁꯤꯗ ꯅꯨꯡꯉꯥꯏꯖꯩꯌꯦꯕ꯫ ꯑꯣ, ꯑꯁꯨꯛꯀꯤ ꯃꯇꯤꯛ ꯃꯃꯥꯒꯤ ꯃꯄꯥꯒꯤ ꯐꯣꯇꯣꯒ ꯂꯥꯠꯆꯗꯅ ꯙꯨꯞꯀ ꯀꯠꯂꯗꯅ ꯃꯁꯤꯗ ꯑꯩꯈꯣꯏꯒꯤ ꯏꯀꯥꯏ ꯈꯨꯝꯅꯖꯔꯤꯕ ꯑꯣꯅꯔꯦꯕꯜ MLA ꯑꯔꯨꯟꯅ ꯇꯧꯔꯝꯕꯗꯨ ꯎꯕꯗ ꯑꯩꯒꯤ ꯄꯨꯛꯅꯤꯡꯗ ꯑꯁꯨꯛꯀꯤ ꯃꯇꯤꯛ ꯅꯨꯡꯉꯥꯏꯖꯕ, ꯄꯦꯟꯖꯕ꯫ ꯁꯨꯃꯥꯏꯅ ꯑꯩꯈꯣꯏꯅ ꯃꯃꯥꯕꯨ ꯃꯄꯥꯕꯨ ꯅꯤꯡꯁꯤꯡꯖꯗꯅ, ꯆꯠꯂꯝꯗꯥꯏꯗ ꯈꯨꯔꯨꯝꯖꯗꯅ, ꯙꯨꯞ ꯊꯥꯎꯃꯩ ꯊꯥꯗꯅ ꯇꯧꯔꯤꯕ ꯑꯗꯨꯅ ꯀꯩꯗꯧꯉꯩꯗꯁꯨ ꯃꯥꯒꯤ ꯊꯕꯛ ꯇꯧꯔꯛꯄ ꯈꯨꯗꯤꯡꯃꯛꯇ ꯑꯩ ꯃꯥꯏ ꯄꯥꯛꯀꯅꯤꯅ ꯑꯩꯅ ꯈꯟꯖꯖꯩꯌꯦ꯫ ꯃꯥꯅ ꯏꯁꯣꯔ ꯑꯣꯏꯅ ꯃꯥꯅ ꯂꯥꯠꯆꯕꯗꯣ, ꯃꯆꯥ ꯑꯃ ꯑꯣꯏꯅ ꯇꯧꯖꯕꯗꯣ, ꯃꯁꯤꯗꯅꯤ ꯑꯩꯅ ꯑꯁꯨꯛꯀꯤ ꯃꯇꯤꯛ ꯅꯨꯡꯉꯥꯏꯖꯕ, ꯄꯦꯟꯖꯕ ꯑꯃ ꯄꯣꯛꯆꯔꯤꯁꯦ꯫ ꯃꯁꯤ ꯄꯨꯟꯁꯤꯒꯤ ꯅꯨꯡꯉꯥꯏꯕꯗꯤ ꯑꯩ ꯈꯤꯇꯪ ꯄꯟꯖꯒꯦ꯫ ꯄꯨꯟꯁꯤꯒꯤ ꯅꯨꯡꯉꯥꯏꯕꯁꯦ ꯂꯟ ꯊꯨꯝ ꯃꯌꯥꯝ ꯑꯃ ꯄꯩꯔꯒ ꯄꯨꯟꯁꯤꯒꯤ ꯅꯨꯡꯉꯥꯏꯕꯗꯤ ꯐꯪꯕ ꯉꯝꯗꯦ꯫ ꯂꯟ ꯊꯨꯝ ꯄꯩꯁꯥ ꯃꯊꯛꯇ ꯍꯤꯞꯄꯒ ꯄꯨꯛꯅꯤꯡꯒꯤ ꯁꯥꯟꯇꯤ ꯐꯪꯕ ꯉꯝꯗꯦ꯫ ꯁꯤꯕ ꯃꯇꯝꯗ ꯑꯩꯒꯤ ꯂꯟ ꯊꯨꯝꯗꯣ ꯑꯃꯐꯥꯎ ꯄꯨꯔꯒ ꯆꯠꯂꯣꯏ꯫ ꯑꯗꯨꯅ ꯑꯩꯈꯣꯏꯅ ꯍꯤꯡꯉꯤꯉꯩꯒꯤ ꯃꯇꯝꯗ ꯅꯨꯡꯉꯥꯏꯒꯦ ꯍꯥꯏꯔꯒꯗꯤ ꯑꯩꯈꯣꯏꯒꯤ ꯋꯥꯈꯜ ꯑꯁꯦ ꯇꯔꯟ ꯇꯨ ꯒꯣꯗ, ꯏꯁꯣꯔꯗ ꯈꯖꯤꯛꯇꯪ ꯃꯥꯏ ꯂꯩꯁꯤꯜꯂꯒꯗꯤ ꯑꯩꯈꯣꯏꯒꯤ ꯄꯨꯛꯅꯤꯡꯁꯦ ꯑꯏꯪꯕ ꯁꯥꯟꯇꯤ ꯐꯪꯉꯤ꯫ ꯄꯨꯛꯅꯤꯡꯅ ꯁꯥꯟꯇꯤ ꯐꯪꯉꯗꯤ ꯌꯥꯝꯅ ꯀꯔꯥꯝꯕ, ꯌꯥꯝꯅ ꯄꯩꯁꯥ ꯌꯥꯝꯅ ꯆꯥꯅꯤꯡꯕ, ꯌꯥꯝꯅ ꯂꯧꯅꯤꯡꯕ, ꯌꯥꯝꯅ ꯊꯝꯍꯟꯅꯤꯡꯕꯒꯤ ꯆꯥꯡꯁꯦ ꯃꯁꯤ ꯍꯟꯊꯗꯣꯏꯅꯦꯕ꯫ ꯑꯩꯒꯤ ꯄꯨꯛꯅꯤꯡꯅ ꯃꯥꯏꯑꯣꯟꯁꯦ ꯏꯁꯣꯔꯗ ꯑꯣꯟꯁꯤꯟꯕ ꯇꯥꯔꯗꯤ, ꯏꯁꯣꯔꯅꯗꯤ ꯅꯉꯣꯟꯗ ꯂꯟ ꯊꯨꯝꯗꯣ ꯍꯨꯔꯥꯜꯂꯨꯗꯣꯗꯤ ꯍꯥꯏꯗꯦ, ꯑꯐꯕ ꯉꯥꯛꯇ ꯇꯧ꯫ ꯃꯤꯕꯨ ꯅꯨꯡꯁꯤꯌꯨ, ꯙꯔꯃ ꯂꯩꯌꯨ, ꯅꯨꯡꯁꯤꯕ ꯍꯥꯏꯕꯁꯤꯗꯒꯤ ꯍꯦꯟꯕ ꯙꯔꯃ ꯑꯃ ꯂꯩꯇ꯭ꯔꯕꯅꯤ, ꯁꯤꯅꯦꯕ ꯍꯥꯏꯔꯤꯁꯦ꯫ ꯑꯗꯨ ꯑꯣꯏꯔꯒꯗꯤ ꯑꯩꯅ ꯁꯥꯟꯇꯤ ꯐꯪꯗꯣꯏꯁꯦ, ꯁꯤꯕ ꯀꯥꯟꯗ ꯁꯥꯟꯇꯤ ꯐꯪꯗꯣꯏꯁꯦ, ꯑꯩꯒꯤ ꯁꯥꯒꯠꯂꯤꯕ ꯌꯨꯝꯁꯤꯗꯤ ꯑꯩꯅ ꯑꯃꯠꯇꯁꯨ ꯄꯨꯔꯣꯏ, ꯄꯩꯁꯥꯁꯨ ꯄꯨꯔꯣꯏ, ꯀꯔꯤꯝ ꯄꯨꯔꯣꯏ꯫ ꯑꯩ ꯂꯥꯛꯄꯗ ꯀꯔꯤꯝꯇ ꯌꯥꯎꯗꯅ ꯂꯥꯛꯄ ꯑꯗꯨꯃꯥꯏꯅ ꯀꯔꯤꯝꯇ ꯌꯥꯎꯗꯅ ꯆꯠꯈꯤꯅꯦꯕ꯫ ꯑꯗꯨꯒ ꯏꯃꯥꯁꯤ ꯏꯄꯥꯁꯤ ꯁꯤꯕ ꯃꯇꯝꯗꯅ ꯁꯣꯔꯥꯠ ꯆꯥꯎꯅ ꯁꯣꯟꯕꯗꯣ ꯑꯩꯒꯤ ꯏꯄꯥꯒ ꯏꯃꯥꯒꯅ ꯄꯦꯟꯕꯤꯒꯅꯤ ꯍꯥꯏꯅ ꯑꯩꯅ ꯊꯥꯖꯗꯦꯕ꯫ ꯑꯗꯨꯅ ꯈ꯭ꯋꯥꯏꯗꯒꯤ ꯍꯤꯡꯉꯤꯉꯩꯒꯤ ꯃꯇꯝꯁꯤꯗ ꯑꯩꯈꯣꯏꯅ ꯇꯧꯒꯗꯧꯔꯤꯕꯁꯦ ꯈꯤꯇꯪ ꯄꯤꯊꯣꯛꯄ, ꯀꯠꯊꯣꯛꯄ ꯍꯥꯏꯕꯁꯦ ꯃꯁꯤ ꯇꯝꯒꯗꯧꯕꯅꯤ ꯍꯥꯏꯅ ꯍꯥꯏ꯫ ꯃꯁꯤ ꯑꯩꯅ ꯀꯔꯤꯒꯨꯝꯕ ꯃꯇꯝꯗ ꯕꯕꯥꯒꯤ ꯗꯤꯁꯀꯣꯔꯁ ꯍꯦꯛ ꯄꯤꯕ ꯃꯇꯝꯗ ꯑꯁꯨꯃꯥꯏꯅ ꯍꯥꯏ, "ꯅꯪꯒꯤ ꯅꯨꯡꯉꯥꯏꯕꯁꯦ ꯏꯁꯣꯔꯗ ꯃꯥꯏ ꯑꯣꯟꯁꯤꯜꯂꯒ ꯅꯨꯡꯉꯥꯏꯕ ꯐꯪꯒꯅꯤꯅ"꯫ ꯑꯗꯨꯒ ꯑꯃꯅ, ꯑꯩ ꯇꯦꯟꯖꯟꯖꯒꯦ, ꯑꯃꯅ ꯍꯧꯖꯤꯛꯀꯤ ꯃꯇꯝ ꯑꯁꯤꯗ ꯂꯥꯏꯔꯤꯛ ꯏꯕ ꯃꯌꯥꯝ, ꯑꯐꯥꯎꯕ ꯃꯌꯥꯝ ꯑꯃ ꯂꯩꯈ꯭ꯔꯦ꯫ ꯑꯩꯈꯣꯏꯒꯤ ꯂꯤꯇꯔꯦꯆꯔꯒꯤ ꯁꯥꯏꯠꯇꯁꯨ, ꯄꯣꯂꯤꯇꯤꯁꯤꯌꯥꯟ ꯀꯥꯡꯕꯨꯁꯨ ꯃꯌꯥꯝ ꯑꯃ ꯂꯩꯈ꯭ꯔꯦ, ꯗꯣꯛꯇꯔꯒꯤ ꯀꯥꯡꯕꯨꯗꯁꯨ ꯃꯌꯥꯝ ꯑꯃ ꯂꯩꯈ꯭ꯔꯦ꯫ ꯃꯈꯣꯏ ꯑꯗꯨꯒꯤ ꯐꯥꯎꯈꯤꯕ ꯃꯌꯥꯝ ꯑꯗꯨ ꯄ꯭ꯔꯤꯊꯤꯕꯤꯒꯤ ꯑꯣꯏꯅꯗꯤ ꯁꯣꯀ꯭ꯔꯦꯇꯤꯁꯀꯤꯗꯃꯛꯇ ꯃꯥꯒꯤ ꯐꯣꯂꯣꯋꯔ ꯑꯣꯏꯔꯤꯕ ꯃꯥꯒꯤ ꯁꯥꯇ꯭ꯔ ꯄ꯭ꯂꯦꯇꯣꯅ, ꯑꯦꯔꯤꯁꯇꯣꯇꯜꯅ ꯃꯌꯥꯝ ꯑꯃ ꯏꯕꯤꯌꯦꯕ, ꯃꯥꯒꯤ ꯒꯨꯔꯨꯗꯨꯒꯤꯗꯃꯛꯇ꯫ ꯃꯥꯒꯤ ꯒꯨꯔꯨꯗꯨꯒꯤꯗꯃꯛꯇ ꯁꯣꯀ꯭ꯔꯦꯇꯤꯁ, ꯄ꯭ꯂꯦꯇꯣ, ꯑꯦꯔꯤꯁꯇꯣꯇꯜ, ꯃꯈꯣꯏꯒꯤꯗꯤ ꯃꯥꯒꯤ foundation trio of Western philosophy ꯀꯥꯏꯅ ꯌꯥꯝ ꯂꯩꯈ꯭ꯔꯦꯕ꯫ ꯂꯥꯏꯔꯤꯛ ꯑꯁꯤ ꯑꯉꯛꯄꯗ ꯏꯈ꯭ꯔꯦꯕ꯫ ꯁꯣꯀ꯭ꯔꯦꯇꯤꯁꯀꯤꯗꯃꯛꯇ ꯃꯥꯅ ꯁꯤꯈꯤꯕꯗꯨꯁꯨ ꯑꯆꯨꯝꯕ ꯋꯥ ꯉꯥꯡꯕꯗꯨ ꯑꯔꯥꯟꯕ ꯑꯣꯟꯊꯣꯛ ꯑꯣꯏꯅ ꯅꯤꯡꯊꯧꯅ ꯍꯥꯏꯕꯗꯨ ꯍꯥꯏꯗꯕꯒꯤꯗꯃꯛꯇ ꯃꯥꯗꯨ ꯍꯦꯝꯂꯣꯛ ꯀꯧꯕ ꯍꯨꯗꯨ ꯄꯤꯊꯛꯑꯒ ꯁꯣꯀ꯭ꯔꯦꯇꯤꯁꯁꯦ ꯍꯥꯠꯈ꯭ꯔꯤꯅꯦ꯫ ꯑꯗꯣ ꯃꯥꯒꯤ ꯀꯩꯅꯣꯁꯤꯅ ꯄ꯭ꯂꯦꯇꯣ ꯍꯣꯏꯅ ꯁꯤꯒꯅꯨ ꯍꯥꯏꯕꯗ ꯃꯥ ꯌꯥꯗꯦ꯫ ꯃꯥꯒꯤ ꯑꯆꯨꯝꯕꯗꯨꯗ ꯃꯥ ꯃꯥꯏꯀꯩꯁꯤ ꯂꯦꯞꯄꯒ ꯃꯥꯁꯤ ꯍꯨꯗꯨ ꯊꯛꯑꯒ ꯃꯥ ꯁꯤꯈꯤ꯫ ꯃꯥ ꯁꯤꯈꯤꯕ ꯃꯇꯝꯗꯗꯤ ꯁꯣꯀ꯭ꯔꯦꯇꯤꯁꯀꯤ, ꯃꯥꯅ ꯂꯥꯏꯔꯤꯛ ꯏꯕ ꯃꯌꯥꯝꯗꯨꯒ ꯄꯨꯟꯕ ꯃꯇꯝꯁꯤꯗꯒꯤ ꯃꯥꯒꯤ ꯅꯨꯃꯤꯠꯁꯤꯅ, ꯃꯇꯨꯁꯤꯅ ꯑꯌꯥꯝꯕ ꯃꯇꯝꯗ ꯈꯨꯖꯨꯝꯐꯧ ꯍꯩꯖꯤꯜꯂꯤꯅꯤꯀꯣ꯫ ꯈꯨꯖꯨꯝꯐꯧ ꯍꯩꯖꯤꯟꯗꯅ ꯑꯉꯛꯄ ꯐꯪꯅ ꯑꯈꯛ ꯑꯔꯥꯎ ꯇꯧꯈ꯭ꯔꯤꯅꯦꯕ꯫ ꯑꯗꯣ ꯃꯥꯒꯤ ꯅꯨꯄꯥꯅ ꯁꯤꯈꯤꯕ ꯃꯇꯝ ꯑꯗꯨꯗꯗꯤ ꯃꯥꯒꯤ ꯅꯨꯄꯤꯁꯤꯅ ꯃꯥꯒꯤ ꯅꯨꯄꯥꯒꯤ ꯃꯒꯨꯟ ꯃꯌꯥꯝꯗꯣ ꯈꯪꯉꯛꯇꯅ ꯑꯉꯛꯄ ꯐꯪꯅ ꯇꯤꯟꯊꯥꯈꯤ꯫ ꯌꯥꯝꯅ ꯅꯨꯡꯉꯥꯏꯈꯤꯗꯦ꯫ ꯑꯗꯨꯅ ꯃꯥ ꯁꯤꯈꯤꯕ ꯍꯥꯏꯕꯁꯤꯒꯤ ꯋꯥꯔꯤ ꯄꯨꯝꯅꯃꯛꯁꯦ ꯁꯣꯀ꯭ꯔꯦꯇꯤꯁꯅ ꯏꯕꯤꯔꯝꯗ꯭ꯔꯒꯁꯨ, ꯄ꯭ꯂꯦꯇꯣ, ꯑꯦꯔꯤꯁꯇꯣꯇꯜ, ꯃꯥꯒꯤ ꯁꯥꯇ꯭ꯔꯁꯤꯡꯁꯤꯅ ꯑꯉꯛꯄ ꯐꯪꯕ ꯂꯥꯏꯔꯤꯛ ꯃꯌꯥꯝ ꯑꯃ, ꯄ꯭ꯔꯤꯊꯤꯕꯤ ꯄꯨꯝꯕ ꯐꯥꯎꯕ ꯃꯌꯥꯝ ꯑꯃ ꯏꯔꯤꯑꯕ꯫ ꯑꯩꯈꯣꯏꯒꯤꯗꯤ, ꯑꯩꯈꯣꯏꯒꯤ ꯐꯥꯎꯈꯤꯕ ꯑꯏꯕ ꯃꯌꯥꯝ ꯑꯃ ꯂꯩꯈ꯭ꯔꯦꯕ꯫ ꯃꯥꯒꯤ ꯁꯥꯇ꯭ꯔꯁꯤꯡꯅ ꯀꯔꯤ ꯏꯕꯤꯔꯒꯦꯕ? ꯑꯣꯖꯥ ꯕꯥꯕꯨꯒꯤꯗꯃꯛꯇ ꯃꯥꯒꯤ ꯁꯥꯇ꯭ꯔꯅ ꯀꯔꯤ ꯏꯔꯦ? ꯃꯅꯤꯍꯥꯔꯒꯤꯗꯃꯛꯇ ꯀꯔꯤ ꯏꯕꯤꯔꯦ? ꯃꯥꯒꯤ ꯃꯥꯒꯤ ꯒꯨꯔꯨꯒꯤꯗꯃꯛꯇ ꯃꯥꯒꯤ ꯁꯥꯇ꯭ꯔꯁꯤꯡ ꯑꯁꯤꯅꯁꯨ ꯀꯔꯤꯒꯨꯝꯕ ꯈꯔꯗꯤ ꯏꯒꯗꯧꯕꯅꯦꯕ꯫ ꯉꯁꯥꯏꯒꯤ ꯁꯣꯀ꯭ꯔꯦꯇꯤꯁꯇ ꯄ꯭ꯂꯦꯇꯣ ꯍꯣꯏ, ꯑꯦꯔꯤꯁꯇꯣꯇꯜ ꯍꯣꯏꯅ ꯇꯧꯕ ꯑꯗꯨꯃꯥꯏꯅ ꯑꯩꯈꯣꯏꯁꯨ ꯃꯁꯛ ꯈꯪꯅ, ꯒꯨꯔꯨꯕꯨ ꯃꯁꯛ ꯈꯪꯅ, ꯑꯣꯖꯥꯕꯨ ꯃꯁꯛ ꯈꯪꯅ ꯑꯩꯈꯣꯏꯅ ꯍꯤꯡꯉꯤꯉꯩꯒꯤ ꯃꯅꯨꯡꯁꯤꯗ ꯀꯔꯤꯒꯨꯝꯕ ꯈꯔꯗꯤ ꯇꯧꯔꯝꯁꯤ ꯍꯥꯏꯕ ꯋꯥꯐꯝꯁꯤꯁꯨ ꯑꯩꯅ ꯊꯝꯖꯅꯤꯡꯉꯤ꯫ ꯃꯔꯝꯗꯤ ꯃꯈꯣꯏ ꯑꯍꯨꯝꯕꯨ ꯑꯩꯅ ꯄꯨꯁꯤꯜꯂꯛꯏꯕꯁꯦ ꯃꯁꯤꯒꯤ ꯃꯇꯥꯡꯁꯤꯗꯅꯤ꯫ ꯑꯗꯨꯒ ꯃꯇꯝ ꯈꯨꯗꯤꯡꯃꯛꯇ ꯑꯩꯈꯣꯏꯅ, ꯑꯩ ꯇꯦꯟꯖꯤꯟꯖꯒꯦ, ꯑꯣꯖꯥ ꯅꯤꯂꯀꯥꯟꯇꯒꯤ ꯌꯥꯝ ꯂꯩꯔꯤ, ꯃꯌꯥꯝ ꯑꯃ ꯂꯩꯔꯤ, ꯀꯅꯥꯝꯇꯅ ꯅꯩꯅꯕꯤꯕ ꯆꯨꯝꯅ ꯀꯩꯅꯣ ꯇꯧꯕꯗꯨ ꯅꯠꯇꯅ ꯍꯤꯡꯉꯤꯉꯩꯗ ꯇꯧꯕꯤꯗ꯭ꯔꯦ, ꯃꯇꯝ ꯃꯈꯥ ꯇꯥꯕꯁꯨ ꯏꯕꯤꯗ꯭ꯔꯦ꯫ ꯃꯁꯤ ꯏꯀꯥꯏ ꯈꯨꯝꯅꯕ ꯑꯣꯏꯅ ꯏꯕꯤꯕ ꯐꯩ ꯍꯥꯏꯕ ꯋꯥꯐꯝꯗꯨꯅꯤ ꯑꯩꯅ ꯊꯝꯖꯔꯤꯁꯦ꯫ ꯑꯗꯨ ꯃꯈꯥ ꯇꯥꯕ ꯑꯣꯏꯅꯁꯨ ꯑꯩꯈꯣꯏꯅ ꯁꯦꯃꯤꯅꯥꯔ ꯁꯤꯝꯄꯣꯖꯤꯖꯝ ꯍꯤꯡꯉꯤꯉꯩꯒꯤ ꯃꯇꯝꯗ ꯄꯥꯡꯊꯣꯛꯆꯕ ꯑꯁꯤꯅ ꯑꯩꯈꯣꯏꯒꯤ ꯑꯏꯕꯁꯤꯡꯗ ꯑꯅꯧꯕ ꯏꯅꯣꯠ ꯑꯃ ꯄꯤ ꯍꯥꯏꯕꯁꯦ ꯃꯁꯤ ꯑꯩꯅ ꯑꯩꯒꯤ ꯋꯥꯈꯜꯂꯣꯟꯗ ꯐꯥꯎꯔꯛꯄꯗꯣ ꯃꯌꯥꯝꯗ ꯇꯝꯖꯕꯅꯤ꯫ ꯑꯗꯨꯒ ꯉꯁꯤꯒꯤ ꯑꯁꯤꯒꯨꯝꯕ ꯑꯩꯈꯣꯏꯒꯤ ꯃꯅꯥ ꯂꯥꯟꯊꯣꯛꯄꯒꯤ ꯊꯧꯔꯝ ꯑꯁꯤꯗ ꯑꯩꯒꯤ ꯀꯠꯆꯔꯤꯕ ꯄꯨꯝꯅꯃꯛ ꯑꯁꯦ, ꯑꯗꯨꯒ ꯇꯨꯡꯗ ꯂꯥꯛꯏꯕ ꯃꯌꯥꯝꯁꯤꯡꯁꯤꯅꯁꯨ ꯑꯩꯈꯣꯏꯒꯤ ꯃꯃꯥꯕꯨ ꯃꯄꯥꯕꯨ ꯅꯤꯡꯃꯤꯟꯅꯁꯤ, ꯅꯨꯡꯁꯤꯁꯤ, ꯃꯈꯣꯏꯒꯤꯗꯃꯛꯇ ꯑꯩꯈꯣꯏ ꯇꯧꯕꯤꯔꯝꯕ ꯀꯩꯅꯣ ꯈꯔꯗ ꯑꯣꯏꯔꯁꯨ ꯇꯧꯁꯤ, ꯍꯤꯡꯉꯤꯉꯩꯗ ꯃꯈꯣꯏꯕꯨ ꯅꯨꯡꯁꯤꯕꯤꯁꯤ ꯍꯥꯏꯕ ꯋꯥꯈꯜꯁꯤ ꯊꯝꯖꯔꯒ ꯃꯇꯥꯡ ꯑꯁ꯭ꯋꯥꯏꯗ ꯇꯦꯟꯁꯤꯟꯖꯒꯦ꯫ ꯊꯥꯒꯠꯆꯔꯤ ꯗꯣꯛꯇꯔ ꯈꯦꯇ꯭ꯔꯤꯃꯌꯨꯝ ꯁꯨꯕꯗꯅꯤ, ꯆꯦꯌꯔꯄꯔꯁꯟ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯠ, ꯉꯁꯤ ꯀꯤꯅꯣꯠ ꯑꯦꯗ꯭ꯔꯦꯁ ꯊꯝꯕꯤꯔꯝꯕꯒꯤꯗꯃꯛꯇ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯠꯅ ꯆꯍꯤ ꯈꯨꯗꯤꯡꯒꯤ ꯄꯥꯡꯊꯣꯛꯄ ꯊꯧꯔꯝꯁꯤꯡꯗ ꯑꯩꯈꯣꯏ Foundation Day, birth anniversary of Khetrimayum ꯌꯥꯏꯃ, ꯃꯅꯥ ꯂꯥꯟꯊꯣꯛꯄꯅꯆꯤꯡꯕ ꯊꯧꯔꯝꯁꯤꯡ ꯑꯁꯤꯁꯨ ꯆꯍꯤ ꯈꯨꯗꯤꯡ ꯑꯩꯈꯣꯏ ꯄꯥꯡꯊꯣꯛꯇꯨꯅ ꯂꯥꯛꯆꯕꯅꯤ꯫ ꯍꯥꯏꯔꯤꯕ ꯑꯁꯤꯒꯨꯝꯕ ꯊꯧꯔꯝꯁꯤꯡ ꯑꯁꯤ ꯄꯥꯡꯊꯣꯛꯄꯗ ꯂꯝꯗꯝ ꯑꯁꯤꯒꯤ ꯁꯛꯅꯥꯏꯔꯕ ꯑꯏꯕ ꯑꯏꯕꯤꯁꯤꯡꯗ ꯑꯩꯈꯣꯏꯅ ꯏꯀꯥꯏ ꯈꯨꯝꯅꯕ ꯎꯠꯆꯕꯒꯤ ꯇꯥꯟꯖꯥ ꯑꯁꯤ, ꯇꯥꯡꯀꯛ ꯑꯁꯤ ꯂꯧꯗꯨꯅꯇ ꯂꯥꯛꯏ꯫ ꯉꯁꯤꯁꯨ ꯑꯗꯨꯒꯨꯝꯕ ꯇꯥꯟꯖꯥ ꯑꯗꯨ ꯊꯝꯖꯔꯤ꯫ ꯑꯩꯈꯣꯏꯅ ꯑꯏꯕ ꯑꯏꯕꯤ ꯃꯔꯤ ꯃꯔꯤ ꯈꯟꯒꯠꯂꯒ ꯃꯃꯥꯡꯒꯤ ꯑꯩꯈꯣꯏ ꯕꯥꯔꯊ ꯑꯦꯅꯤꯚꯔꯁꯔꯤꯗꯁꯨ ꯑꯗꯨꯝ ꯄꯥꯡꯊꯣꯛꯆꯈꯤ, ꯑꯗꯨꯒ ꯐꯥꯎꯟꯗꯦꯁꯟ ꯗꯦꯗꯁꯨ ꯑꯩꯈꯣꯏ ꯍꯥꯏꯔꯤꯕ ꯊꯧꯔꯝ ꯑꯁꯤ ꯄꯥꯡꯊꯣꯛꯆꯩ꯫ ꯉꯁꯤꯁꯨ ꯂꯝꯗꯝꯁꯤꯒꯤ ꯑꯏꯕ ꯑꯏꯕꯤ ꯃꯔꯤꯈꯛ ꯈꯟꯒꯠꯆꯔꯒ ꯑꯩꯈꯣꯏꯅ ꯏꯀꯥꯏ ꯈꯨꯝꯅꯕ ꯎꯠꯆꯅꯕꯒꯤ ꯇꯥꯡꯀꯛ ꯑꯗꯨ ꯊꯝꯖꯔꯤ꯫ ꯑꯍꯥꯟꯕꯗ ꯂꯦꯡꯁꯤꯟꯕꯤꯔꯛꯅꯕꯒꯤꯗꯃꯛꯇ ꯅꯣꯜꯂꯨꯛꯆꯔꯤ ꯑꯦꯟ.ꯕꯤ. ꯀꯣꯟꯖꯦꯡꯕ꯫ ꯉꯥꯛꯇꯪ ꯂꯦꯡꯁꯤꯟꯕꯤꯔꯛꯇꯨꯅ ꯑꯩꯈꯣꯏ ꯂꯦꯞꯄꯤꯔꯅꯕ ꯅꯣꯜꯂꯨꯛꯆꯔꯤ꯫ ꯑꯦꯟ.ꯕꯤ. ꯀꯣꯟꯖꯦꯡꯕꯗ ꯉꯁꯤꯒꯤ ꯐꯦꯂꯤꯁꯤꯇꯦꯁꯟ, ꯑꯩꯈꯣꯏꯅ ꯏꯀꯥꯏ ꯈꯨꯝꯅꯕ ꯎꯠꯆꯅꯕꯒꯤ ꯁꯥꯏꯇꯦꯁꯟꯅꯆꯤꯡꯕ ꯄꯤꯖꯒꯗꯧꯔꯤꯕꯁꯤ ꯌꯧꯔꯛꯇ꯭ꯔꯤꯌꯦ꯫ ꯑꯗꯨꯗꯤ ꯃꯊꯪꯗ ꯂꯩꯔꯤꯕ ꯑꯏꯕꯤꯁꯨ ꯑꯣꯏꯅ ꯂꯧꯈꯠꯆꯒꯦ꯫ ꯑꯩꯈꯣꯏꯒꯤ ꯑꯏꯕꯤ ꯊꯣꯏꯗꯣꯛꯅ ꯏꯀꯥꯏ ꯈꯨꯝꯅꯖꯔꯤꯕꯤ ꯉꯥꯉꯣꯝ ꯑꯦꯀꯥꯁꯤꯅꯤ ꯂꯦꯡꯊꯣꯛꯄꯤꯔꯛꯅꯕ ꯅꯣꯜꯂꯨꯛꯆꯔꯤ꯫ ꯑꯣꯖꯥ ꯉꯥꯉꯣꯝ ꯑꯦꯀꯥꯁꯤꯅꯤꯗ ꯉꯁꯤꯒꯤ ꯂꯦꯡꯁꯤꯟꯕꯤꯔꯤꯕ ꯊꯣꯏꯗꯣꯛꯅ ꯏꯀꯥꯏ ꯈꯨꯝꯅꯖꯔꯤꯕ ꯆꯤꯐ ꯒꯦꯁꯅ ꯑꯩꯈꯣꯏꯒꯤ ꯉꯁꯤꯒꯤ ꯁꯥꯏꯇꯦꯁꯟ ꯑꯁꯤ ꯈꯨꯠꯁꯤꯟꯅꯕꯤꯒꯅꯤ꯫ ꯑꯗꯨꯒ ꯁꯥꯏꯇꯦꯁꯟ ꯄꯥꯕꯤꯔꯛꯅꯕꯒꯤꯗꯃꯛꯇ ꯀꯧꯁꯤꯟꯖꯔꯤ ꯂꯥꯏꯁ꯭ꯔꯝ ꯔꯣꯃꯣꯂꯥ ꯂꯦꯡꯁꯤꯟꯕꯤꯔꯛꯁꯤ꯫ ꯊꯣꯏꯊꯣꯏ ꯂꯥꯏꯃ ꯃꯦꯃꯣꯔꯤꯌꯦꯜ ꯇ꯭ꯔꯁ, ꯏꯝꯐꯥꯜ, ꯃꯅꯤꯄꯨꯔ꯫ ꯏꯀꯥꯏ ꯈꯨꯝꯅꯕ ꯎꯠꯄ꯫ ꯗꯥꯛꯇꯔ ꯉꯥꯉꯣꯝ ꯑꯦꯀꯥꯁꯤꯅꯤ ꯗꯦꯕꯤ, ꯁꯛꯅꯥꯏꯔꯕ ꯑꯏꯕꯤ, ꯑꯗꯣꯝꯅ ꯃꯅꯤꯄꯨꯔꯤ ꯂꯣꯟ ꯆꯥꯎꯈꯠꯅꯕꯒꯤꯗꯃꯛ ꯍꯣꯠꯅꯕꯤꯔꯤꯕ, ꯈꯣꯜꯂꯤꯔꯣꯜꯒꯤꯗꯃꯛ ꯃꯈꯜ ꯃꯊꯦꯜꯒꯤ ꯂꯥꯏꯔꯤꯛ ꯀꯌꯥ ꯏꯕꯤꯔꯤꯕ ꯑꯃꯗꯤ ꯅꯩꯅꯕꯤꯔꯤꯕ ꯑꯁꯤꯕꯨ ꯁꯛꯈꯪꯖꯗꯨꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯑꯍꯨꯝꯁꯨꯕ ꯐꯥꯎꯟꯗꯦꯁꯟ ꯗꯦ ꯃꯅꯥ ꯂꯥꯟꯊꯣꯛꯄꯒꯤ ꯊꯧꯔꯝ ꯑꯁꯤꯗ ꯑꯗꯣꯝꯕꯨ ꯏꯀꯥꯏ ꯈꯨꯝꯅꯕ ꯎꯠꯆꯔꯤ꯫ ꯂꯣꯏꯅꯅ ꯄꯨꯟꯁꯤ ꯅꯨꯡꯁꯥꯡꯅ ꯑꯅꯥ ꯑꯌꯦꯛ ꯌꯥꯎꯗꯅ ꯂꯩꯍꯟꯕꯤꯅꯕ ꯑꯗꯣꯝꯒꯤ ꯄꯨꯟꯁꯤꯒꯤꯗꯃꯛ ꯇꯥꯏꯕꯪ ꯃꯄꯨꯒꯤ ꯃꯐꯝꯗ ꯊꯧꯅꯤꯖꯔꯤ꯫ ꯏꯝꯐꯥꯜ, ꯖꯅꯋꯥꯔꯤ 21, 2026꯫ ꯈꯦꯇ꯭ꯔꯤꯃꯌꯨꯝ ꯁꯨꯕꯗꯅꯤ, ꯆꯦꯌꯔꯄꯥꯔꯁꯟ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ꯫ ꯔꯥꯀꯦꯁ ꯅꯥꯎꯔꯦꯝ, ꯁꯦꯀ꯭ꯔꯦꯇꯔꯤ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ꯫ ꯑꯩꯈꯣꯏꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯆꯦꯌꯔꯄꯥꯔꯁꯟꯅ ꯁꯣꯜꯁꯤ ꯌꯥꯟꯕꯤꯒꯅꯤ, ꯑꯗꯨꯒ ꯁꯥꯏꯇꯦꯁꯟꯅ ꯏꯀꯥꯏ ꯈꯨꯝꯅꯖꯔꯤꯕ ꯉꯁꯤꯒꯤ ꯆꯤꯐ ꯒꯦꯁꯅ ꯈꯨꯠꯁꯤꯟꯅꯕꯤꯒꯅꯤ꯫ ꯊꯥꯒꯠꯆꯔꯤ꯫ ꯃꯊꯪꯗ ꯊꯣꯏꯗꯣꯛꯅ ꯂꯝꯗꯝ ꯑꯁꯤꯒꯤ ꯁꯛꯅꯥꯏꯔꯕ ꯀꯕꯤ ꯏꯀꯥꯏ ꯈꯨꯝꯅꯖꯔꯤꯕ ꯗꯤꯂꯤꯞ ꯃꯌꯦꯛꯄ ꯂꯦꯡꯁꯤꯟꯕꯤꯔꯛꯀꯅꯤ꯫ ꯑꯗꯨꯒ ꯉꯁꯤꯒꯤ ꯂꯦꯡꯁꯤꯟꯕꯤꯔꯤꯕ ꯄ꯭ꯔꯁꯤꯗꯦꯟꯠꯅ ꯁꯥꯏꯇꯦꯁꯟ ꯈꯨꯗꯣꯜ ꯇꯝꯕꯤꯒꯅꯤ꯫ ꯑꯗꯨꯒ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯠꯀꯤ ꯆꯦꯌꯔꯄꯔꯁꯟꯅ ꯁꯣꯜ ꯈꯨꯗꯣꯜ ꯇꯝꯕꯤꯒꯅꯤ꯫ ꯂꯦꯡꯁꯤꯟꯕꯤꯔꯛꯁꯤ ꯏꯀꯥꯏ ꯈꯨꯝꯅꯖꯔꯤꯕ ꯗꯤꯂꯤꯞ ꯃꯌꯦꯛꯄ꯫ ꯑꯣꯖꯥꯒꯤ ꯁꯥꯏꯇꯦꯁꯟ ꯑꯁꯤ ꯑꯩ ꯘꯅꯄ꯭ꯔꯤꯌꯥ ꯏꯁꯥꯅ ꯄꯥꯖꯔꯒꯦ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯠ, ꯏꯝꯐꯥꯜ, ꯃꯅꯤꯄꯨꯔ꯫ ꯏꯀꯥꯏ ꯈꯨꯝꯅꯕ ꯎꯠꯄ ꯗꯤꯂꯤꯞ ꯃꯌꯦꯡꯕꯝ, ꯁꯛꯅꯥꯏꯔꯕ ꯀꯕꯤ꯫ ꯑꯗꯣꯝꯗꯤ ꯑꯅꯧꯕ ꯖꯨꯒꯀꯤ ꯃꯇꯝꯁꯤꯒꯤ ꯁꯛꯅꯥꯏꯔꯕ ꯑꯏꯕꯅꯤ, ꯀꯕꯤꯅꯤ, ꯅꯩꯅꯔꯣꯏꯅꯤ ꯑꯃꯁꯨꯡ ꯀꯂꯝꯅꯤꯁ ꯑꯃꯁꯨꯅꯤ꯫ ꯑꯗꯣꯝꯅ ꯃꯅꯤꯄꯨꯔꯒꯤ ꯂꯣꯟ ꯆꯥꯎꯈꯠꯅꯕꯒꯤꯗꯃꯛ ꯍꯣꯠꯅꯕꯤꯔꯤꯕ, ꯈꯣꯔꯤꯂꯣꯟꯒꯤꯗꯃꯛ ꯃꯈꯜ ꯃꯊꯦꯜꯒꯤ ꯂꯥꯏꯔꯤꯛ ꯀꯌꯥ ꯏꯕꯤꯔꯤꯕ ꯑꯃꯗꯤ ꯕꯤꯒ꯭ꯌꯥꯟꯒꯤ ꯂꯝꯗꯁꯨ ꯂꯤꯁꯥꯡ ꯁꯤꯠꯅ ꯆꯣꯛꯊꯕ ꯅꯥꯏꯗꯅ ꯍꯣꯠꯅꯕꯤꯔꯛꯂꯤꯕ ꯑꯁꯤꯕꯨ ꯁꯛꯈꯪꯖꯗꯨꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯠ ꯏꯝꯐꯥꯜꯅ ꯇ꯭ꯔꯁꯠ ꯑꯁꯤꯒꯤ ꯑꯍꯨꯝꯁꯨꯕ ꯐꯥꯎꯟꯗꯦꯁꯟ ꯗꯦ ꯃꯅꯥ ꯂꯥꯟꯊꯣꯛꯄꯒꯤ ꯊꯧꯔꯝ ꯑꯁꯤꯗ ꯏꯀꯥꯏ ꯈꯨꯝꯅꯕ ꯎꯠꯆꯔꯤ꯫ ꯂꯣꯏꯅꯅ ꯄꯨꯟꯁꯤ ꯅꯨꯡꯁꯥꯡꯅ ꯑꯅꯥ ꯑꯌꯦꯛ ꯌꯥꯎꯗꯅ ꯂꯩꯍꯟꯕꯤꯅꯕ ꯑꯗꯣꯝꯒꯤ ꯄꯨꯟꯁꯤꯒꯤꯗꯃꯛ ꯇꯥꯏꯕꯪ ꯃꯄꯨꯒꯤ ꯃꯐꯝꯗ ꯊꯧꯅꯤꯖꯔꯤ꯫ ꯏꯝꯐꯥꯜ, ꯖꯅꯋꯥꯔꯤꯒꯤ ꯇꯥꯡ 21, 2026, ꯏꯪ ꯀꯨꯝꯖꯥ꯫ ꯈꯦꯇ꯭ꯔꯤꯃꯌꯨꯝ ꯁꯨꯕꯗꯅꯤ, ꯆꯦꯌꯔꯄꯔꯁꯟ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯠ ꯏꯝꯐꯥꯜ꯫ ꯔꯥꯀꯦꯁ ꯅꯥꯎꯔꯦꯝ, ꯁꯦꯀ꯭ꯔꯦꯇꯔꯤ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯠ ꯏꯝꯐꯥꯜ꯫ ꯀꯧꯊꯣꯛꯆꯒꯦ ꯂꯝꯗꯝꯁꯤꯒꯤ ꯁꯛꯅꯥꯏꯔꯕꯤ ꯑꯏꯕꯤ ꯅꯣꯡꯃꯥꯏꯊꯦꯝ ꯄ꯭ꯔꯃꯣꯗꯤꯅꯤ꯫ ꯅꯣꯡꯃꯥꯏꯊꯦꯝ ꯄ꯭ꯔꯃꯣꯗꯤꯅꯤꯒꯤ ꯃꯐꯝꯗ ꯉꯁꯤꯒꯤ ꯂꯦꯡꯁꯤꯟꯕꯤꯔꯤꯕ ꯏꯀꯥꯏ ꯈꯨꯝꯅꯖꯔꯤꯕ ꯒꯦꯁ ꯑꯣꯐ ꯑꯣꯅꯔꯅ ꯁꯥꯏꯇꯦꯁꯟ ꯈꯨꯗꯣꯜ ꯇꯝꯕꯤꯒꯅꯤ, ꯑꯗꯨꯒ ꯉꯁꯤꯒꯤ ꯆꯤꯌꯔꯄꯔꯁꯟꯅ ꯁꯥꯜ ꯈꯨꯗꯣꯜ ꯇꯝꯕꯤꯒꯅꯤ꯫ ꯕꯥꯏꯑꯣꯗꯥꯇꯥ ꯄꯥꯕꯤꯔꯅꯕꯒꯤꯗꯃꯛꯇ ꯀꯧꯁꯤꯟꯖꯔꯤ ꯂꯥꯏꯁ꯭ꯔꯝ ꯃꯦꯝꯊꯣꯛꯄꯤ, ꯂꯦꯡꯁꯤꯟꯕꯤꯔꯛꯁꯤ꯫ ꯗꯦꯕꯤ, ꯁꯛꯅꯥꯏꯔꯕꯤ ꯑꯏꯕꯤ, ꯑꯗꯣꯝꯅ ꯃꯅꯤꯄꯨꯔꯤ ꯂꯣꯟ ꯆꯥꯎꯈꯠꯅꯕꯒꯤꯗꯃꯛ ꯍꯣꯠꯅꯕꯤꯔꯤꯕ, ꯈꯣꯔꯤꯔꯣꯜꯒꯤꯗꯃꯛ ꯃꯈꯜ ꯃꯊꯦꯜꯒꯤ ꯂꯥꯏꯔꯤꯛ ꯀꯌꯥ ꯏꯕꯤꯔꯤꯕ ꯑꯃꯗꯤ ꯅꯩꯅꯕꯤꯔꯤꯕ ꯑꯁꯤꯕꯨ ꯁꯛꯈꯪꯖꯗꯨꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯑꯍꯨꯝꯁꯨꯕ ꯐꯥꯎꯟꯗꯦꯁꯟ ꯗꯦ ꯃꯅꯥ ꯂꯥꯟꯊꯣꯛꯄꯒꯤ ꯊꯧꯔꯝ ꯑꯁꯤꯗ ꯑꯗꯣꯝꯕꯨ ꯏꯀꯥꯏ ꯈꯨꯝꯅꯕ ꯎꯠꯆꯔꯤ꯫ ꯂꯣꯏꯅꯅ ꯄꯨꯟꯁꯤ ꯅꯨꯡꯁꯥꯡꯅ ꯑꯅꯥ ꯑꯌꯦꯛ ꯌꯥꯎꯗꯅ ꯂꯩꯍꯟꯕꯤꯅꯕ ꯑꯗꯣꯝꯒꯤ ꯄꯨꯟꯁꯤꯒꯤꯗꯃꯛ ꯇꯥꯏꯕꯪ ꯃꯄꯨꯒꯤ ꯃꯐꯝꯗ ꯊꯧꯅꯤꯖꯔꯤ꯫ ꯏꯝꯐꯥꯜ, ꯖꯅꯋꯥꯔꯤ 21, ꯏꯪ 2026꯫ ꯈꯦꯇ꯭ꯔꯤꯃꯌꯨꯝ ꯁꯨꯕꯗꯅꯤ, ꯆꯤꯌꯔꯄꯔꯁꯟ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ꯫ ꯔꯥꯀꯦꯁ ꯅꯥꯎꯔꯦꯝ, ꯁꯦꯀ꯭ꯔꯦꯇꯔꯤ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ꯫ ꯉꯁꯤꯗꯤ ꯑꯩꯈꯣꯏ ꯉꯁꯤꯒꯤ ꯊꯧꯔꯝ ꯑꯁꯤꯒꯤ ꯌꯥꯝꯅ ꯁ꯭ꯄꯦꯁꯦꯜ ꯑꯣꯏꯕ ꯑꯈꯟꯅꯕ ꯃꯤꯀꯨꯞ ꯑꯗꯨ ꯌꯧꯔꯛꯂꯦ꯫ ꯂꯥꯏꯐ ꯇꯥꯏꯝ ꯑꯦꯆꯤꯞꯃꯦꯟ ꯑꯦꯋꯥꯔꯗ 2026, ꯈꯦꯇ꯭ꯔꯤꯃꯌꯨꯝ ꯌꯥꯏꯃ ꯂꯥꯏꯐ ꯇꯥꯏꯝ ꯑꯦꯆꯤꯞꯃꯦꯟ ꯑꯦꯋꯥꯔꯗ ꯑꯁꯤ ꯄꯤꯖꯗ꯭ꯔꯤꯉꯩꯒꯤ ꯃꯥꯡꯑꯣꯏꯅꯅ ꯈꯦꯇ꯭ꯔꯤꯃꯌꯨꯝ ꯌꯥꯏꯃꯒꯤ ꯁꯝꯂꯞꯄ ꯄꯨꯟꯁꯤ ꯋꯥꯔꯤ ꯑꯩꯈꯣꯏ ꯇꯥꯃꯤꯟꯅꯁꯤ꯫ ꯃꯁꯤ ꯄꯥꯕꯤꯔꯅꯕꯒꯤꯗꯃꯛꯇ ꯀꯧꯁꯤꯟꯖꯔꯤ ꯔꯥꯖꯦꯁꯣꯔꯤ ꯌꯦꯟꯈꯣꯝ꯫ ꯈꯦꯇ꯭ꯔꯤꯃꯌꯨꯝ ꯌꯥꯏꯃ ꯀ꯭ꯋꯥꯀꯩꯊꯦꯜ ꯑꯈꯥꯝ ꯂꯩꯀꯥꯏꯗ 1905ꯒꯤ ꯖꯅꯋꯥꯔꯤ ꯇꯥꯡ 15 ꯏꯔꯥꯏ ꯋꯥꯛꯆꯤꯡꯒꯤ ꯊꯥꯁꯤ ꯅꯨꯃꯤꯠꯇ ꯄꯣꯛꯏ꯫ ꯑꯄꯣꯛꯄꯒꯤ ꯃꯤꯡ ꯖꯒꯃꯣꯍꯟ ꯑꯃꯁꯨꯡ ꯑꯄꯣꯛꯄꯤꯒꯤ ꯃꯤꯡ ꯂꯤꯛꯂꯥꯏ ꯀꯧꯏ꯫ ꯃꯆꯦ ꯑꯍꯨꯝ, ꯃꯌꯥꯝꯕ ꯑꯃ ꯑꯃꯁꯨꯡ ꯃꯅꯥꯎ ꯑꯍꯨꯝ ꯂꯩ꯫ ꯈꯦꯇ꯭ꯔꯤꯃꯌꯨꯝ ꯌꯥꯏꯃ ꯊꯝꯕꯥꯜꯒ ꯌꯨꯝꯕꯥꯟꯃꯤꯟꯅꯗꯨꯅ ꯃꯆꯥꯅꯨꯄꯥ ꯑꯅꯤ, ꯅꯨꯄꯤ ꯃꯔꯤ ꯄꯣꯛꯏ꯫ ꯈꯦꯇ꯭ꯔꯤꯃꯌꯨꯝ ꯌꯥꯏꯃꯅ ꯏꯍꯥꯟ ꯍꯥꯟꯅ ꯊꯧꯕꯥꯜꯗ ꯑꯣꯖꯥ ꯑꯣꯏꯕ ꯃꯇꯝꯗ ꯍꯋꯥ ꯒꯥꯔꯤ ꯂꯩꯇꯕꯅ ꯈꯣꯡꯅ ꯅꯠꯇ꯭ꯔꯒ ꯁꯟ ꯒꯥꯔꯤꯅ ꯆꯠꯂꯤ꯫ ꯊꯧꯕꯥꯜꯗꯒꯤ ꯀ꯭ꯋꯥꯀꯩꯊꯦꯜ ꯒꯔꯜꯁ ꯍꯥꯏ ꯁ꯭ꯀꯨꯜꯗ ꯇ꯭ꯔꯥꯟꯁꯐꯔ ꯂꯥꯛꯏ꯫ ꯑꯣꯖꯥꯍꯟ ꯅꯠꯇ꯭ꯔꯒ ꯑꯣꯖꯥ ꯌꯥꯏꯃ ꯍꯥꯏꯅ ꯈꯪꯅꯕ ꯌꯥꯏꯃ ꯁꯥꯎꯒꯟꯗꯦ, ꯆꯩꯒꯟꯗꯦ, ꯅꯣꯡꯃꯇ ꯁꯥꯇ꯭ꯔꯗ ꯆꯩꯅ ꯐꯨꯈꯤꯗꯦ꯫ ꯈꯗꯥꯡ ꯄꯥꯏꯔꯒ ꯅꯤꯛꯄꯅ ꯂꯝꯍꯦꯟꯕ ꯄꯔꯥ ꯐꯥꯗꯕꯁꯤꯡꯒꯤ ꯗꯟꯗꯤ ꯑꯣꯏꯈꯤ꯫ ꯂꯥꯏꯔꯤꯛꯇ ꯁꯣꯟꯕ ꯁꯥꯇ꯭ꯔꯁꯤꯡꯒꯤ ꯃꯌꯨꯝꯗ ꯆꯠꯇꯨꯅ ꯃꯃꯥ ꯃꯄꯥꯗ ꯋꯥꯔꯤ ꯁꯥꯕꯇ ꯅꯠꯇꯅ ꯃꯌꯨꯝꯗ ꯀꯧꯔꯒ ꯐꯥꯎꯕ ꯂꯥꯏꯔꯤꯛ ꯇꯥꯛꯄꯤꯈꯤ꯫ ꯀꯩꯁꯥꯝꯊꯣꯡ LP ꯁ꯭ꯀꯨꯜꯗꯒꯤ 1973ꯒꯤ ꯖꯅꯋꯥꯔꯤ ꯇꯥꯡ 15ꯗ ꯄꯦꯟꯁꯟ ꯂꯧꯈꯤ꯫ ꯅꯍꯥ ꯑꯣꯏꯔꯤꯉꯩꯗ ꯆꯨꯔꯨꯞ ꯈꯔ ꯈꯔ ꯊꯛꯂꯝꯕ ꯅꯠꯇꯅ ꯑꯇꯣꯞꯄ ꯃꯌꯥꯏ ꯀꯥꯕ ꯆꯤꯟꯖꯥꯛ ꯆꯥꯈꯤ ꯊꯛꯈꯤꯗꯦ꯫ ꯃꯆꯥꯅꯨꯄꯤ ꯑꯍꯨꯝ, ꯂꯨꯀꯃꯅꯤ, ꯃꯦꯃꯥ ꯑꯃꯗꯤ ꯁꯨꯃꯇꯤ ꯄꯣꯛꯂꯕ ꯃꯇꯨꯡꯗ ꯌꯥꯏꯃ ꯀꯟꯅ ꯅꯥꯗꯨꯅ ꯈ꯭ꯋꯥꯡ ꯀꯣꯟꯗꯨꯅ ꯆꯠꯈꯤ꯫ ꯂꯣꯏꯅꯕꯤ ꯊꯝꯕꯥꯜꯅ ꯃꯄꯨꯔꯣꯏꯕꯕꯨ ꯄꯨꯗꯨꯅ ꯃꯤꯌꯥꯝ ꯄꯨꯟꯕ ꯈꯣꯡꯆꯠ ꯑꯃꯗ ꯕ꯭ꯔꯤꯟꯗꯥꯕꯟ ꯆꯠꯈꯤ꯫ ꯂꯥꯏꯐꯝ ꯈꯨꯗꯤꯡ ꯈꯨꯔꯨꯝꯂꯨꯔꯒ ꯌꯨꯝꯗ ꯑꯅꯥꯕ ꯄꯨꯝꯕ ꯐꯗꯨꯅ ꯍꯥꯟꯅꯒꯤ ꯐꯤꯕꯝꯗ ꯑꯃꯨꯛ ꯍꯜꯂꯛꯈꯤ꯫ ꯏꯁꯣꯔꯕꯨ ꯊꯥꯖꯖꯕ ꯌꯥꯏꯃꯅ ꯄꯨꯝꯅꯃꯛ ꯃꯍꯥꯛꯀꯤ ꯊꯧꯖꯥꯜꯅꯤ ꯍꯥꯏꯅ ꯆꯞ ꯌꯨꯡꯅ ꯊꯥꯖꯈꯤ꯫ ꯒꯧꯔꯤꯌꯥ ꯌꯥꯝꯅ ꯀꯟꯕ, ꯕꯩꯁꯅꯕ ꯙꯔꯃꯗ ꯂꯨꯞꯆꯕ ꯃꯤꯁꯛ ꯑꯃ ꯑꯣꯏꯕꯅ ꯖꯒꯕꯣꯟꯙꯨ ꯑꯃꯗꯤ ꯒꯣꯄꯥꯜ ꯗꯦꯕ ꯅꯤꯔꯨꯄꯟ ꯇꯧꯗꯨꯅ ꯀꯠꯂꯝꯃꯤ꯫ ꯍꯧꯖꯤꯛ ꯊꯧꯗꯥ ꯚꯥꯕꯣꯛ ꯂꯩꯀꯥꯏꯗ ꯑꯩꯒ꯭ꯌꯥ ꯒꯨꯔꯨꯃꯌꯨꯝ ꯃꯙꯨꯃꯪꯒꯜ ꯁꯔꯃꯅ ꯃꯆꯥꯁꯤꯡꯒ ꯂꯣꯏꯅꯅ ꯁꯦꯕꯥ ꯆꯠꯂꯤ꯫ ꯂꯣꯏꯅꯕꯤ ꯊꯝꯕꯥꯜ ꯂꯥꯏꯔꯤꯛ ꯍꯩꯖꯗ꯭ꯔꯒꯁꯨ ꯊꯝꯕꯥꯜ ꯌꯨꯝꯕꯥꯟꯕꯒꯤ ꯂꯝꯗ ꯃꯆꯥ ꯃꯁꯨ ꯁꯦꯝꯕꯗ ꯊꯣꯏꯗꯣꯛ ꯍꯦꯟꯗꯣꯛꯅ ꯍꯩꯁꯤꯡꯕꯤꯅꯤ꯫ ꯍꯩ ꯍꯦꯛꯄ ꯂꯥꯏ, ꯈꯨꯟꯕ ꯂꯨꯏ ꯍꯥꯏꯕꯗꯨꯃꯛꯅꯤ꯫ ꯃꯆꯥꯁꯤꯡ ꯃꯍꯩ ꯃꯁꯤꯡ ꯇꯝꯍꯟꯗꯨꯅ ꯃꯆꯥꯅꯨꯄꯤ ꯑꯍꯜ ꯅꯠꯇꯅ ꯃꯆꯥ ꯄꯨꯝꯅꯃꯛ ꯁꯔꯀꯥꯔꯒꯤ ꯊꯕꯛ ꯇꯧꯍꯜꯂꯝꯃꯤ꯫ ꯃꯆꯤꯟ ꯃꯅꯥꯎ ꯅꯤꯄꯥꯟꯒꯤ ꯃꯅꯨꯡꯗ ꯌꯥꯏꯃꯕ ꯑꯣꯏꯔꯤꯕ ꯈꯦꯇ꯭ꯔꯤꯃꯌꯨꯝ ꯌꯥꯏꯃ ꯃꯆꯤꯟ ꯃꯅꯥꯎ ꯄꯨꯝꯅꯃꯛꯇꯒꯤ ꯏꯀꯣꯟ ꯀꯣꯟꯅ ꯂꯩꯈꯤꯗꯦ꯫ ꯆꯍꯤ 90 ꯄꯨꯟꯁꯤꯒꯅꯤ ꯍꯥꯏꯅ ꯃꯁꯥꯅ ꯍꯥꯏꯖꯔꯝꯕ ꯑꯗꯨ ꯆꯨꯝꯈꯤ꯫ ꯀꯥꯂꯤꯃꯥꯏꯕꯨ ꯌꯥꯝꯅ ꯅꯤꯡꯖꯈꯤꯕ ꯃꯈꯣꯏ ꯃꯆꯤꯟ ꯃꯅꯥꯎ ꯑꯍꯨꯝꯒꯤ ꯌꯦꯡꯗꯨꯅ ꯀꯥꯂꯤꯃꯥꯏꯗ ꯄꯩꯁꯥ ꯅꯠꯇ꯭ꯔꯒ ꯀꯣꯔꯐꯨꯅꯆꯤꯡꯕ ꯀꯠꯄ ꯈꯨꯗꯤꯡꯗ ꯑꯍꯨꯝ ꯑꯍꯨꯝ ꯀꯠꯂꯝꯃꯤ ꯍꯥꯏꯅ ꯂꯥꯏꯕꯨꯅ ꯇꯥꯛꯄꯤꯔꯝꯃꯤ꯫ ꯕ꯭ꯔꯤꯟꯗꯥꯕꯟꯗꯒꯤ ꯍꯜꯂꯛꯂꯕ ꯇꯨꯡꯗ ꯄꯣꯛꯈꯤꯕꯤ ꯃꯆꯥꯅꯨꯄꯤ ꯑꯇꯣꯟꯕꯤ ꯁꯨꯕꯗꯅꯤꯅ ꯆꯍꯤ 90ꯁꯦ ꯌꯧꯔꯛꯀꯗꯧꯔꯦ꯫ ꯏꯁꯣꯔꯗ ꯆꯍꯤ 5ꯗꯪ ꯁꯥꯡꯗꯣꯛꯅꯕ ꯍꯥꯏꯅꯕꯤꯌꯨ ꯍꯥꯏꯕꯗ ꯁꯥꯡꯗꯣꯛꯄ ꯌꯥꯔꯔꯣꯏ, ꯑꯗꯨꯒ ꯀꯨꯏꯅꯁꯨ ꯅꯥꯔꯣꯏ, ꯅꯨꯃꯤꯠ 10ꯅꯤꯗꯒꯤ ꯍꯦꯜꯂꯣꯏ ꯇꯥꯛꯄꯤꯔꯝꯃꯤ꯫ ꯃꯗꯨꯃꯛ ꯑꯆꯨꯝꯕ ꯑꯣꯏꯈꯤ꯫ ꯁꯤꯔꯝꯗꯥꯏꯗ ꯂꯥꯏꯔꯤꯛ ꯇꯥꯕꯒꯤ ꯕꯥꯃꯣꯟ ꯗꯈꯤꯅꯥ ꯀꯠꯅꯅꯕ ꯃꯈꯨꯠꯅ ꯄꯤꯕꯤꯔꯝꯃꯤ꯫ ꯈꯦꯇ꯭ꯔꯤꯃꯌꯨꯝ ꯌꯥꯏꯃ ꯂꯥꯡꯕꯟꯒꯤ 6ꯅꯤ ꯄꯥꯟꯕ ꯅꯤꯡꯊꯧꯀꯥꯕ ꯅꯨꯃꯤꯠꯀꯤ ꯅꯨꯃꯤꯗꯥꯡꯗ ꯑꯔꯣꯏꯕ ꯌꯥꯍꯤꯞ ꯇꯥꯟꯈꯤ꯫ ꯊꯥꯒꯠꯆꯔꯤ, ꯌꯥꯏꯐꯝ ꯔꯥꯖꯦꯁꯣꯔꯤ꯫ ꯃꯊꯪ ꯑꯁꯤꯗꯤ ꯑꯩꯈꯣꯏꯒꯤ ꯉꯁꯤꯒꯤ ꯈꯦꯇ꯭ꯔꯤꯃꯌꯨꯝ ꯌꯥꯏꯃ ꯂꯥꯏꯐ ꯇꯥꯏꯝ ꯑꯦꯆꯤꯞꯃꯦꯟꯠ ꯑꯦꯋꯥꯔꯗ 2026 ꯂꯥꯟꯊꯣꯛꯅꯕꯒꯤ ꯇꯥꯟꯖꯥ ꯑꯗꯨ ꯌꯧꯔꯛꯂꯦ꯫ ꯃꯔꯝ ꯑꯁꯤꯅ ꯉꯁꯤꯒꯤ ꯑꯦꯋꯥꯔꯗꯤ ꯑꯣꯏꯅ ꯂꯦꯡꯁꯤꯟꯕꯤꯔꯤꯕ ꯁ꯭ꯔꯤ ꯌꯦꯡꯈꯣꯝ ꯕꯤꯍꯥꯔꯤ, ꯏꯃꯤꯅꯦꯟ ꯔꯥꯏꯇꯔ, ꯑꯩꯈꯣꯏ ꯂꯝꯗꯝꯁꯤꯒꯤ ꯁꯛꯅꯥꯏꯔꯕ ꯑꯏꯕ, ꯀꯧꯁꯤꯟꯖꯔꯤ ꯂꯦꯡꯁꯤꯟꯕꯤꯔꯛꯅꯕ꯫ ꯉꯁꯤꯒꯤ ꯑꯦꯋꯥꯔꯗꯤ ꯁ꯭ꯔꯤ ꯌꯦꯡꯈꯣꯝ ꯕꯤꯍꯥꯔꯤꯒꯤ ꯁꯝꯂꯞꯄ ꯕꯥꯏꯑꯣꯗꯥꯇꯥ ꯑꯩꯈꯣꯏꯒꯤ ꯗꯣꯛꯇꯔ ꯄꯤ ꯇꯦꯖꯕꯇꯤꯅ ꯄꯥꯕꯤꯒꯅꯤ꯫ ꯕꯥꯏꯑꯣꯗꯥꯇꯥ ꯄꯥꯕꯤꯔꯕ ꯃꯇꯨꯡꯗ ꯉꯁꯤꯒꯤ ꯁꯥꯏꯇꯦꯁꯟꯁꯨ ꯗꯣꯛꯇꯔ ꯄꯤ ꯇꯦꯖꯕꯇꯤꯅ ꯑꯗꯨꯝ ꯄꯥꯕꯤꯅꯕ ꯅꯤꯡꯁꯤꯡꯖꯔꯤ꯫ ꯉꯁꯤꯒꯤ ꯑꯦꯋꯥꯔꯗ ꯑꯁꯤꯗ ꯂꯨꯄꯥ 20,000, ꯃꯦꯃꯦꯟꯇꯣ ꯑꯃ ꯑꯃꯗꯤ ꯁꯥꯜ ꯑꯃ ꯌꯥꯎꯖꯔꯤ꯫ ꯍꯥꯏꯔꯤꯕ ꯑꯦꯋꯥꯔꯗ ꯑꯁꯤ ꯉꯁꯤꯒꯤ ꯂꯦꯡꯁꯤꯟꯕꯤꯔꯤꯕ ꯏꯀꯥꯏ ꯈꯨꯝꯅꯖꯔꯤꯕ ꯆꯤꯐ ꯒꯦꯁꯅ ꯈꯨꯗꯣꯜ ꯇꯝꯕꯤꯒꯅꯤ꯫ ꯑꯍꯥꯟꯕꯗ ꯕꯥꯏꯑꯣꯗꯥꯇꯥ ꯄꯥꯕꯤꯔꯛꯅꯕꯒꯤꯗꯃꯛꯇ ꯄꯤ ꯇꯦꯖꯕꯇꯤ ꯀꯧꯁꯤꯟꯖꯔꯤ꯫ ꯈꯦꯇ꯭ꯔꯤꯃꯌꯨꯝ ꯌꯥꯏꯃ ꯑꯃꯁꯨꯡ ꯊꯝꯕꯥꯜ ꯗꯦꯕꯤ ꯂꯥꯏꯐꯇꯥꯏꯝ ꯑꯦꯆꯤꯚꯃꯦꯟꯠ ꯑꯦꯋꯥꯔꯗ 2006 ꯐꯪꯂꯕ ꯑꯏꯕ ꯌꯦꯡꯈꯣꯝ ꯕꯤꯍꯥꯔꯤ꯫ ꯌꯦꯡꯈꯣꯝ ꯕꯤꯍꯥꯔꯤ ꯈ꯭ꯔꯤꯁꯇ ꯀꯨꯝ 1939ꯗ ꯊꯧꯕꯥꯜ ꯖꯤꯂꯥꯒꯤ ꯃꯅꯨꯡ ꯆꯟꯕ ꯀꯛꯆꯤꯡ ꯈꯨꯂꯦꯟ ꯃꯈꯥ ꯂꯩꯀꯥꯏꯗ ꯄꯣꯛꯈꯤ꯫ ꯑꯄꯣꯛꯄ ꯌꯦꯡꯈꯣꯝ ꯕꯍꯤꯔꯖꯤꯠ ꯃꯅꯤꯄꯨꯔꯒꯤ ꯃꯁꯛ ꯅꯥꯏꯕ ꯂꯥꯏꯔꯤꯛ ꯍꯥꯏꯕꯅꯤ꯫ ꯄꯟꯗꯤꯠꯅꯤ꯫ ꯃꯃꯥ ꯏꯕꯦꯝꯃ ꯀꯩꯅꯥ ꯗꯦꯕꯤ ꯌꯥꯝꯅ ꯍꯣꯠꯅꯕ ꯀꯟꯕꯤ ꯅꯨꯄꯤꯅꯤ꯫ ꯃꯆꯥ ꯃꯥꯄꯜ ꯄꯣꯛꯏ, ꯅꯨꯄꯥ ꯃꯔꯤ, ꯅꯨꯄꯤ ꯃꯉꯥꯒꯤ ꯃꯅꯨꯡꯗ ꯕꯤꯍꯥꯔꯤꯅ ꯇꯔꯦꯠ ꯁꯨꯕꯅꯤ꯫ ꯑꯉꯥꯡ ꯑꯣꯏꯔꯤꯉꯩ ꯆꯍꯤ 5 ꯁꯨꯔꯛꯄꯗꯒꯤ 17 ꯐꯥꯎꯕꯗꯤ ꯃꯄꯥ ꯏꯕꯨꯡꯉꯣꯒꯤ ꯂꯝꯖꯤꯡ ꯃꯈꯥꯗ ꯑꯍꯥꯟꯕ ꯁꯤꯛꯁꯥ ꯒꯨꯔꯨ ꯑꯣꯏꯗꯨꯅ ꯕꯦꯡꯒꯣꯂꯤ, ꯁꯪꯁꯀ꯭ꯔꯤꯠ ꯇꯝꯂꯛꯏ꯫ ꯕꯤꯍꯥꯔꯤꯅ ꯁ꯭ꯀꯨꯜꯒꯤ ꯁꯤꯛꯁꯥ ꯇꯝꯅꯤꯡꯕꯒꯤ ꯏꯍꯨꯜꯗꯨꯅ ꯍꯤꯟꯗꯤ ꯇꯝꯗꯨꯅ ꯏꯪ 1962ꯗ ꯋꯥꯔꯗꯒꯤ ꯔꯥꯁꯇ꯭ꯔ ꯚꯥꯁꯥ ꯄꯥꯁ ꯇꯧꯈꯤ꯫ ꯖꯦꯅꯔꯦꯜ ꯂꯥꯏꯟ ꯇꯝꯗꯨꯅ ꯏꯪ 1965ꯗ ꯀꯛꯆꯤꯡꯒꯤ ꯍꯥꯏ ꯁ꯭ꯀꯨꯜꯗ ꯃꯦꯇ꯭ꯔꯤꯛ ꯄꯥꯁ ꯇꯧꯏ꯫ ꯃꯈꯥ ꯊꯧꯕꯥꯜ ꯀꯣꯂꯦꯖꯇ ꯄꯤ.ꯌꯨ. ꯑꯥꯔꯠꯁ ꯇꯝꯗꯨꯅ ꯏꯪ 1967ꯇ ꯄꯥꯁ ꯇꯧꯔꯕ ꯃꯇꯨꯡ ꯏꯝꯐꯥꯜ ꯀꯣꯂꯦꯖꯇ ꯕꯤ.ꯑꯦ. ꯇꯝꯈꯤ꯫ ꯕꯤ.ꯑꯦ. ꯂꯣꯏꯁꯤꯟꯗ꯭ꯔꯤꯉꯩ ꯕꯤꯍꯥꯔꯤ ꯍꯤꯟꯗꯤꯒꯤ ꯑꯣꯖꯥ ꯑꯣꯏꯅ ꯇꯧꯀꯣꯛꯄꯤ ꯖꯨꯅꯤꯌꯔ ꯍꯥꯏ ꯁ꯭ꯀꯨꯜꯗ ꯆꯪꯉꯤ꯫ ꯑꯣꯖꯥ ꯑꯣꯏꯅ ꯑꯣꯏꯅ ꯕꯤ.ꯑꯦ. ꯊꯥꯗꯣꯛꯇꯨꯅ ꯏꯪ 1971ꯗ ꯒꯧꯍꯥꯇꯤ ꯕꯤꯁ꯭ꯋꯕꯤꯗ꯭ꯌꯥꯂꯌꯒꯤ ꯃꯈꯥꯗ ꯄꯥꯁ ꯇꯧꯏ꯫ ꯆꯍꯤ 34ꯔꯣꯝ ꯍꯤꯟꯗꯤꯒꯤ ꯑꯣꯖꯥ ꯑꯣꯏꯔꯕ ꯃꯇꯨꯡ ꯏꯪ 2003ꯒꯤ ꯐꯦꯕ꯭ꯔꯨꯋꯥꯔꯤꯗ ꯄꯤ. ꯄꯤꯌꯨ ꯒ꯭ꯔꯦꯖꯨꯋꯦꯠ ꯇꯤꯆꯔ ꯑꯣꯏꯅ ꯊꯕꯛꯇꯒꯤ ꯄꯣꯊꯥꯈꯤ꯫ ꯏꯪ 1965ꯗ ꯕꯤꯍꯥꯔꯤ ꯈꯦꯇ꯭ꯔꯤꯃꯌꯨꯝ ꯇꯣꯜꯍꯜꯒꯤ ꯃꯆꯥꯅꯨꯄꯤ ꯄ꯭ꯔꯃꯣꯁꯈꯤꯒ ꯂꯨꯍꯣꯡꯗꯨꯅ ꯌꯨꯝꯕꯥꯟꯕꯒꯤ ꯂꯝꯕꯤꯗ ꯈꯣꯡꯗꯥꯏ꯫ ꯃꯆꯥꯅꯨꯄꯥ ꯑꯅꯤ, ꯅꯨꯄꯤ ꯑꯅꯤ ꯄꯣꯛꯏ꯫ ꯕꯤꯍꯥꯔꯤꯅ ꯂꯥꯏꯔꯤꯛ ꯏꯅꯤꯡꯕꯒꯤ ꯏꯊꯤꯜ ꯑꯃꯁꯨꯡ ꯏꯕ ꯍꯧꯔꯛꯄꯒꯤ ꯃꯁꯥꯒꯤ ꯆꯍꯤ 25ꯔꯣꯝ ꯁꯨꯔꯛꯄ ꯏꯪ 1965 ꯑꯗꯨꯋꯥꯏꯗ ꯏꯕ ꯍꯧꯔꯛꯏ꯫ ꯌꯦꯡꯈꯣꯝ ꯕꯤꯍꯥꯔꯤ ꯃꯅꯤꯄꯨꯔꯒꯤ ꯈꯥ ꯃꯥꯏꯀꯩꯒꯤ ꯃꯥꯡꯖꯤꯟ ꯊꯥꯕ ꯁꯥꯍꯤꯇ꯭ꯌꯒꯤ ꯂꯝꯌꯥꯟꯕ ꯁꯥꯍꯤꯇ꯭ꯌ ꯀꯕꯤꯅꯤ, ꯁꯥꯍꯤꯇ꯭ꯌꯀꯥꯔꯅꯤ꯫ ꯃꯍꯥꯛ ꯁꯩꯔꯦꯡ, ꯑꯥꯂꯣꯆꯅꯥ, ꯅꯤꯕꯟꯙ ꯑꯃꯁꯨꯡ ꯊꯤꯖꯤꯟ ꯍꯨꯝꯖꯤꯟꯕ ꯔꯤꯁꯔꯆꯀꯤ ꯂꯝꯗꯁꯨ ꯈꯨꯠ ꯊꯥꯕ ꯑꯏꯕꯅꯤ꯫ ꯆꯦꯐꯣꯡ ꯀꯌꯥ, ꯂꯥꯏꯔꯤꯛ ꯀꯌꯥꯗ ꯃꯥꯒꯤ ꯋꯥꯔꯤ ꯃꯆꯥ ꯇꯥꯃꯤꯜ ꯑꯃꯁꯨꯡ ꯃꯔꯥꯊꯤ ꯂꯣꯜꯒꯤ ꯆꯦꯐꯣꯡꯁꯤꯡꯗ ꯍꯟꯗꯣꯛꯇꯨꯅ ꯐꯣꯡꯈ꯭ꯔꯦ꯫ ꯑꯗꯨꯕꯨ ꯃꯍꯥꯛ ꯃꯄꯨꯡ ꯑꯣꯏꯕ ꯀꯕꯤꯅꯤ꯫ ꯃꯍꯥꯛꯅ ꯁꯥꯍꯤꯇ꯭ꯌꯒꯤ ꯊꯕꯛ ꯊꯧꯔꯝ ꯀꯌꯥꯗ ꯑꯋꯥ ꯑꯅꯥ ꯊꯤꯗꯅ ꯊꯋꯥꯏ ꯌꯥꯎꯅ ꯃꯁꯥꯒꯤ ꯑꯆꯤꯟꯕ ꯀꯌꯥ ꯀꯥꯏꯊꯣꯛꯇꯨꯅ ꯍꯣꯠꯅꯔꯤꯕ ꯑꯃꯗꯤ ꯃꯁꯤꯡ ꯂꯤꯛꯅ ꯂꯩꯔꯤꯕ ꯔꯥꯖ꯭ꯌ ꯁꯚꯥꯗꯒꯤ ꯁꯩꯔꯦꯡ ꯀꯌꯥ ꯐꯣꯡꯗꯨꯅ ꯁꯥꯍꯤꯇ꯭ꯌꯒꯤ ꯄꯨꯀꯩ ꯊꯟꯒꯠꯍꯜꯂꯤꯕ ꯑꯁꯤꯕꯨ ꯁꯛꯈꯪꯕ ꯑꯣꯏꯅ ꯔꯥꯏꯇꯔꯁ ꯑꯦꯁꯣꯁꯤꯌꯦꯁꯟ ꯀꯛꯆꯤꯡ "ꯍꯤ ꯑꯁꯤ ꯑꯩꯒꯤ" ꯍꯥꯏꯕ ꯁꯩꯔꯦꯡ ꯂꯥꯏꯔꯤꯛꯇ ꯂꯤꯇꯔꯦꯆꯔ ꯑꯦꯋꯥꯔꯗ 1990, ꯁꯥꯍꯤꯇ꯭ꯌ ꯁꯦꯕꯥ ꯁꯃꯤꯇꯤ ꯀꯛꯆꯤꯡꯅ ꯃꯥꯒꯤ ꯁꯥꯍꯤꯇ꯭ꯌꯒꯤ ꯊꯕꯛꯁꯤꯡꯕꯨ ꯁꯛꯈꯪꯕ ꯑꯣꯏꯅ ꯁꯛꯈꯪꯆꯦ 1992ꯗ ꯖꯅꯋꯥꯔꯤꯒꯤ 15ꯗ ꯄꯤꯗꯨꯅ ꯏꯀꯥꯏ ꯈꯨꯝꯅꯕ ꯎꯠꯈꯤ꯫ ꯑꯁꯤꯗꯁꯨ ꯅꯠꯇꯅ ꯁꯥꯍꯤꯇ꯭ꯌ ꯁꯦꯕꯥ ꯁꯃꯤꯇꯤ ꯀꯛꯆꯤꯡꯅ "ꯂꯥꯛꯂꯦ ꯖꯒꯠ ꯑꯄꯨꯟꯕ ꯏꯅꯥꯛꯇ" ꯍꯥꯏꯕ ꯁꯩꯔꯦꯡꯒꯤ ꯂꯥꯏꯔꯤꯛꯇ ꯌꯥꯝꯕꯦꯝ ꯃꯅꯤ ꯁꯥꯍꯤꯇ꯭ꯌ ꯃꯅꯥ 2003 ꯑꯃꯁꯨꯡ ꯃꯅꯤꯄꯨꯔꯤ ꯁꯥꯍꯤꯇ꯭ꯌ ꯄꯔꯤꯁꯗ ꯏꯝꯐꯥꯜꯅ ꯂꯥꯏꯔꯤꯛ ꯑꯁꯤꯃꯛꯇꯗ ꯖꯥꯃꯤꯅꯤ ꯁꯨꯟꯗꯔ ꯒꯨꯍꯥ ꯒꯣꯜꯗ ꯃꯦꯗꯜ 2004 ꯄꯤꯗꯨꯅ ꯏꯀꯥꯏ ꯈꯨꯝꯅꯈꯤ꯫ ꯄꯔꯤꯁꯗꯅ ꯃꯅꯥ ꯄꯤꯕꯒꯤ ꯋꯥꯔꯣꯜꯗ ꯑꯁꯨꯝꯅ ꯄꯜꯂꯤ: "ꯂꯥꯛꯂꯦ ꯖꯒꯠ ꯑꯄꯨꯟꯕ ꯏꯅꯥꯛꯇ 2001" ꯍꯥꯏꯕꯁꯤ ꯃꯅꯤꯄꯨꯔꯤ ꯁꯩꯔꯦꯡꯒꯤ ꯂꯥꯏꯔꯤꯛ ꯑꯃꯅꯤ꯫ ꯉꯁꯤꯒꯤ ꯂꯩꯇꯥꯗ꯭ꯔꯕ ꯃꯇꯝ ꯑꯁꯤꯗ ꯃꯁꯤꯅ ꯄꯨꯛꯅꯤꯡꯕꯨ ꯑꯥꯙ꯭ꯌꯥꯠꯃꯤꯛ ꯑꯣꯏꯕ ꯋꯥꯈꯜꯂꯣꯟꯗ ꯄꯨꯁꯤꯟꯗꯨꯅ ꯁꯥꯟꯇꯤꯕꯨ ꯊꯤꯕꯒꯤ ꯂꯝꯕꯤ ꯑꯃ ꯎꯠꯂꯤ꯫ ꯋꯥꯍꯩꯒꯤ ꯐꯖꯕ, ꯂꯣꯜꯒꯤ ꯑꯃꯦꯡꯕ ꯃꯁꯛꯀ ꯂꯣꯏꯅꯅ ꯈꯨꯐꯣꯡꯗꯣꯛꯀꯤ ꯐꯖꯕ ꯑꯃꯁꯨ ꯌꯥꯎꯏ꯫ ꯍꯧꯖꯤꯛꯀꯤ ꯃꯇꯝꯒꯤ ꯁꯩꯔꯦꯡꯁꯤꯡꯒꯤ ꯃꯔꯛꯇ ꯀꯕꯤꯒꯤ ꯁꯩꯔꯦꯡꯁꯤꯡ ꯑꯁꯤꯒꯤ ꯇꯣꯞ ꯇꯣꯞꯄ ꯃꯁꯛ ꯑꯃ ꯂꯩ꯫ ꯃꯅꯤꯄꯨꯔꯤ ꯁꯥꯍꯤꯇ꯭ꯌ ꯄꯔꯤꯁꯗ ꯕꯤꯁꯅꯨꯄꯨꯔ ꯕ꯭ꯔꯥꯟꯆꯅ ꯑꯏꯕꯒꯤ ꯑꯆꯤꯛꯄꯒꯤ ꯈꯣꯟꯊꯥꯡꯗ ꯁꯂꯥꯝ ꯏꯕꯣꯝꯆꯥ ꯂꯛꯁꯃꯤ ꯁꯥꯍꯤꯇ꯭ꯌ ꯃꯅꯥ 2007 ꯆꯨꯝꯊꯥꯡ 2008ꯗ ꯐꯣꯡꯕ ꯋꯥꯔꯦꯡꯁꯤꯡꯒꯤ ꯃꯅꯨꯡꯗ ꯅꯨꯡꯁꯤꯕ ꯈ꯭ꯋꯥꯏꯗꯒꯤ ꯆꯥꯎꯕ ꯋꯥꯌꯦꯜ ꯂꯝꯖꯤꯡꯕꯨ ꯈ꯭ꯋꯥꯏꯗꯒꯤ ꯐꯖꯕ ꯋꯥꯔꯦꯡꯅꯤ ꯍꯥꯏꯅ ꯈꯟꯒꯠꯇꯨꯅ ꯑꯏꯕ ꯑꯁꯤꯒꯤ ꯆꯟꯗ꯭ꯔ ꯁꯈꯤ ꯂꯥꯏꯁ꯭ꯔꯝ ꯆꯨꯝꯊꯥꯡ ꯁꯥꯍꯤꯇ꯭ꯌ ꯃꯅꯥ ꯑꯆꯨꯞꯄꯒꯤ ꯈꯣꯟꯊꯥꯡꯗ ꯌꯦꯟꯗ꯭ꯔꯦꯝꯕꯝ ꯁꯨꯔꯂꯇꯥ ꯁꯥꯍꯤꯇ꯭ꯌ ꯄꯨꯔꯁꯀꯥꯔ 2008 ꯑꯃꯗꯤ ꯃꯅꯤꯄꯨꯔꯤ ꯁꯥꯍꯤꯇ꯭ꯌ ꯄꯔꯤꯁꯠ ꯏꯝꯐꯥꯜꯅ ꯀꯥꯕ꯭ꯌ ꯚꯨꯁꯟ ꯎꯄꯥꯙꯤ 2000 ꯄꯤꯗꯨꯅ ꯏꯀꯥꯏ ꯈꯨꯝꯅꯕ ꯎꯠꯈꯤ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ, ꯃꯅꯤꯄꯨꯔ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯀ꯭ꯋꯥꯀꯩꯊꯦꯜ ꯃꯣꯏꯔꯥꯡ ꯈꯨꯔꯦ꯫ ꯈꯦꯇ꯭ꯔꯤꯃꯌꯨꯝ ꯌꯥꯏꯃ ꯑꯃꯁꯨꯡ ꯊꯝꯕꯥꯜ ꯗꯦꯕꯤ ꯂꯥꯏꯐꯇꯥꯏꯝ ꯑꯦꯆꯤꯚꯃꯦꯟꯠ ꯑꯦꯋꯥꯔꯗ 2026꯫ ꯃꯅꯥ ꯀꯠꯄꯤꯔꯤꯕꯤ ꯈꯦꯇ꯭ꯔꯤꯃꯌꯨꯝ ꯁꯨꯕꯗꯅꯤ ꯗꯦꯕꯤ, ꯀ꯭ꯋꯥꯀꯩꯊꯦꯜ ꯃꯣꯏꯔꯥꯡ ꯈꯨꯔꯦ ꯂꯩꯀꯥꯏ, ꯏꯝꯐꯥꯜ꯫ ꯌꯦꯡꯈꯣꯝ ꯕꯤꯍꯥꯔꯤ ꯑꯦꯋꯥꯔꯗꯤ꯫ ꯑꯗꯣꯝꯗꯤ ꯁꯩꯔꯦꯡ ꯅꯩꯅꯕ, ꯋꯥꯔꯦꯡ ꯑꯃꯁꯨꯡ ꯊꯤꯖꯤꯟ ꯍꯨꯝꯖꯤꯟꯕ, ꯔꯤꯁꯔꯆꯀꯤ ꯂꯝꯗꯁꯨ ꯈꯨꯠꯊꯥꯕ ꯑꯏꯕꯅꯤ꯫ ꯑꯁꯤꯒꯤꯁꯨ ꯃꯊꯛꯇ ꯁꯥꯍꯤꯇ꯭ꯌꯒꯤ ꯃꯅꯥ ꯃꯊꯨꯝ ꯀꯌꯥ, ꯎꯄꯥꯙꯤ ꯀꯌꯥꯅꯁꯨ ꯂꯩꯇꯦꯡꯂꯕ ꯀꯕꯤꯅꯤ, ꯗꯥꯔꯁꯅꯤꯛꯅꯤ, ꯃꯤꯁꯇꯤꯛꯅꯤ꯫ ꯑꯗꯣꯝꯅ ꯃꯅꯤꯄꯨꯔꯤ ꯂꯣꯟ, ꯈꯣꯔꯤꯔꯣꯜ ꯑꯃꯗꯤ ꯑꯙ꯭ꯌꯥꯠꯃꯤꯛꯅ ꯃꯔꯤ ꯂꯩꯅꯕ ꯃꯤꯑꯣꯏꯕ ꯄꯨꯟꯁꯤꯒꯤꯗꯃꯛ ꯆꯣꯛꯊꯕ ꯂꯩꯇꯅ ꯂꯤꯁꯥꯡ ꯁꯤꯠꯅ ꯍꯣꯠꯅꯔꯛꯂꯤꯕ ꯃꯃꯜ ꯅꯥꯏꯗ꯭ꯔꯕ ꯊꯕꯛ ꯀꯌꯥ ꯑꯁꯤꯕꯨ ꯁꯛꯈꯪꯖꯗꯨꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯏꯝꯐꯥꯜꯅ ꯇ꯭ꯔꯁ ꯑꯁꯤꯒꯤ ꯑꯍꯨꯝꯁꯨꯕ ꯐꯥꯎꯟꯗꯦꯁꯟ ꯗꯦ ꯑꯁꯤꯗ ꯈꯦꯇ꯭ꯔꯤꯃꯌꯨꯝ ꯌꯥꯏꯃ ꯑꯃꯁꯨꯡ ꯊꯝꯕꯥꯜ ꯃꯦꯃꯣꯔꯤꯌꯦꯜ ꯂꯥꯏꯐꯇꯥꯏꯝ ꯑꯦꯆꯤꯚꯃꯦꯟꯠ ꯑꯦꯋꯥꯔꯗ 2026 ꯑꯁꯤ ꯏꯀꯥꯏ ꯈꯨꯝꯅꯕꯒ ꯂꯣꯏꯅꯅ ꯄꯤꯖꯔꯤ꯫ ꯖꯅꯋꯥꯔꯤꯒꯤ ꯇꯥꯡ 21, ꯏꯪ 2026꯫ ꯈꯦꯇ꯭ꯔꯤꯃꯌꯨꯝ ꯁꯨꯕꯗꯅꯤ, ꯆꯦꯌꯔꯄꯔꯁꯟ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯏꯝꯐꯥꯜ ꯑꯃꯗꯤ ꯔꯥꯀꯦꯁ ꯅꯥꯎꯔꯦꯝ, ꯁꯦꯀ꯭ꯔꯦꯇꯔꯤ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯏꯝꯐꯥꯜ꯫ ꯑꯦꯋꯥꯔꯗꯤꯒꯤ ꯑꯣꯏꯕ ꯋꯥꯔꯣꯜ ꯇꯦꯟꯇꯛꯅ ꯊꯝꯕꯤꯔꯅꯕꯒꯤꯗꯃꯛꯇ ꯅꯣꯂꯨꯛꯆꯔꯤ꯫ ꯉꯁꯤꯒꯤ ꯆꯤꯡꯁꯤꯜꯂꯕ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯑꯍꯨꯝꯂꯛꯁꯨꯕ ꯐꯥꯎꯟꯗꯦꯁꯟ ꯗꯦ ꯁꯦꯂꯦꯕ꯭ꯔꯦꯁꯟꯒꯤ ꯃꯅꯥ ꯄꯤꯕ ꯊꯧꯔꯝ ꯑꯁꯤꯒꯤ ꯃꯌꯥꯏ ꯇꯥꯡꯕꯟꯗ ꯆꯪꯁꯤꯟꯕꯤꯔꯤꯕ ꯏꯀꯥꯏ ꯈꯨꯝꯅꯖꯔꯤꯕ ꯆꯤꯐ ꯒꯦꯁ ꯁ꯭ꯔꯤ ꯊꯥꯡꯖꯝ ꯑꯔꯨꯟ ꯀꯨꯃꯥꯔ, ꯑꯣꯅꯔꯦꯕꯜ MLA ꯋꯥꯡꯈꯩ AC, ꯏꯀꯥꯏ ꯈꯨꯝꯅꯖꯔꯤꯕ ꯄ꯭ꯔꯁꯤꯗꯦꯟꯠ ꯗꯥꯛꯇꯔ R.K. ꯃꯌꯣꯟꯁꯅꯥ Devi, former chairperson, Manipur State Social Welfare Board, ꯑꯃꯗꯤ ꯏꯀꯥꯏ ꯈꯨꯝꯅꯖꯔꯤꯕ ꯒꯦꯁ ꯑꯣꯐ ꯑꯣꯅꯔ ꯁ꯭ꯔꯤ ꯄꯨꯈ꯭ꯔꯝꯕꯝ ꯕꯤꯂꯥꯁ ꯁꯤꯡ, ꯗꯥꯏꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ, ꯄꯨꯝꯅꯃꯛꯀꯤ ꯃꯐꯝꯗ ꯑꯍꯥꯟꯕꯃꯛꯇꯗ ꯅꯣꯜꯂꯨꯛꯅ ꯈꯨꯔꯨꯝꯖꯔꯤ, ꯏꯀꯥꯏ ꯈꯨꯝꯅꯕ ꯎꯠꯆꯔꯤ꯫ ꯃꯊꯪꯗ ꯉꯁꯤꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯃꯅꯥ ꯄꯤꯕꯒꯤ ꯆꯤꯡꯂꯦꯝꯂꯕ ꯊꯧꯔꯝꯁꯤꯗ ꯑꯆꯤꯟꯕ ꯀꯌꯥ ꯀꯥꯏꯊꯣꯛꯄꯤꯔꯒ ꯂꯦꯡꯕꯤꯔꯛꯂꯤꯕ ꯏꯀꯥꯏ ꯈꯨꯝꯅꯖꯔꯤꯕ ꯑꯣꯖꯥ ꯒꯨꯔꯨꯁꯤꯡ, ꯁꯥꯍꯤꯇ꯭ꯌꯀꯥꯔ, ꯁꯥꯍꯤꯇ꯭ꯌ ꯄ꯭ꯔꯦꯃꯤꯁꯤꯡ, ꯏꯆꯤꯜ ꯏꯅꯥꯎ, ꯏꯆꯤꯜ ꯏꯆꯦꯁꯤꯡ ꯄꯨꯝꯅꯃꯛꯀꯤ ꯃꯐꯝꯗ ꯅꯣꯜꯂꯨꯛꯅ ꯈꯨꯔꯨꯝꯖꯔꯤ꯫ ꯃꯊꯪꯗ ꯈꯦꯇ꯭ꯔꯤ ꯌꯥꯏꯃ ꯃꯦꯃꯣꯔꯤꯌꯦꯜ ꯂꯥꯏꯐꯇꯥꯏꯝ ꯑꯦꯆꯤꯚꯃꯦꯟꯠ ꯑꯦꯋꯥꯔꯗ ꯀꯠꯄꯤꯔꯤꯕ ꯈꯦꯇ꯭ꯔꯤ ꯌꯥꯏꯃ ꯇ꯭ꯔꯁꯀꯤ ꯄꯨꯛꯆꯦꯜ ꯆꯥꯎꯔꯕ ꯏꯃꯨꯡ ꯃꯅꯨꯡ, ꯃꯔꯤ ꯃꯇꯥ, ꯃꯔꯨꯞ ꯃꯄꯥꯡꯁꯤꯡ ꯄꯨꯝꯅꯃꯛꯀꯤ ꯃꯐꯝꯗ ꯅꯣꯜꯂꯨꯛꯅ ꯈꯨꯔꯨꯝꯖꯔꯤ꯫ ꯑꯩꯒꯤ ꯄꯨꯟꯁꯤꯗ ꯑꯩꯅ ꯃꯅꯤꯄꯨꯔꯤ ꯁꯥꯍꯤꯇ꯭ꯌꯒꯤ ꯂꯝꯗ ꯇꯧꯖꯔꯛꯄ ꯊꯕꯛꯁꯤꯡ ꯑꯃꯗꯤ ꯑꯩꯒꯤ ꯁꯥꯍꯤꯇ꯭ꯌꯒꯤ ꯂꯥꯏꯔꯤꯛꯁꯤꯡꯕꯨ ꯁꯛ ꯈꯪꯕꯤꯗꯨꯅ ꯑꯁꯤꯒꯨꯝꯂꯕ ꯆꯤꯡꯂꯦꯝꯂꯕ ꯂꯦꯝꯖꯅꯤꯡꯉꯥꯏ ꯑꯣꯏꯔꯕ ꯈꯦꯇ꯭ꯔꯤꯃꯌꯨꯝ ꯌꯥꯏꯃ ꯃꯦꯃꯣꯔꯤꯌꯦꯜ ꯂꯥꯏꯐꯇꯥꯏꯝ ꯑꯦꯆꯤꯚꯃꯦꯟꯠ ꯑꯦꯋꯥꯔꯗ ꯑꯁꯤ ꯑꯩꯉꯣꯟꯗ ꯄꯤꯕꯤꯕ ꯑꯁꯤ ꯑꯩꯒꯤꯗꯃꯛ ꯊꯣꯏꯗꯣꯛꯅ ꯂꯥꯏꯕꯛ ꯐꯕꯅꯤ ꯈꯟꯖꯩ꯫ ꯃꯁꯤ ꯑꯩꯒꯤ ꯄꯨꯟꯁꯤꯗ ꯑꯅꯧꯕ ꯊꯋꯥꯏ ꯍꯥꯞꯄꯤꯕ ꯃꯃꯜ ꯅꯥꯏꯗꯕ ꯗꯟꯅꯤ ꯈꯟ ꯂꯧꯖꯩ꯫ ꯃꯁꯤꯒꯤꯗꯃꯛ ꯈꯦꯇ꯭ꯔꯤ ꯌꯥꯏꯃ ꯃꯦꯃꯣꯔꯤꯌꯦꯜ ꯇ꯭ꯔꯁꯀꯤ ꯑꯁꯤꯟ ꯑꯔꯥꯡ ꯇꯧꯕꯤꯔꯤꯕꯁꯤꯡꯒꯤ ꯃꯐꯝꯗ ꯊꯃꯣꯏ ꯁꯦꯡꯅ ꯇꯧꯕꯤꯃꯜ ꯈꯪꯕ ꯐꯣꯡꯗꯣꯛꯆꯔꯤ꯫ ꯑꯩꯒꯤ ꯄꯨꯟꯁꯤꯗ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯁꯤꯡꯕ ꯉꯝꯂꯔꯣꯏꯗꯕ ꯂꯃꯟ ꯇꯣꯟꯗꯨꯅ ꯂꯩꯔꯒꯅꯤ꯫ ꯈꯦꯇ꯭ꯔꯤ ꯌꯥꯏꯃ ꯃꯦꯃꯣꯔꯤꯌꯦꯜ ꯇ꯭ꯔꯁ ꯃꯅꯤꯄꯨꯔꯤ ꯁꯥꯍꯤꯇ꯭ꯌꯒꯤ ꯁꯥꯍꯤꯇ꯭ꯌꯀꯥꯔꯁꯤꯡꯗ ꯃꯅꯥ ꯃꯊꯨꯝ ꯀꯌꯥ ꯄꯤꯕꯤꯔꯤꯕ, ꯏꯀꯥꯏ ꯈꯨꯝꯅꯕ ꯎꯠꯄꯤꯔꯤꯕ, ꯑꯅꯧꯕ ꯊꯋꯥꯏ ꯍꯥꯞꯄꯤꯔꯤꯕ, ꯃꯅꯤꯄꯨꯔꯤ ꯁꯥꯍꯤꯇ꯭ꯌꯒꯤ ꯆꯥꯎꯈꯠ ꯈꯣꯡꯊꯥꯡꯗ ꯑꯆꯧꯕ ꯏꯔꯣꯠ ꯍꯥꯞꯄꯤꯔꯤꯕ ꯑꯆꯪꯕ ꯇ꯭ꯔꯁꯅꯤ꯫ ꯑꯩꯅ ꯑꯁꯤꯒꯨꯝꯕ ꯇ꯭ꯔꯁ ꯑꯁꯤꯕꯨ ꯊꯃꯣꯏ ꯁꯦꯡꯅ ꯍꯟꯅ ꯍꯟꯅ ꯊꯥꯒꯠꯆꯔꯤ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯃꯄꯨ ꯈꯦꯇ꯭ꯔꯤꯃꯌꯨꯝ ꯁꯨꯕꯗꯅꯤ ꯏꯃꯨꯡ ꯃꯅꯨꯡ, ꯃꯅꯤꯄꯨꯔꯤ ꯁꯥꯍꯤꯇ꯭ꯌꯒꯤ ꯁꯪꯁꯊꯥꯟ ꯀꯌꯥꯒꯤ ꯑꯁꯤꯜ ꯑꯔꯥꯡꯒꯤ ꯊꯧ ꯄꯨꯕꯤꯔꯤꯕꯤ ꯁꯥꯍꯤꯇ꯭ꯌꯒꯤ ꯊꯧꯃꯤꯁꯨꯅꯤ꯫ ꯂꯣꯏꯅꯅ ꯁꯥꯍꯤꯇ꯭ꯌꯒꯤ ꯃꯃꯜ ꯃꯁꯛ ꯅꯥꯏꯕ ꯂꯥꯏꯔꯤꯛ ꯀꯌꯥꯁꯨ ꯄꯨꯊꯣꯛꯈ꯭ꯔꯕꯤ, ꯁꯥꯍꯤꯇ꯭ꯌꯒꯤ ꯃꯅꯥ ꯀꯌꯥꯗꯁꯨ ꯂꯤꯡꯖꯦꯜꯂꯕꯤ, ꯁꯥꯍꯤꯇ꯭ꯌꯒꯤ ꯃꯒꯨꯟ ꯆꯦꯟꯕꯤ, ꯁꯛꯅꯥꯏꯔꯕꯤ ꯁꯥꯍꯤꯇ꯭ꯌꯀꯥꯔꯁꯨꯅꯤ꯫ ꯂꯣꯏꯅꯅ ꯈꯦꯇ꯭ꯔꯤ ꯁꯨꯕꯗꯅꯤ ꯐꯤꯂꯝꯒꯤ ꯖꯒꯠꯇꯁꯨ ꯁꯛꯈꯪꯅꯔꯕ ꯃꯥꯒꯤ ꯑꯁꯦꯡꯕ ꯍꯥꯏꯕ ꯂꯥꯏꯔꯤꯛ ꯑꯁꯤꯁꯨ, ꯐꯤꯂꯝ ꯑꯁꯤꯁꯨ ꯁꯛꯈꯪꯅꯔꯕ ꯐꯤꯂꯝꯅꯤ꯫ ꯈꯦꯇ꯭ꯔꯤ ꯁꯨꯕꯗꯅꯤ ꯄꯨꯛꯅꯤꯡꯒꯤ ꯂꯨꯔꯕ ꯁꯪꯁꯀꯥꯔ ꯀꯌꯥꯒꯤ ꯂꯦꯞꯈꯤꯕ ꯁꯪꯁꯀꯥꯔ ꯆꯦꯟꯕꯤ, ꯈꯦꯇ꯭ꯔꯤ ꯁꯨꯕꯗꯅꯤ ꯄꯨꯛꯅꯤꯡꯒꯤ ꯂꯨꯔꯕ ꯁꯪꯁꯀꯥꯔ ꯆꯦꯟꯕꯤ, ꯂꯦꯞꯈꯤꯕ ꯊꯕꯛꯇ ꯏꯆꯪ ꯊꯧꯕꯤ, ꯁꯥꯍꯤꯇ꯭ꯌꯒꯤ ꯊꯕꯛꯇ ꯄꯨꯛꯅꯤꯡ ꯂꯣꯝꯗꯅ ꯊꯋꯥꯏ ꯌꯥꯎꯕꯤ, ꯀꯠꯊꯣꯛꯄꯒꯤ ꯊꯃꯣꯏ ꯆꯦꯟꯕꯤ, ꯂꯝꯌꯥꯟꯕꯤ ꯑꯏꯕꯤꯅꯤ꯫ ꯈꯦꯇ꯭ꯔꯤ ꯁꯨꯕꯗꯅꯤꯅ ꯃꯅꯤꯄꯨꯔꯤ ꯁꯥꯍꯤꯇ꯭ꯌꯒꯤ ꯂꯝꯗ ꯂꯦꯞꯇꯅ ꯇꯧꯔꯤꯕ, ꯄꯥꯡꯊꯣꯛꯂꯤꯕ ꯃꯈꯜ ꯃꯊꯦꯜ ꯀꯌꯥꯒꯤ ꯊꯕꯛ ꯊꯧꯔꯥꯡꯁꯤꯡ ꯇꯁꯦꯡꯅ ꯃꯅꯤꯄꯨꯔꯤ ꯁꯥꯍꯤꯇ꯭ꯌꯒꯤ ꯃꯐꯝꯗ ꯀꯠꯄ ꯑꯁꯦꯡꯕ ꯖꯒꯒꯤ ꯃꯁꯛꯅꯤ꯫ ꯑꯩꯅ ꯈꯦꯇ꯭ꯔꯤ ꯁꯨꯕꯗꯅꯤꯕꯨ ꯃꯥꯒꯤ ꯑꯁꯤꯒꯨꯝꯕ ꯅꯣꯝꯕ ꯀꯟꯕ, ꯆꯣꯛꯊꯕ ꯅꯥꯏꯗꯕ ꯍꯣꯠꯅꯕ ꯑꯁꯤꯒꯤꯗꯃꯛ ꯍꯟꯅ ꯍꯟꯅ ꯊꯥꯒꯠꯆꯔꯤ꯫ ꯑꯩꯈꯣꯏꯅ ꯈꯦꯇ꯭ꯔꯤ ꯁꯨꯕꯗꯅꯤꯗꯒꯤ ꯑꯁꯥ ꯀꯌꯥ ꯇꯧꯔꯤ꯫ ꯃꯥꯒꯤ ꯂꯥꯛꯀꯗꯕ ꯁꯥꯍꯤꯇ꯭ꯌꯒꯤ ꯄꯨꯟꯁꯤꯒꯤ ꯊꯣꯠꯂꯕ ꯄꯨꯟꯁꯤ ꯂꯩꯃꯥꯏꯗꯒꯤ ꯑꯣꯏꯊꯣꯛꯂꯛꯄ ꯌꯥꯕ ꯀꯌꯥꯒꯤ ꯈꯣꯡꯊꯥꯡ ꯃꯈꯣꯟ ꯇꯥꯕꯒꯨꯝ ꯇꯧꯏ꯫ ꯏꯁꯣꯔꯅ ꯃꯥꯕꯨ ꯊꯧꯖꯥꯟꯕꯤꯕ ꯑꯣꯏꯔꯁꯅꯨ꯫ ꯄꯨꯝꯅꯃꯛꯄꯨ ꯑꯃꯨꯛ ꯍꯟꯅ ꯅꯣꯡꯂꯨꯛꯅ ꯈꯨꯔꯨꯝꯖꯔꯤ꯫ ꯊꯥꯒꯠꯆꯔꯤ ꯑꯣꯖꯥ꯫ ꯑꯩꯈꯣꯏꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯄꯥꯡꯊꯣꯛꯄ ꯊꯕꯛ, ꯑꯩꯈꯣꯏꯒꯤ ꯗꯣꯅꯦꯁꯟꯅꯆꯤꯡꯕ, ꯂꯥꯏꯔꯤꯛ ꯐꯣꯡꯕꯤꯕ ꯑꯇꯣꯞꯄꯁꯤꯡꯒꯤ, ꯑꯗꯒꯤ ꯑꯩꯈꯣꯏ ꯔꯤꯂꯤꯐ ꯀꯦꯝꯞꯇ ꯆꯠꯂꯒ ꯃꯈꯣꯏꯒꯤ ꯑꯋꯥ ꯑꯅꯥꯗ ꯁꯔꯨꯛ ꯌꯥꯕ, ꯆꯥꯅ ꯊꯛꯅꯅꯕ ꯁꯦꯜꯒꯤ ꯃꯇꯦꯡ ꯄꯤꯕ, ꯑꯗꯨ ꯅꯠꯇꯕ ꯑꯇꯣꯞꯄ ꯑꯅꯥꯕ ꯂꯥꯌꯦꯡꯕ ꯉꯝꯖꯗ꯭ꯔꯕꯁꯤꯡꯗ ꯁꯦꯜꯒꯤ ꯃꯇꯦꯡ ꯄꯤꯕ, ꯑꯁꯤꯒꯨꯝꯕ ꯊꯕꯛ ꯀꯌꯥ ꯑꯃꯁꯨ ꯇꯧꯏ꯫ ꯑꯁꯨꯝꯅ ꯑꯩꯈꯣꯏꯒꯤ ꯃꯥꯡꯗ ꯂꯦꯡꯁꯤꯟꯕꯤꯔꯤꯕ ꯑꯣꯖꯥ ꯂꯥꯏꯁ꯭ꯔꯝ ꯃꯦꯃꯣꯒꯤ ꯄꯗꯃꯥ ꯇꯨꯔꯦꯟꯒꯤ ꯌꯣꯟꯕ ꯍꯥꯏꯔꯤꯕ ꯂꯥꯏꯔꯤꯛ ꯑꯁꯤꯁꯨ ꯇ꯭ꯔꯁ ꯑꯁꯤꯅ ꯐꯣꯡꯖꯈꯤꯕꯅꯤ꯫ ꯃꯁꯤ ꯌꯥꯝꯅ ꯅꯨꯡꯉꯥꯏꯕ ꯄꯥꯎ ꯍꯥꯏꯕ ꯇꯥꯔꯦ꯫ ꯃꯅꯥ ꯑꯅꯤ ꯁꯨꯔꯦ ꯐꯪꯉꯤꯕ꯫ ꯃꯁꯤꯗ ꯑꯏꯕ ꯑꯣꯏꯕꯤꯔꯤꯕ ꯂꯥꯏꯁ꯭ꯔꯝ ꯃꯦꯃꯣꯗ ꯁꯥꯜ ꯑꯃꯇꯪ ꯌꯥꯟꯖꯅꯕꯒꯤ ꯇꯥꯟꯖꯥ ꯑꯗꯨ ꯂꯧꯖꯒꯦ꯫ ꯉꯁꯤꯒꯤ ꯂꯦꯡꯁꯤꯟꯕꯤꯔꯤꯕ ꯏꯀꯥꯏ ꯈꯨꯝꯅꯖꯔꯤꯕ ꯆꯤꯐ ꯒꯦꯁꯅ ꯁꯣꯜ ꯑꯁꯤ ꯑꯩꯈꯣꯏ ꯑꯣꯖꯥ ꯃꯦꯃꯣꯗ ꯌꯥꯟꯕꯤꯒꯅꯤ꯫ ꯊꯥꯒꯠꯆꯔꯤ꯫ ꯑꯩꯈꯣꯏꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯇꯨꯡꯁꯤꯗ ꯚꯣꯂꯨꯟꯇꯔꯤ ꯊꯕꯛ ꯇꯧꯕ ꯀꯌꯥ ꯑꯃ ꯂꯩꯖꯔꯤ꯫ ꯃꯗꯨꯒꯤ ꯃꯈꯣꯏꯁꯤꯡ ꯑꯗꯨꯗ ꯏꯀꯥꯏ ꯈꯨꯝꯅꯕ ꯎꯠꯆꯕꯒꯤ ꯇꯥꯟꯖꯥ ꯑꯃꯇꯪꯒ ꯂꯧꯖꯒꯦ꯫ ꯂꯥꯏꯁ꯭ꯔꯝ ꯔꯣꯃꯣꯂꯥ, ꯑꯗꯨꯒ ꯉꯁꯤꯒꯤ ꯁꯥꯏꯇꯦꯁꯟ ꯄꯥꯊꯣꯛꯄꯤꯔꯝꯕ ꯂꯥꯏꯁ꯭ꯔꯝ ꯃꯦꯝꯇꯣꯝꯕꯤ ꯂꯦꯡꯊꯣꯛꯄꯤꯔꯛꯁꯤ꯫ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯊꯣꯏꯗꯣꯛꯅ ꯏꯀꯥꯏ ꯈꯨꯝꯅꯖꯔꯤꯕ ꯁ꯭ꯔꯤ ꯄꯨꯈ꯭ꯔꯝꯕꯝ ꯕꯤꯂꯥꯁ ꯁꯤꯡ, ꯗꯤꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ, ꯁꯥꯔꯅ ꯂꯦꯡꯊꯣꯛꯄꯤꯔꯛꯇꯨꯅ ꯒꯦꯁ ꯑꯣꯐ ꯑꯣꯅꯔꯒꯤ ꯋꯥꯔꯣꯜ ꯊꯝꯕꯤꯔꯅꯕ ꯅꯣꯂꯨꯛꯆꯔꯤ꯫ ꯑꯍꯥꯟꯕꯃꯛꯇꯗ ꯑꯩꯈꯣꯏ ꯂꯝꯗꯝꯁꯤꯕꯨ ꯀꯣꯟꯕꯤꯔꯤꯕ ꯏꯁꯣꯔꯕꯨ ꯏꯀꯣꯛ ꯅꯣꯟꯅ ꯈꯨꯔꯨꯝꯖꯔꯤ꯫ ꯉꯁꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯑꯍꯨꯝꯁꯨꯕ ꯐꯥꯎꯟꯗꯦꯁꯟ ꯗꯦꯒꯤ ꯊꯧꯔꯝ ꯑꯁꯤꯗ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯕ ꯃꯤꯡ ꯑꯣꯏꯅ ꯄꯟꯖꯔꯕꯗ ꯑꯩꯈꯣꯏꯒꯤ ꯁꯥꯔ ꯊꯥꯡꯖꯝ ꯑꯔꯨꯟ ꯀꯨꯃꯥꯔ, ꯑꯣꯅꯔꯦꯕꯜ MLA ꯋꯥꯡꯈꯩ ACꯕꯨ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯊꯧꯔꯝ ꯑꯁꯤꯒꯤ ꯄ꯭ꯔꯤꯁꯥꯏꯠ ꯇꯧꯕꯤꯔꯤꯕ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕꯤ ꯃꯤꯡ ꯑꯣꯏꯅ ꯄꯟꯖꯔꯕꯗ ꯗꯥꯛꯇꯔ R.K. ꯅꯌꯟ ꯁꯅꯥ ꯗꯦꯕꯤ, ꯐꯣꯔꯃꯔ ꯆꯤꯌꯔꯄꯥꯔꯁꯟ, ꯃꯅꯤꯄꯨꯔ ꯁ꯭ꯇꯦꯠ ꯁꯣꯁꯤꯌꯦꯜ ꯋꯦꯜꯐꯤꯌꯥꯔ ꯕꯣꯔꯗꯄꯨ ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯑꯩꯈꯣꯏꯒꯤ ꯁꯥꯍꯤꯇ꯭ꯌꯕꯨ ꯅꯨꯡꯁꯤꯕꯤꯗꯨꯅ ꯂꯦꯡꯕꯤꯔꯛꯏꯕ ꯑꯍꯜ ꯂꯃꯟ, ꯑꯣꯖꯥ ꯒꯨꯔꯨ, ꯃꯔꯨꯑꯣꯏꯅ ꯑꯩꯈꯣꯏꯒꯤ DM ꯌꯨꯅꯤꯚꯔꯁꯤꯇꯤꯒꯤ VC ꯑꯣꯏꯕꯤꯔꯝꯂꯕ ꯑꯣꯖꯥ ꯔꯥꯖ ꯃꯣꯍꯟ, ꯖꯦꯟ ꯃꯅꯤꯄꯨꯔ ꯗꯥꯟꯁ ꯑꯦꯀꯥꯗꯃꯤꯒꯤ ꯍꯥꯟꯅꯒꯤ ꯗꯥꯏꯔꯦꯛꯇꯔ ꯑꯣꯖꯥ ꯗꯤꯂꯤꯞ ꯃꯌꯦꯡꯕꯝ, ꯑꯗꯨꯒ ꯑꯩꯈꯣꯏꯒꯤ ꯑꯣꯖꯥ ꯃꯦꯃꯣ, ꯑꯗꯨꯒ ꯄꯨꯝꯅꯃꯛ ꯃꯤꯡ ꯑꯣꯏꯅ ꯄꯟꯖꯗ꯭ꯔꯒꯁꯨ ꯂꯦꯡꯕꯤꯔꯛꯏꯕ ꯈ꯭ꯋꯥꯏ ꯄꯨꯝꯅꯃꯛꯄꯨ ꯑꯩꯅ ꯏꯀꯣꯛ ꯅꯣꯟꯅ ꯈꯨꯔꯨꯝꯖꯔꯤ꯫ ꯑꯗꯨꯒ ꯉꯁꯤꯒꯤ ꯃꯃꯜ ꯌꯥꯝꯂꯕ ꯊꯧꯔꯝ ꯑꯁꯤꯕꯨ ꯀꯣꯚꯔꯦꯖ ꯇꯧꯒꯅꯤ ꯍꯥꯏꯅ ꯂꯦꯡꯕꯤꯔꯛꯏꯕ ꯏꯂꯦꯛꯇ꯭ꯔꯣꯅꯤꯛ ꯃꯦꯗꯤꯌꯥ ꯑꯃꯗꯤ ꯄ꯭ꯔꯤꯟꯠ ꯃꯦꯗꯤꯌꯥꯒꯤ ꯏꯆꯤꯟ ꯏꯅꯥꯎ ꯈ꯭ꯋꯥꯏ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯉꯁꯤ ꯑꯩꯈꯣꯏꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯇꯁꯦꯡꯅ ꯃꯅꯤꯄꯨꯔꯒꯤ ꯑꯩꯈꯣꯏꯒꯤ ꯁꯃꯥꯖꯁꯤꯗ ꯂꯩꯔꯤꯕ ꯑꯩꯈꯣꯏꯒꯤ ꯈꯣꯔꯤꯔꯣꯜꯕꯨ ꯆꯥꯎꯈꯠꯅꯅꯕ ꯍꯣꯠꯅꯕꯗ ꯆꯥꯎꯅ ꯊꯧꯗꯥꯡ ꯂꯧꯕꯤꯔꯤꯕ ꯑꯩꯈꯣꯏꯒꯤ ꯔꯥꯏꯇꯔꯁꯤꯡ, ꯑꯗꯨꯒ ꯑꯩꯈꯣꯏꯒꯤ ꯀ꯭ꯔꯤꯇꯤꯛꯁꯤꯡꯕꯨ ꯄꯨꯛꯅꯤꯡ ꯊꯧꯒꯠꯄꯤꯗꯅ, ꯑꯗꯨꯒ ꯇꯧꯖꯔꯤꯕ ꯑꯩꯈꯣꯏꯒꯤ ꯑꯣꯖꯥ ꯒꯨꯔꯨꯁꯤꯡ, ꯑꯏꯕꯁꯤꯡ ꯑꯁꯤꯗ ꯏꯀꯥꯏ ꯈꯨꯝꯅꯕ ꯎꯠꯄꯤꯕ ꯍꯥꯏꯕꯁꯦ ꯑꯩꯒꯤ ꯃꯥꯏꯀꯩꯗꯒꯤ ꯑꯗꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯃꯁꯤꯗꯁꯨ ꯅꯠꯇꯅ ꯁꯣꯁꯦꯜꯒꯤ ꯑꯣꯏꯕ, ꯍꯥꯏꯕꯗꯤ ꯑꯩꯈꯣꯏꯒꯤ ꯉꯁꯥꯏ ꯑꯩꯈꯣꯏꯒꯤ ꯔꯤꯂꯤꯐ ꯀꯦꯝꯞꯇ ꯂꯩꯖꯔꯕ, ꯑꯗꯨꯒ ꯃꯈꯣꯏꯒꯤ ꯑꯉꯝꯕ ꯃꯇꯦꯡ ꯄꯥꯡꯕꯤꯕ, ꯑꯃꯗꯤ ꯑꯩꯈꯣꯏꯒꯤ ꯂꯥꯏꯔꯤꯛ ꯀꯌꯥ ꯐꯣꯡꯕꯗ ꯅꯠꯇ꯭ꯔꯒ ꯑꯩꯈꯣꯏꯒꯤ ꯑꯏꯕꯁꯤꯡꯒꯤ ꯑꯩꯈꯣꯏꯒꯤ ꯑꯉꯝꯕ ꯃꯇꯦꯡ ꯄꯥꯡꯗꯅ, ꯑꯗꯨꯒ ꯑꯩꯈꯣꯏꯒꯤ ꯃꯅꯤꯄꯨꯔ ꯁꯃꯥꯖꯗ ꯃꯅꯤꯄꯨꯔꯤ ꯁꯥꯍꯤꯇ꯭ꯌꯕꯨ ꯆꯥꯎꯈꯠꯅꯅꯕ ꯍꯣꯠꯅꯕꯤꯕ, ꯁꯤꯒꯤꯗꯃꯛꯇꯁꯨ ꯑꯩꯈꯣꯏꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯄꯨ ꯑꯩ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯇꯁꯦꯡꯅ ꯃꯁꯤꯒꯤ ꯆꯤꯌꯥꯔꯄꯔꯁꯟꯁꯨ ꯑꯣꯏꯕꯤꯔꯤꯕ ꯁꯤꯃ ꯗꯥꯛꯇꯔ ꯑꯣꯖꯥ ꯁꯨꯕꯗꯤꯅꯤꯕꯨ ꯑꯩ ꯍꯥꯏꯅꯤꯡꯉꯥꯏ ꯂꯩꯇꯅ ꯊꯥꯒꯠꯆꯔꯤ꯫ ꯃꯔꯝꯗꯤ ꯃꯍꯥꯛꯅ ꯉꯁꯥꯏ ꯍꯥꯏꯕꯤꯔꯝꯕ ꯑꯩꯈꯣꯏꯒꯤ ꯖꯄꯥꯟꯗ ꯂꯩꯕꯁꯤꯡꯅ ꯑꯣꯜ ꯑꯦꯖ ꯍꯣꯝꯗ ꯊꯝꯕꯁꯤꯗꯤ ꯇꯁꯦꯡꯅ ꯃꯃꯥ ꯃꯄꯥꯁꯤꯡ ꯑꯗꯨꯕꯨ ꯍꯦꯟꯅ ꯅꯨꯡꯁꯤꯕꯒꯤ, ꯍꯦꯟꯅ ꯃꯈꯣꯏꯕꯨ ꯁꯦꯕꯥ ꯇꯧꯕꯤꯅꯕꯒꯤꯗꯃꯛꯇ ꯊꯝꯕ, ꯑꯗꯨꯒ ꯑꯗꯨꯃꯥꯏꯅ ꯑꯩꯈꯣꯏꯒꯤ ꯃꯅꯤꯄꯨꯔꯗ ꯊꯝꯅꯔꯤꯕꯁꯤꯅ ꯃꯁꯥ ꯀꯣꯝꯅꯅꯕ ꯍꯥꯏꯕꯒꯤꯗꯃꯛꯇ ꯑꯩꯈꯣꯏꯒꯤ ꯈꯦꯠꯅꯕ ꯊꯝꯕꯤꯔꯝꯕꯗꯣ ꯑꯩꯒꯤ ꯊꯃꯣꯏꯗꯒꯤꯁꯨ ꯅꯨꯡꯉꯥꯏꯕ ꯈꯔꯁꯨ ꯂꯩꯖꯩ꯫ ꯑꯗꯨꯒ ꯇꯁꯦꯡꯅ ꯏꯆꯦꯃ ꯁꯨꯕꯗꯅꯤꯁꯤ ꯇꯁꯦꯡꯅ ꯃꯅꯤꯄꯨꯔꯤꯒꯤ ꯁꯥꯍꯤꯇ꯭ꯌꯕꯨ ꯆꯥꯎꯈꯠꯅꯅꯕ ꯍꯣꯠꯅꯕꯤꯕꯗ ꯅꯠꯇꯅ ꯃꯃꯥ ꯃꯄꯥꯕꯨꯁꯨ ꯌꯥꯝꯅ ꯅꯨꯡꯁꯤꯕ ꯃꯤꯁꯛ ꯑꯃꯅꯤ ꯍꯥꯏꯅ ꯑꯩ ꯊꯝꯖꯒꯦ꯫ ꯃꯔꯝꯗꯤ ꯃꯍꯥꯛꯅ ꯉꯁꯤ ꯂꯩꯈꯤꯗ꯭ꯔꯕ ꯏꯃꯥ ꯄꯥꯕꯨꯡꯒꯤ ꯃꯤꯡꯗ ꯉꯝꯖꯕ ꯈꯔ ꯀꯠꯊꯣꯛꯇꯅ ꯃꯅꯤꯄꯨꯔ ꯁꯥꯍꯤꯇ꯭ꯌꯕꯨ ꯇꯧꯖꯔꯤꯕ ꯑꯩꯈꯣꯏꯒꯤ ꯑꯏꯕꯁꯤꯡꯗ ꯏꯅꯣꯠ ꯄꯤꯗꯅ ꯇꯧꯖꯔꯤꯕ ꯈꯔ ꯑꯁꯤꯗ ꯃꯥꯒꯤ ꯀꯂꯥ ꯑꯁꯤꯗ ꯄꯨꯛꯅꯤꯡ ꯊꯧꯒꯠꯄꯤꯗꯨꯅ ꯑꯩꯈꯣꯏꯒꯤ ꯄ꯭ꯔꯃꯣꯠ ꯇꯧꯅꯕ ꯍꯣꯠꯅꯕꯤꯔꯤꯕꯁꯦ ꯑꯗꯨꯛꯀꯤ ꯃꯇꯤꯛ ꯊꯥꯒꯠꯅꯤꯡꯉꯥꯏꯅꯤ꯫ ꯃꯁꯤꯗꯁꯨ ꯅꯠꯇꯅ ꯏꯆꯦꯃꯒꯤ ꯃꯅꯤꯄꯨꯔꯤ ꯐꯤꯂꯝꯗꯁꯨ ꯃꯅꯤꯄꯨꯔꯤ ꯐꯤꯂꯝꯕꯨ ꯆꯥꯎꯈꯠꯅꯅꯕ ꯍꯣꯠꯅꯕꯗ ꯆꯥꯎꯅ ꯊꯧꯗꯥꯡ ꯂꯧꯕ, ꯑꯗꯨꯒ ꯁꯤꯒꯨꯝꯕ ꯑꯩꯈꯣꯏꯒꯤ ꯃꯅꯤꯄꯨꯔꯒꯤ ꯁꯃꯥꯖꯗ ꯑꯩꯈꯣꯏꯒꯤ ꯍꯤꯔꯝ ꯀꯌꯥꯗ ꯃꯇꯦꯡ ꯄꯥꯡꯅꯕ ꯍꯣꯠꯅꯕ, ꯆꯥꯎꯈꯠꯅꯕ ꯍꯣꯠꯅꯕꯤꯕ, ꯑꯗꯨꯒ ꯈꯣꯔꯤꯔꯣꯜꯕꯨꯁꯨ ꯆꯥꯎꯈꯠꯅꯕ ꯍꯣꯠꯅꯕꯤꯕ ꯍꯥꯏꯕꯁꯦ ꯑꯩꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯑꯔꯣꯏꯕꯗ ꯑꯩꯈꯣꯏꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯑꯩꯈꯣꯏꯒꯤ ꯁꯦꯀ꯭ꯔꯦꯇꯔꯤ, ꯁꯤꯟꯕꯤ ꯂꯥꯡꯕꯤꯔꯤꯕ ꯏꯃꯨꯡ ꯃꯅꯨꯡ ꯑꯃꯗꯤ ꯑꯩꯈꯣꯏꯒꯤ ꯆꯦꯟ ꯆꯣꯡꯕꯤꯔꯤꯕ ꯈ꯭ꯋꯥꯏ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ ꯍꯥꯏꯕ ꯋꯥꯐꯝꯁꯤ ꯍꯥꯏꯖꯔꯤ꯫ ꯑꯩ ꯃꯇꯥꯡꯁꯤꯗ ꯂꯣꯏꯁꯤꯟꯖꯔꯦ꯫ ꯊꯥꯒꯠꯆꯔꯤ ꯁꯥꯔ, ꯌꯥꯝꯅ ꯃꯔꯤꯛ ꯆꯨꯝꯕ ꯒꯦꯁ ꯑꯣꯐ ꯑꯣꯅꯔꯒꯤ ꯋꯥꯔꯣꯜ ꯊꯝꯕꯤꯔꯝꯕꯒꯤꯗꯃꯛꯇ꯫ ꯃꯊꯪ ꯑꯁꯤꯗꯤ ꯑꯩꯈꯣꯏ ꯉꯁꯤꯒꯤ ꯐꯦꯂꯤꯁꯤꯇꯦꯁꯟ ꯇꯧꯒꯗꯕ ꯑꯦꯟ.ꯕꯤ. ꯀꯣꯟꯖꯦꯡꯕ ꯑꯩꯈꯣꯏ ꯄꯥꯎ ꯐꯪꯖꯔꯦ꯫ ꯃꯥ ꯂꯥꯛꯄꯗ ꯈꯨꯗꯣꯡꯆꯥꯗꯕ ꯑꯃ, ꯃꯥ ꯂꯥꯛꯅꯕꯗꯤ ꯍꯣꯠꯅꯔꯒ ꯈꯨꯗꯣꯡꯆꯥꯗꯕ ꯌꯧꯔꯛꯄ ꯉꯝꯗꯕ ꯑꯃ ꯂꯩꯔꯦ ꯍꯥꯏꯅ ꯄꯥꯎ ꯄꯤꯕꯤꯔꯛꯑꯦ꯫ ꯃꯔꯝ ꯑꯁꯤꯅ ꯇ꯭ꯔꯁꯀꯤ ꯁꯦꯀ꯭ꯔꯦꯇꯔꯤ ꯑꯣꯏꯕꯤꯔꯤꯕ ꯔꯥꯀꯦꯁ ꯅꯥꯎꯔꯦꯝ ꯀꯧꯊꯣꯛꯆꯔꯤ꯫ ꯑꯩꯈꯣꯏꯒꯤ ꯑꯦꯟ.ꯕꯤ. ꯀꯣꯟꯖꯦꯡꯕꯒꯤ ꯁꯥꯏꯇꯦꯁꯟ ꯑꯁꯤ ꯁꯦꯀ꯭ꯔꯦꯇꯔꯤꯒꯤ ꯃꯅꯥꯛꯇ ꯊꯝꯕꯤꯅꯕ, ꯍꯌꯦꯡ ꯈꯨꯗꯣꯡꯆꯥꯕ ꯑꯃꯗ ꯑꯣꯖꯥ ꯀꯣꯟꯖꯦꯡꯕꯒꯤ ꯃꯐꯝꯗ ꯌꯧꯍꯟꯕꯤꯅꯕ, ꯂꯣꯏꯅ ꯂꯣꯏꯅꯅ ꯔꯥꯀꯦꯁ ꯅꯥꯎꯔꯦꯝ ꯇ꯭ꯔꯁ ꯑꯁꯤꯒꯤ ꯌꯥꯝꯅ ꯊꯋꯥꯏ ꯌꯥꯎꯅ ꯁꯦꯀ꯭ꯔꯦꯇꯔꯤ ꯑꯃ ꯑꯣꯏꯅ ꯌꯥꯝꯅ ꯅꯍꯥ ꯑꯣꯏꯅ ꯊꯕꯛ ꯐꯕ, ꯀꯣꯏꯆꯦꯟ ꯆꯦꯟꯖꯕ ꯑꯗꯨꯒꯨꯝꯕ ꯑꯩꯈꯣꯏ ꯇ꯭ꯔꯁꯁꯤꯒꯤ ꯌꯥꯝꯅ ꯊꯥꯖꯖꯕ, ꯌꯥꯝꯅ ꯑꯩꯈꯣꯏꯅ, ꯀꯔꯤ ꯍꯥꯏꯅꯤ, ꯃꯥꯅ ꯁꯦꯀ꯭ꯔꯦꯇꯔꯤ ꯑꯣꯏꯕꯤꯕꯁꯤꯒꯤ ꯑꯩꯈꯣꯏꯒꯤ ꯅꯨꯡꯉꯥꯏꯖꯕ, ꯊꯕꯛ ꯊꯧꯔꯝ ꯁꯤꯟꯕꯗ ꯑꯗꯨꯒꯤ ꯅꯨꯡꯉꯥꯏꯖꯕ ꯑꯃꯁꯨ ꯂꯩ꯫ ꯉꯁꯤꯒꯤ ꯑꯩꯈꯣꯏꯒꯤ ꯇ꯭ꯔꯁ ꯑꯁꯤꯒꯤ ꯃꯅꯤꯡꯗ ꯂꯩꯕꯤꯔꯤꯕ ꯁꯤꯒꯤꯗꯃꯛꯇ ꯋꯥꯔꯛ ꯇꯧꯕꯤꯔꯤꯕꯁꯤꯡꯗ ꯏꯀꯥꯏ ꯈꯨꯝꯅꯕꯒꯤ ꯇꯥꯟꯖꯥ ꯃꯈꯣꯏꯅ ꯂꯧꯖꯈꯤꯕꯗꯨꯒꯤ ꯑꯃꯨꯛꯀ ꯑꯣꯏꯅ ꯉꯁꯤꯒꯤ ꯁꯦꯀ꯭ꯔꯦꯇꯔꯤꯗ ꯁꯥꯜ ꯑꯃꯇꯪ ꯈꯨꯗꯣꯜ ꯇꯝꯗꯨꯅ ꯇꯧꯕꯤꯃꯟ ꯈꯟꯕ ꯎꯅꯕꯒꯤ ꯇꯥꯟꯖꯥ ꯑꯗꯨ ꯂꯧꯖꯒꯦ꯫ ꯂꯣꯏꯅ ꯂꯣꯏꯅꯅ ꯑꯦꯟ.ꯕꯤ. ꯀꯣꯟꯖꯦꯡꯕꯗ ꯈꯨꯠꯁꯤꯟꯅꯖꯒꯗꯕ ꯁꯥꯏꯇꯦꯁꯟ ꯑꯗꯨꯁꯨ ꯁꯦꯀ꯭ꯔꯦꯇꯔꯤꯒꯤ ꯃꯐꯝꯗ ꯈꯨꯠꯁꯤꯟꯅꯖꯒꯦ꯫ ꯂꯣꯏꯅ ꯂꯣꯏꯅꯅ ꯁꯥꯏꯇꯦꯁꯟ ꯄꯥꯕꯤꯔꯅꯕꯒꯤꯗꯃꯛꯇ ꯀꯧꯊꯣꯛꯆꯔꯤ, ꯂꯦꯡꯁꯤꯟꯕꯤꯔꯛꯁꯤ꯫ ꯍꯥꯎꯕꯝ ꯆꯤꯇ꯭ꯔ꯫ ꯈꯦꯇ꯭ꯔꯤꯃꯌꯨꯝ ꯌꯥꯏꯃ꯫ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ, ꯃꯅꯤꯄꯨꯔ꯫ ꯏꯀꯥꯏ ꯈꯨꯝꯅꯕ ꯎꯠꯄ ꯑꯦꯟ.ꯕꯤ. ꯀꯣꯟꯖꯦꯡꯕ, ꯁꯛꯅꯥꯏꯔꯕ ꯑꯏꯕ, ꯑꯗꯣꯝꯅ ꯃꯅꯤꯄꯨꯔꯤ ꯂꯣꯟ ꯆꯥꯎꯈꯠꯅꯕꯒꯤꯗꯃꯛ ꯍꯣꯠꯅꯕꯤꯔꯤꯕ, ꯈꯣꯔꯤꯔꯣꯜꯒꯤꯗꯃꯛ ꯃꯈꯜ ꯃꯊꯦꯜꯒꯤ ꯂꯥꯏꯔꯤꯛ ꯀꯌꯥ ꯏꯕꯤꯔꯤꯕ, ꯍꯟꯗꯣꯛꯂꯣꯏ ꯑꯃꯁꯨꯡ ꯑꯣꯏꯕꯤꯔꯤꯕ ꯑꯃꯗꯤ ꯅꯩꯅꯕꯤꯔꯤꯕ ꯑꯁꯤꯕꯨ ꯁꯛꯈꯪꯖꯗꯨꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯑꯍꯨꯝꯁꯨꯕ ꯐꯥꯎꯟꯗꯦꯁꯟ ꯗꯦ ꯃꯅꯥ ꯂꯥꯟꯊꯣꯛꯄꯒꯤ ꯊꯧꯔꯝ ꯑꯃꯗꯤ ꯑꯗꯣꯝꯕꯨ ꯏꯀꯥꯏ ꯈꯨꯝꯅꯕ ꯎꯠꯆꯔꯤ꯫ ꯂꯣꯏꯅꯅ ꯄꯨꯟꯁꯤ ꯅꯨꯡꯁꯥꯡꯅ ꯑꯅꯥ ꯑꯌꯦꯛ ꯌꯥꯎꯗꯅ ꯂꯩꯍꯟꯕꯤꯅꯕ ꯑꯗꯣꯝꯒꯤ ꯄꯨꯟꯁꯤꯒꯤꯗꯃꯛ ꯇꯥꯏꯕꯪ ꯃꯄꯨꯒꯤ ꯃꯐꯝꯗ ꯊꯧꯅꯤꯖꯔꯤ꯫ ꯏꯝꯐꯥꯜ, 21 ꯖꯅꯋꯥꯔꯤ, 21 ꯖꯅꯋꯥꯔꯤ, 2026 ꯏꯪ꯫ ꯈꯦꯇ꯭ꯔꯤꯃꯌꯨꯝ ꯁꯨꯕꯗꯅꯤ, ꯆꯦꯌꯔꯄꯥꯔꯁꯟ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ꯫ ꯔꯥꯀꯦꯁ ꯅꯥꯎꯔꯦꯝ, ꯁꯦꯀ꯭ꯔꯦꯇꯔꯤ, ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ, ꯏꯝꯐꯥꯜ꯫ ꯁꯥꯏꯇꯦꯁꯟ ꯑꯁꯤ ꯉꯁꯤꯒꯤ ꯏꯀꯥꯏ ꯈꯨꯝꯅꯖꯔꯤꯕ ꯆꯤꯐ ꯒꯦꯁꯅ ꯔꯥꯀꯦꯁꯇ ꯈꯨꯠꯁꯤꯟꯅꯕꯤꯅꯕ ꯅꯣꯡꯖꯩ꯫ ꯊꯥꯒꯠꯆꯔꯤ꯫ ꯊꯧꯔꯝꯒꯤ ꯃꯈꯥ ꯆꯠꯊꯖꯔꯛꯄ ꯑꯣꯏꯅ ꯉꯁꯤꯒꯤ ꯆꯤꯐ ꯒꯦꯁ ꯏꯀꯥꯏ ꯈꯨꯝꯅꯖꯔꯤꯕ ꯁ꯭ꯔꯤ ꯊꯥꯡꯖꯝ ꯑꯔꯨꯟ ꯀꯨꯃꯥꯔ, ꯑꯣꯅꯔꯦꯕꯜ ꯑꯦꯝ.ꯑꯦꯜ.ꯑꯦ. ꯋꯥꯡꯈꯩ ꯑꯦ.ꯁꯤ. ꯂꯦꯡꯁꯤꯟꯕꯤꯔꯛꯇꯨꯅ ꯆꯤꯐ ꯒꯦꯁꯀꯤ ꯑꯣꯏꯕ ꯋꯥꯔꯣꯜ ꯊꯝꯕꯤꯔꯅꯕ ꯅꯣꯂꯨꯛꯆꯔꯤ꯫ ꯑꯩ ꯑꯍꯥꯟꯕꯃꯛꯇꯗ ꯂꯦꯡꯁꯤꯟꯕꯤꯔꯤꯕ ꯑꯣꯖꯥ ꯒꯨꯔꯨ, ꯏꯃꯥ ꯏꯕꯦꯜ, ꯏꯆꯦ ꯏꯆꯜ, ꯃꯔꯨꯞ ꯃꯄꯥꯡ ꯈ꯭ꯋꯥꯏ ꯄꯨꯝꯅꯃꯛ ꯏꯀꯥꯏ ꯈꯨꯝꯅꯕ ꯎꯠꯆꯔꯤ꯫ ꯉꯁꯤꯁꯤ ꯌꯥꯝ ꯅꯨꯡꯉꯥꯏꯕ ꯑꯃꯅ, ꯑꯌꯥꯝꯕ ꯃꯇꯝꯗ ꯑꯩꯈꯣꯏꯒꯤ ꯃꯅꯤꯄꯨꯔꯗ ꯄ꯭ꯔꯣꯒ꯭ꯔꯥꯝ ꯁꯤꯟꯕꯁꯤ ꯑꯌꯥꯝꯕ ꯃꯇꯝꯗ ꯃꯇꯝ ꯆꯥꯅ ꯍꯧꯕꯁꯤ ꯌꯥꯝ ꯇꯥꯡꯉꯤ꯫ ꯑꯗꯨꯕꯨ ꯉꯁꯤꯗꯤ ꯌꯥꯝ ꯃꯇꯝ ꯆꯥꯅ ꯍꯧꯕꯤꯕ, ꯃꯇꯝꯒꯤ ꯃꯃꯜ ꯈꯪꯕꯤꯕ, ꯃꯇꯝ ꯆꯥꯅ ꯆꯥꯅ ꯃꯌꯥꯝꯁꯨ ꯂꯦꯡꯕꯤꯔꯛꯄ ꯑꯗꯨꯛꯀꯤ ꯃꯇꯤꯛ ꯅꯨꯡꯉꯥꯏ꯫ ꯁꯦꯡꯅ ꯍꯥꯏꯔꯕ ꯀꯥꯟꯗ ꯉꯁꯤꯁꯤ ꯑꯩꯈꯣꯏꯒꯤ ꯑꯅꯧꯕ ꯆꯍꯤꯒꯤ ꯑꯅꯧꯕ ꯊꯕꯥꯜ ꯂꯥꯛꯄꯗ ꯉꯁꯤꯁꯤ ꯌꯥꯝꯅ ꯂꯨꯍꯣꯡꯕ ꯌꯥꯝ ꯂꯩꯅꯕ, ꯑꯗꯒꯤ ꯖꯩꯒ ꯂꯩꯕ ꯑꯗꯨꯒꯨꯝꯕ ꯅꯨꯃꯤꯠ ꯑꯃ ꯑꯣꯏ꯫ ꯑꯩꯈꯣꯏꯗꯤ ꯑꯩꯈꯣꯏꯒꯤ ꯂꯩꯖꯔꯤꯕ ꯄ꯭ꯔꯣꯐꯦꯁꯟꯁꯤꯗ ꯕꯥꯇꯣꯟꯁꯦ ꯑꯗꯨꯛꯀꯤ ꯃꯇꯤꯛ ꯌꯥꯝꯃꯤ꯫ ꯉꯁꯤ ꯑꯩꯅ ꯐꯪꯖꯔꯤꯕ ꯕꯥꯇꯣꯟꯁꯦ ꯕꯥꯇꯣꯟ 24ꯒꯤ ꯃꯊꯛꯇ ꯂꯩ꯫ ꯑꯗꯣ ꯉꯁꯥꯏ ꯑꯌꯨꯛꯇꯒꯤ ꯕꯥꯇꯣꯟ ꯃꯌꯥꯝ ꯑꯃ ꯆꯠꯂꯨꯔꯦ꯫ ꯖꯩꯒꯤ ꯀꯔꯤꯒꯤ ꯀꯔꯥꯒꯤ ꯄꯣꯠꯌꯦꯡ ꯂꯣꯏꯅ ꯄꯤꯔꯨꯔꯦ꯫ ꯑꯗꯣ ꯌꯥꯝꯃꯟꯗꯅ ꯀꯅꯥꯗ ꯆꯥꯒꯗꯒꯦ ꯈꯪꯗꯗꯅ ꯆꯥꯗꯅ ꯑꯗꯨꯝ ꯂꯥꯛꯑꯦ꯫ ꯑꯗꯣ ꯍꯧꯖꯤꯛ ꯃꯈꯥ ꯇꯥꯔꯛꯄꯗꯁꯨ ꯂꯨꯍꯣꯡꯕ ꯃꯌꯥꯝ ꯑꯃ ꯆꯠꯀꯗꯕ, ꯊꯧꯕꯥꯜ ꯌꯧꯒꯗꯕ ꯈꯣꯠꯀꯗꯕ ꯂꯨꯍꯣꯡꯕ 10ꯒꯤ ꯃꯊꯛꯇ ꯋꯥꯠꯂꯤ꯫ ꯉꯁꯥꯏ ꯑꯌꯨꯛ ꯈꯔ ꯄꯤꯔ ꯄꯨꯊꯣꯛꯈ꯭ꯔꯦ꯫ ꯁꯨꯃꯥꯏꯅ ꯌꯥꯝ ꯆꯤꯜꯂꯕ ꯇꯥꯟꯖꯥ ꯑꯁꯤꯗ ꯉꯁꯤ ꯊꯧꯔꯝꯁꯦ ꯃꯇꯝ ꯆꯥꯅ ꯍꯧꯕꯤꯕꯅꯤꯅ ꯍꯥꯏꯔꯤꯕ ꯊꯕꯛ ꯊꯧꯔꯝꯁꯤꯡꯁꯨ ꯂꯣꯏꯅ ꯅꯪꯒꯗ꯭ꯔꯥ ꯍꯥꯏꯅ ꯈꯟꯖꯩ꯫ ꯁꯤꯒꯤꯗꯃꯛꯇ ꯌꯥꯝ ꯅꯨꯡꯉꯥꯏꯖꯔꯤ꯫ ꯁꯤꯟꯕꯤ ꯂꯥꯡꯕꯤꯔꯤꯕꯕꯨ ꯑꯩꯒꯤ ꯃꯥꯏꯀꯩꯗꯒꯤ ꯉꯝꯈꯩ ꯂꯩꯇꯅ ꯊꯥꯒꯠꯆꯔꯤ꯫ ꯂꯣꯏꯅꯅ ꯉꯁꯤ ꯑꯍꯨꯝꯁꯨꯕ Foundation Day Celebration of Khetrimayum Yaima Memorial Trust ꯁꯤꯒꯨꯝꯕ ꯊꯧꯔꯝ ꯑꯁꯤꯗ ꯄ꯭ꯔꯁꯤꯗꯦꯟ ꯑꯣꯏꯅ ꯂꯦꯡꯁꯤꯟꯕꯤꯔꯤꯕꯤ ꯊꯣꯏꯗꯣꯛ ꯍꯦꯟꯗꯣꯛꯅ ꯃꯤꯡ ꯄꯟꯖꯔꯕꯗ ꯗꯣꯛꯇꯔ R.K. ꯅꯌꯟꯁꯅꯥ ꯗꯦꯕꯤ, former Chairperson, Manipur State Social Welfare, ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅꯅ ꯑꯗꯨꯒꯨꯝꯕ ꯃꯅꯤꯄꯨꯔꯒꯤ ꯑꯥꯔꯠ ꯑꯦꯟ ꯀꯜꯆꯔ ꯆꯥꯎꯈꯠꯅꯕ ꯍꯣꯠꯅꯕꯗ ꯌꯥꯝꯅ ꯑꯆꯧꯕ ꯊꯧꯗꯥꯡ ꯂꯧꯕꯤꯔꯤꯕ, ꯍꯧꯖꯤꯛ ꯍꯧꯖꯤꯛ ꯗꯤꯔꯦꯛꯇꯔꯒꯤ ꯐꯝ ꯄꯨꯕꯤꯔꯤꯕ ꯃꯤꯡ ꯑꯣꯏꯅ ꯄꯟꯖꯔꯕꯗ ꯁ꯭ꯔꯤ ꯄꯨꯈ꯭ꯔꯝꯕꯝ ꯕꯤꯂꯥꯁ ꯁꯤꯡ, ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯙꯅꯃꯟꯖꯨꯔꯤ ꯀꯣꯂꯦꯖꯀꯤ, ꯌꯨꯅꯤꯚꯔꯁꯤꯇꯤꯒꯤ VC ꯑꯣꯏꯕꯤꯔꯝꯕ ꯑꯣꯖꯥ ꯔꯥꯖꯃꯣꯍꯟ, ꯑꯗꯨꯒ ꯑꯇꯣꯞ ꯑꯇꯣꯞꯄ ꯁꯛꯅꯥꯏꯔꯕ ꯑꯣꯖꯥꯁꯤꯡ, ꯑꯏꯕꯤꯁꯤꯡ, ꯑꯗꯨꯒ ꯕꯥꯇꯣꯟ ꯐꯪꯗꯅ ꯂꯦꯡꯕꯤꯔꯛꯂꯤꯕ ꯈ꯭ꯋꯥꯏ ꯄꯨꯝꯅꯃꯛ, ꯑꯃꯁꯨꯡ ꯀꯣꯚꯔꯦꯖ ꯄꯤꯕꯤꯔꯤꯕ ꯃꯦꯗꯤꯌꯥꯒꯤ ꯏꯆꯤꯜ ꯏꯅꯥꯎꯁꯤꯡ, ꯑꯗꯨꯒ ꯉꯁꯤꯒꯤ ꯊꯧꯔꯝ ꯑꯁꯤꯗ ꯑꯦꯋꯥꯔꯗ ꯐꯪꯗꯅ ꯑꯦꯋꯥꯔꯗ ꯂꯧꯕꯤꯔꯤꯕ ꯃꯤꯡ ꯑꯣꯏꯅ ꯄꯟꯖꯔꯕꯗ N.B. ꯀꯣꯟꯖꯦꯡꯕ, ꯃꯃꯝ ꯑꯦꯀꯥꯁꯤꯅꯤ, ꯗꯤꯂꯤꯞ ꯃꯌꯦꯡꯕꯝ, ꯅꯣꯡꯃꯥꯏꯊꯦꯝ ꯄ꯭ꯔꯃꯣꯗꯤꯅꯤ, ꯕꯨꯁꯨ ꯑꯩ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯌꯥꯝꯅ ꯆꯥꯎꯕ, ꯌꯥꯝꯅ ꯃꯔꯨ ꯑꯣꯏꯕ ꯉꯁꯤꯒꯤ ꯊꯧꯔꯝ ꯑꯁꯤꯒ ꯃꯔꯤ ꯂꯩꯅꯅ ꯂꯥꯏꯐ ꯇꯥꯏꯝ ꯑꯦꯆꯤꯞꯃꯦꯟ ꯑꯦꯋꯥꯔꯗ 2026 ꯐꯪꯕꯤꯔꯤꯕ ꯑꯣꯖꯥ ꯁ꯭ꯔꯤ ꯌꯦꯡꯈꯣꯝ ꯕꯤꯍꯥꯔꯤ, ꯏꯃꯤꯅꯦꯟ ꯔꯥꯏꯇꯔꯕꯨꯁꯨ ꯑꯩ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯊꯧꯔꯝ ꯑꯁꯤꯕꯨ ꯁꯤꯟꯕꯤꯔꯤꯕ, ꯑꯗꯨꯒ ꯇ꯭ꯔꯁ ꯑꯁꯤꯒꯤꯁꯨ ꯑꯩꯈꯣꯏꯒꯤ ꯀꯩꯅꯣ ꯑꯣꯏꯅ ꯂꯩꯕꯤꯔꯤꯕ, ꯆꯤꯌꯔꯄꯔꯁꯟ ꯑꯣꯏꯅ ꯂꯩꯕꯤꯔꯤꯕ ꯑꯣꯖꯥ ꯁꯨꯕꯗꯅꯤ ꯑꯃꯁꯨꯡ ꯌꯥꯝꯅ ꯆꯥꯟꯅꯕ, ꯌꯥꯝꯅ ꯈꯣꯡ ꯌꯥꯡꯕ ꯑꯗꯨꯒꯨꯝꯕ ꯁꯦꯀ꯭ꯔꯦꯇꯔꯤ ꯏꯅꯥꯎ ꯔꯥꯀꯦꯁ ꯅꯥꯎꯔꯦꯝ, ꯑꯦꯅꯤ ꯊꯕꯛ ꯑꯃ ꯇꯧꯕꯗ ꯌꯥꯝ ꯐꯖꯅ ꯃꯆꯨ ꯇꯥꯅ ꯁꯤꯟꯕ, ꯃꯇꯝ ꯆꯥꯅ ꯍꯧꯅꯕ ꯍꯣꯠꯅꯕ, ꯑꯗꯨꯒ ꯃꯅꯤꯄꯨꯔꯗꯇ ꯅꯠꯇꯅ ꯃꯅꯤꯄꯨꯔꯒꯤ ꯋꯥꯡꯃꯗꯁꯨ ꯊꯕꯛ ꯊꯧꯔꯝ ꯀꯌꯥ ꯑꯃ, ꯑꯥꯔꯠ ꯑꯦꯟ ꯀꯜꯆꯔ ꯆꯥꯎꯈꯠꯅꯕ ꯈꯣꯠꯅꯕ, ꯃꯅꯤꯄꯨꯔꯒꯤ ꯂꯩꯔꯤꯕ ꯃꯐꯝ ꯃꯐꯝꯗ ꯂꯩꯔꯤꯕ ꯈꯨꯕꯝꯁꯤꯡ ꯀꯟꯅꯅꯕ ꯍꯣꯠꯅꯕꯗ ꯌꯥꯝꯅ ꯑꯆꯧꯕ ꯊꯧꯗꯥꯡ ꯂꯧꯕ ꯏꯅꯥꯎ ꯔꯥꯀꯦꯁ ꯅꯥꯎꯔꯦꯝ, ꯑꯩ ꯏꯀꯥꯏ ꯈꯨꯝꯅꯕ ꯎꯠꯆꯔꯤ꯫ ꯃꯌꯥꯝ ꯄꯨꯝꯅꯃꯛ ꯉꯁꯤꯁꯤ ꯌꯥꯝ ꯅꯨꯡꯉꯥꯏꯖꯕꯁꯤ ꯀꯩꯅꯣ ꯍꯥꯏꯀꯥꯟꯗ, ꯑꯃꯅ ꯉꯁꯥꯏ ꯀꯤꯅꯣꯠ ꯑꯦꯗ꯭ꯔꯦꯁꯇ ꯑꯩꯈꯣꯏꯒꯤ ꯑꯣꯖꯥ ꯁꯨꯕꯗꯤꯅ ꯊꯝꯕꯤꯔꯝꯕꯗꯣ, ꯑꯩꯈꯣꯏꯕꯨ ꯄꯣꯛꯄꯤꯔꯝꯕ ꯏꯃꯥ ꯏꯄꯥꯁꯤꯡ, ꯑꯩꯈꯣꯏꯅ ꯃꯇꯝ ꯄꯨꯝꯅꯃꯛꯇ ꯅꯤꯡꯁꯤꯡꯗꯨꯅ ꯏꯃꯥ ꯏꯄꯥꯕꯨ ꯅꯨꯡꯁꯤꯅ ꯈꯟꯖꯕ ꯏꯃꯥ ꯏꯄꯥꯒꯤ ꯂꯩꯔꯝꯕ ꯃꯤꯡꯊꯣꯜꯁꯤ ꯃꯇꯝ ꯄꯨꯝꯅꯃꯛꯇ ꯂꯩꯔꯤꯕ ꯉꯁꯥꯏꯒꯤ ꯃꯤꯑꯣꯏꯕꯒꯤ ꯄꯨꯟꯁꯤꯁꯤꯗ ꯃꯥꯡꯗꯅꯕ ꯍꯣꯠꯅꯕꯤꯕꯒꯤ ꯋꯥꯈꯜꯂꯣꯟꯗ ꯁꯤꯒꯨꯝꯕ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯍꯥꯏꯅ ꯄꯨꯊꯣꯛꯄꯤꯔꯤꯕ, ꯍꯧꯗꯣꯛꯄꯤꯔꯤꯕ ꯃꯁꯤ ꯑꯗꯨꯛꯀꯤ ꯃꯇꯤꯛ ꯃꯃꯜ ꯌꯥꯝꯃꯤ꯫ ꯃꯁꯤ ꯑꯍꯥꯟꯕꯃꯛꯇꯗ ꯉꯁꯤꯁꯤ ꯐꯥꯎꯟꯗꯦꯁꯟ ꯗꯦ ꯑꯣꯏꯕꯅꯤꯅ, ꯑꯩꯅ ꯂꯩꯕꯤꯔꯤꯕ ꯇ꯭ꯔꯁꯀꯤ ꯃꯦꯝꯕꯔ ꯈꯨꯗꯤꯡꯃꯛꯇ ꯑꯩꯒꯤ ꯃꯥꯏꯀꯩꯗꯒꯤ ꯑꯩ ꯌꯥꯏꯐ ꯄꯥꯎꯖꯦꯜ ꯄꯤꯖꯔꯤ꯫ ꯃꯇꯝ ꯄꯨꯝꯅꯃꯛꯇ ꯃꯤꯌꯥꯝꯒꯤ ꯁꯦꯕꯥ ꯇꯧꯕ ꯑꯗꯨꯒꯨꯝꯕ ꯉꯝꯕ ꯑꯗꯨꯒꯨꯝꯕ ꯇ꯭ꯔꯁ ꯑꯃ ꯑꯣꯏꯁꯅꯨ ꯍꯥꯏꯅꯁꯨ ꯑꯩꯅ ꯈꯟꯖꯩ꯫ ꯉꯁꯥꯏ ꯄꯟꯖꯔꯝꯕꯗꯣ ꯑꯩꯈꯣꯏꯒꯤ ꯗꯥꯏꯔꯦꯛꯇꯔ ꯕꯤꯂꯥꯁꯅꯁꯨ ꯑꯗꯨꯝ ꯍꯥꯏꯕꯤꯔꯝꯃꯤ, ꯑꯗꯒꯤ ꯀꯩꯅꯣꯅꯁꯨ ꯍꯥꯏꯕꯤꯔꯝꯕꯗꯨꯅꯤ, ꯑꯩꯈꯣꯏꯒꯤ ꯀꯤꯅꯣꯠ ꯑꯦꯗ꯭ꯔꯦꯁꯇ ꯆꯤꯌꯔꯄꯔꯁꯟꯅꯁꯨ ꯍꯥꯏꯕꯤꯔꯝꯕꯗꯣ, ꯑꯩꯈꯣꯏꯒꯤ ꯃꯅꯤꯄꯨꯔꯗ ꯍꯧꯖꯤꯛꯀꯤ ꯃꯇꯝꯁꯤꯒꯤ ꯆꯠꯅꯕꯤ ꯑꯣꯏꯅ ꯑꯣꯜ ꯑꯦꯖ ꯍꯣꯝꯁꯦ ꯑꯗꯨꯛꯀꯤ ꯃꯇꯤꯛ ꯌꯥꯝꯈꯠꯂꯛꯑꯦ ꯅꯣꯡꯃ ꯅꯣꯡꯃꯒꯤ꯫ ꯑꯗꯨꯒ ꯑꯩꯈꯣꯏꯅ ꯃꯇꯝ ꯄꯨꯝꯅꯃꯛꯇ ꯁꯤꯒꯨꯝꯕ ꯁꯣꯁꯤꯌꯦꯜ ꯀꯟꯐ꯭ꯂꯤꯛ ꯍꯥꯏꯒꯗ꯭ꯔꯥ, ꯁꯣꯁꯤꯌꯦꯜ ꯄ꯭ꯔꯣꯕ꯭ꯂꯦꯝꯁꯤꯡ ꯍꯥꯏꯒꯗ꯭ꯔꯥ, ꯃꯃꯥ ꯃꯄꯥꯁꯤꯡꯒ ꯃꯆꯥꯁꯤꯡꯒ ꯂꯩꯅꯕ ꯃꯔꯤꯁꯤꯡ, ꯁꯤꯒꯨꯝꯕꯒꯤꯁꯤ ꯈꯔ ꯈꯔ ꯂꯥꯞꯊꯣꯛꯅꯔꯛꯄ, ꯂꯩꯔꯤꯕ ꯁꯤꯆꯨꯋꯦꯁꯟꯁꯤꯅ, ꯂꯩꯔꯤꯕ ꯂꯥꯏꯐ ꯁ꯭ꯇꯥꯏꯜꯁꯤꯅꯔ ꯈꯪꯗꯦ, ꯑꯗꯨꯕꯨ ꯁꯤꯒꯨꯝꯕꯒꯤ ꯈꯔ ꯈꯔ ꯑꯍꯣꯡꯕ ꯂꯥꯛꯄꯁꯤꯅ ꯑꯩꯈꯣꯏ ꯁꯤꯗ, ꯑꯩꯈꯣꯏꯒꯤ ꯂꯥꯏꯐꯁꯤꯗ ꯑꯩꯈꯣꯏ ꯅꯨꯡꯉꯥꯏꯇꯕ ꯃꯌꯥꯝ ꯑꯃ ꯑꯩꯈꯣꯏꯅ ꯑꯦꯛꯁꯄꯤꯔꯤꯌꯦꯟꯁ ꯇꯧꯖꯩ꯫ ꯍꯧꯖꯤꯛꯀꯤ ꯃꯅꯤꯄꯨꯔꯗꯗꯤ ꯀꯔꯤꯒꯨꯝꯕ ꯆꯤꯜꯗ꯭ꯔꯦꯟ ꯍꯣꯝ ꯅꯠꯇ꯭ꯔꯒꯅ ꯑꯣꯜ ꯑꯦꯖ ꯍꯣꯝ ꯍꯥꯏꯅ ꯇꯧꯕꯁꯦ ꯑꯌꯥꯝꯕ ꯃꯇꯝꯗ ꯃꯈꯣꯏꯁꯤꯡ ꯑꯗꯨꯕꯨ ꯅꯦꯒ꯭ꯂꯦꯛ ꯇꯧꯕ ꯑꯣꯏꯅ ꯇꯧꯔꯀꯥꯟꯗ, ꯃꯈꯣꯏꯒꯤ ꯁꯦꯕꯥ ꯇꯧꯅꯤꯡꯗ꯭ꯔꯀꯥꯟꯗ ꯑꯩꯈꯣꯏꯒꯤ ꯑꯣꯜ ꯑꯦꯖ ꯍꯣꯝꯗ ꯊꯝꯕꯒꯨꯝꯅ ꯑꯩꯈꯣꯏ ꯑꯗꯨꯝ ꯆꯠꯅꯕꯤꯁꯤ ꯁꯨꯃꯥꯏꯅ ꯇꯧꯏ꯫ ꯑꯗꯨꯕꯨ ꯃꯄꯥꯟ ꯂꯝꯗꯅ ꯀꯃꯥꯏꯅ ꯇꯧꯒꯦ ꯍꯥꯏ ꯀꯥꯟꯗ, ꯃꯁꯤ ꯊꯝꯃꯤꯁꯤ ꯀꯔꯤ ꯃꯔꯝꯒꯤꯅꯣ ꯍꯥꯏ ꯀꯥꯟꯗ, ꯃꯥꯒꯤ ꯃꯥꯒꯤ ꯊꯕꯛꯁꯤꯡꯗꯨꯅ ꯆꯤꯟꯗꯅ ꯃꯃꯥ ꯃꯄꯥꯁꯤꯡꯁꯤꯅ ꯑꯍꯟ ꯑꯣꯏꯁꯤꯜꯂꯛꯄꯒ ꯁꯦꯕꯥ ꯃꯄꯨꯡ ꯐꯥꯅ ꯇꯧꯕ ꯉꯝꯗ꯭ꯔꯀꯥꯟꯗ, ꯑꯩꯈꯣꯏꯅ ꯁꯦꯕꯥꯗꯣ ꯐꯖꯅ ꯇꯧꯅꯕ ꯃꯁꯥꯒꯤ ꯄꯣꯀꯦꯠꯇꯒꯤ ꯄꯩꯁꯥ ꯑꯐꯕ, ꯑꯣꯜ ꯑꯦꯖ ꯍꯣꯝꯗ ꯄꯩꯁꯥ ꯑꯐꯕ ꯇꯧꯅ, ꯑꯩꯈꯣꯏꯒꯤ ꯁꯝꯅ ꯍꯥꯏꯔꯕ ꯀꯥꯟꯗ ꯑꯩꯈꯣꯏꯅ ꯏꯆꯥ ꯏꯁꯨꯁꯤꯡ ꯁꯦꯝꯕ ꯀꯥꯟꯗ ꯑꯐꯕ ꯕꯣꯔꯗꯤꯡꯗ ꯊꯝꯃꯒ ꯏꯆꯥꯁꯤꯡ ꯁꯦꯝꯕꯗꯧꯅ, ꯑꯗꯨꯒꯤ ꯃꯄꯥꯟꯒꯤ ꯂꯝꯗꯗꯤ ꯃꯃꯥ ꯃꯄꯥꯁꯤꯡꯁꯦ ꯐꯖꯅ ꯇꯧꯕ, ꯐꯖꯅ ꯁꯦꯕꯥ ꯇꯧꯒꯗꯧꯕ ꯃꯐꯝꯗ ꯊꯝꯃꯒ, ꯑꯆꯪꯕ ꯄꯩꯁꯥ ꯄꯤꯗꯅ ꯈꯣꯠꯇꯅ, ꯑꯗꯨꯒ ꯋꯤꯀꯦꯟꯗ ꯃꯥꯒꯤ ꯃꯇꯝ ꯐ꯭ꯔꯤ ꯑꯣꯏꯕ, ꯊꯕꯛ ꯂꯩꯇꯕ ꯃꯇꯝꯗ ꯂꯥꯛꯑꯒ ꯃꯃꯥ ꯃꯄꯥ ꯎꯅꯕ, ꯃꯃꯥ ꯃꯄꯥꯁꯤꯡ ꯀꯣꯏꯊꯣꯛꯄ ꯄꯨꯕꯤꯕ, ꯃꯌꯨꯝꯗ ꯂꯥꯛꯄ, ꯃꯌꯨꯝꯗ ꯆꯥꯃꯤꯟ ꯊꯛꯃꯤꯟꯅꯕ, ꯑꯗꯨꯒ ꯑꯃꯨꯛ ꯃꯗꯨꯒꯤ ꯊꯕꯛꯁꯤꯡꯗꯨ ꯂꯣꯏꯔꯕ ꯃꯇꯨꯡꯗ, ꯁꯨꯇꯤ ꯂꯣꯏꯔꯕ ꯃꯇꯨꯡꯗ ꯑꯃꯨꯛ ꯃꯣꯏꯅ ꯊꯕꯛ ꯆꯠꯂꯝꯗꯥꯏꯗ ꯃꯃꯥ ꯃꯄꯥꯁꯤꯡꯁꯤ ꯐꯖꯅ ꯑꯃꯨꯛ ꯑꯣꯜ ꯑꯦꯖ ꯍꯣꯝꯁꯤꯡꯁꯤꯗ ꯄꯨꯔꯛꯑꯒ ꯊꯝꯃꯝꯕ, ꯑꯗꯨꯃꯥꯏꯅ ꯇꯧꯗꯅ ꯆꯠꯅꯕꯤꯁꯦ ꯈꯤꯇꯪ ꯈꯦꯠꯅꯕ ꯍꯥꯏꯇꯥꯔꯦ, ꯁꯤꯁꯇꯦꯝꯁꯦ꯫ ꯁꯤꯒꯨꯝꯕ ꯃꯌꯥꯝ ꯑꯃꯁꯨ ꯑꯩꯈꯣꯏꯒꯤ ꯃꯦꯗꯥꯝꯅ ꯍꯥꯏꯕꯤꯔꯝꯕꯗꯣ ꯌꯥꯝ ꯆꯨꯝꯕꯅꯤ꯫ ꯑꯗꯨꯅ ꯁꯤꯒꯨꯝꯕ ꯃꯌꯥꯝꯁꯤ ꯎꯔꯨꯔꯀꯥꯟꯗꯅꯤ ꯑꯩꯈꯣꯏꯅ ꯑꯩꯈꯣꯏꯒꯤ ꯏꯃꯥ ꯏꯄꯥꯁꯤꯡ ꯑꯩꯈꯣꯏꯒꯤ ꯌꯥꯝ ꯃꯔꯨ ꯑꯣꯏꯅ ꯑꯩꯈꯣꯏꯅ ꯌꯥꯝ ꯅꯨꯡꯁꯤꯅ, ꯌꯥꯝ ꯕꯦꯕꯥꯔ ꯇꯧꯅ, ꯏꯃꯥ ꯏꯄꯥꯕꯨ ꯀꯥꯎꯗꯕ, ꯏꯃꯥ ꯏꯄꯥꯕꯨ ꯃꯇꯝ ꯄꯨꯝꯅꯃꯛꯇ ꯅꯤꯡꯁꯤꯡꯕ, ꯏꯃꯥ ꯏꯄꯥꯕꯨ ꯑꯩꯈꯣꯏꯅ ꯀꯔꯤꯒꯨꯝꯕ ꯊꯕꯛ ꯑꯃ ꯇꯧꯔꯝꯗꯥꯏꯗ ꯃꯇꯝ ꯄꯨꯝꯅꯃꯛꯇ ꯅꯤꯡꯁꯤꯡꯕꯁꯦ ꯑꯩ ꯌꯥꯝ ꯐꯩ ꯍꯥꯏꯅ ꯈꯟꯖꯩ꯫ ꯑꯗꯨꯅ ꯏꯃꯥ ꯏꯄꯥꯒꯤ ꯃꯤꯡꯗ ꯇ꯭ꯔꯁ ꯑꯃꯒ ꯇꯧꯕꯁꯤꯁꯨ ꯌꯥꯝ ꯐꯩ꯫ ꯑꯗꯨꯕꯨ ꯇꯧꯕꯇꯕꯨ ꯑꯩꯒꯤ ꯋꯥꯈꯜꯂꯣꯟꯗ ꯑꯩꯈꯣꯏꯅ ꯀꯔꯤꯒꯨꯝꯕ ꯑꯦꯛꯇꯤꯚꯤꯇꯤꯁ ꯑꯃ ꯏꯃꯥ ꯏꯄꯥꯒꯤ ꯃꯤꯡꯗ ꯇꯧꯒꯦ ꯍꯥꯏꯔꯒꯗꯤ ꯐꯖꯅ ꯄ꯭ꯂꯥꯟ ꯇꯧꯔꯒ ꯇꯧꯕꯤꯕ꯫ ꯃꯗꯨꯒꯤ ꯃꯔꯝꯗꯤ ꯀꯔꯤꯒꯤꯅꯣ ꯍꯥꯏꯔꯀꯥꯟꯗ, ꯑꯩꯈꯣꯏꯅ ꯍꯦꯛ ꯂꯩꯈꯤꯗ꯭ꯔꯕ ꯀꯥꯟꯗ ꯏꯃꯥ ꯏꯄꯥꯒꯤ ꯃꯤꯡꯁꯨ ꯌꯥꯎꯅ ꯄꯨꯟꯅ ꯃꯨꯠꯃꯤꯟꯅꯈꯤꯕꯁꯦ, ꯃꯁꯤ ꯌꯥꯝ ꯅꯨꯡꯉꯥꯏꯇꯕ ꯍꯥꯏꯇꯥꯔꯦ꯫ ꯇ꯭ꯔꯁꯁꯦ ꯐꯖꯅ ꯅꯤꯌꯣꯝ ꯆꯨꯝꯅ ꯃꯇꯝ ꯁꯥꯡꯅ ꯂꯩꯍꯧꯔꯒꯗꯤ ꯃꯇꯝ ꯄꯨꯝꯅꯃꯛꯇ ꯏꯃꯥ ꯏꯄꯥꯒꯤ ꯃꯤꯡꯁꯤꯡꯁꯤ ꯑꯗꯨꯝ ꯍꯤꯡꯗꯅ ꯂꯩꯍꯧꯒꯗꯧꯔꯤꯕꯅꯤ꯫ ꯅꯠꯇ꯭ꯔꯒꯗꯤ ꯇ꯭ꯔꯁꯁꯦ ꯑꯩꯈꯣꯏ ꯂꯩꯈꯤꯗꯕꯒ ꯇ꯭ꯔꯁꯁꯦ ꯃꯥꯡꯈꯤꯕ ꯇꯥꯔꯒꯗꯤ ꯏꯃꯥ ꯏꯄꯥꯁꯤꯡꯒꯤ ꯃꯤꯡꯁꯨ ꯑꯗꯨꯝ ꯃꯥꯡꯈꯤꯒꯅꯤ꯫ ꯑꯗꯨꯅ ꯀꯔꯤꯒꯨꯝꯕ ꯊꯕꯛ ꯑꯃ ꯏꯃꯥ ꯏꯄꯥꯒꯤ ꯃꯃꯤꯡꯗ ꯇꯧꯕ ꯇꯥꯔꯒꯗꯤ ꯑꯩꯈꯣꯏ ꯌꯥꯝ ꯃꯨꯟꯅ ꯈꯜꯂꯒ ꯑꯩꯈꯣꯏ ꯇꯧꯕꯤꯕꯁꯦ ꯌꯥꯝ ꯐꯩ꯫ ꯑꯗꯨꯕꯨ ꯉꯁꯤꯗꯤ ꯍꯥꯏꯔꯤꯕ ꯇ꯭ꯔꯁ, ꯉꯁꯤ ꯊꯝꯕꯤꯔꯤꯕ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯁꯤꯗꯤ ꯑꯗꯨꯛꯀꯤ ꯃꯇꯤꯛ ꯐꯖꯅ ꯑꯣꯔꯒꯅꯥꯏꯖ ꯇꯧꯕ, ꯏꯆꯤꯜ ꯏꯅꯥꯎꯁꯤꯡ ꯃꯌꯥꯝ ꯆꯪꯗꯅ ꯐꯖꯅ ꯍꯣꯠꯅꯕꯅꯤꯅ ꯃꯁꯤ ꯃꯇꯝ ꯄꯨꯝꯅꯃꯛꯇ ꯑꯩ ꯍꯤꯡꯗꯨꯅ ꯂꯩꯒꯗ꯭ꯔꯥ ꯍꯥꯏꯅ ꯑꯩꯒꯤ ꯋꯥꯈꯜꯗ ꯐꯥꯎꯖꯩ ꯍꯥꯏꯇꯥꯔꯦ꯫ ꯑꯗꯨꯅ ꯌꯥꯝ ꯃꯔꯨ ꯑꯣꯏꯅ ꯉꯁꯤꯒꯤ ꯊꯧꯔꯝ ꯑꯁꯤꯒ ꯑꯦꯋꯥꯔꯗꯁꯤꯡ ꯄꯤꯗꯅ ꯑꯩꯈꯣꯏꯒꯤ ꯑꯏꯕꯁꯤꯡ ꯑꯩꯈꯣꯏ ꯑꯣꯅꯔ ꯇꯧꯕꯤꯕ, ꯃꯣꯏ ꯏꯟꯀꯔꯦꯖ ꯇꯧꯕꯤꯕ ꯑꯗꯨꯛꯀꯤ ꯃꯇꯤꯛ ꯃꯔꯨ ꯑꯣꯏꯕ ꯐꯪꯁꯟ ꯑꯃꯅꯤ꯫ ꯀꯔꯤꯒꯤꯅꯣ ꯍꯥꯏꯕꯗ ꯃꯁꯤ ꯀꯗꯥꯏꯐꯥꯎ ꯆꯨꯝꯒꯗꯣꯏꯅꯣ, ꯀꯗꯥꯏꯐꯥꯎ ꯂꯥꯟꯒꯗꯣꯏꯅꯣ ꯈꯪꯗꯦ꯫ ꯑꯩꯒꯤ ꯋꯥꯈꯜꯂꯣꯟꯗꯅꯤ꯫ ꯁꯨꯝ ꯂꯥꯏꯔꯤꯛ ꯍꯥꯏꯕꯁꯤꯗꯤ ꯑꯩꯈꯣꯏꯒꯤ ꯂꯥꯏꯒꯨꯝꯕ ꯃꯤꯑꯣꯏꯁꯤꯡ, ꯌꯥꯝ ꯁꯦꯡꯅ ꯍꯥꯏꯔꯕꯗ, ꯂꯥꯏꯒꯨꯝꯕ ꯃꯤꯑꯣꯏꯁꯤꯡꯅ ꯇꯨꯡꯗ ꯂꯥꯛꯀꯗꯧꯕ ꯃꯤꯔꯣꯜꯒꯤꯗꯃꯛꯇ ꯂꯤꯛꯂꯝ ꯑꯃ ꯏꯔꯒ ꯊꯝꯃꯝꯕꯅꯦꯅ ꯑꯩꯗꯤ ꯂꯧꯖꯩ ꯂꯥꯏꯔꯤꯛꯁꯦ꯫ ꯑꯗꯨꯅ ꯃꯁꯤ ꯌꯥꯝ ꯃꯔꯨ ꯑꯣꯏꯅ ꯍꯧꯈꯤꯕ ꯑꯃꯁꯨꯡ ꯍꯧꯖꯤꯛꯀꯤ ꯅꯠꯇꯅ ꯇꯨꯡꯒꯤ ꯍꯧꯔꯛꯀꯗꯧꯕ ꯑꯩꯈꯣꯏꯒꯤ ꯅꯍꯥꯔꯣꯜꯁꯤꯡꯒꯤ ꯍꯥꯏꯇꯥꯔꯦ, ꯇꯨꯡꯗ ꯂꯥꯛꯀꯗꯧꯕ ꯄꯨꯟꯁꯤꯁꯤꯡꯒꯤꯗꯤ ꯈ꯭ꯋꯥꯏꯗꯒꯤ ꯃꯔꯨ ꯑꯣꯏꯕ ꯑꯗꯨꯒꯨꯝꯕ ꯀꯩꯅꯣꯅꯤ ꯍꯥꯏꯇꯥꯔꯦ, ꯈꯨꯗꯣꯜꯅꯤ ꯍꯥꯏꯇꯥꯔꯦ꯫ ꯑꯗꯨꯅ ꯃꯁꯤ ꯂꯥꯏꯒꯨꯝꯕꯅꯤ ꯍꯥꯏꯇꯥꯔꯦ꯫ ꯂꯥꯏꯔꯤꯛ ꯑꯏꯕꯁꯤꯡ, ꯑꯏꯕꯤꯁꯤꯡꯁꯤ ꯂꯥꯏꯒꯨꯝꯕꯅꯤ ꯃꯈꯣꯏꯒꯤ ꯇꯨꯡꯒꯤ ꯐ꯭ꯌꯨꯆꯔꯒꯤꯗꯃꯛꯇꯗꯤ꯫ ꯀꯔꯤꯒꯤꯅꯣ ꯍꯥꯏꯗꯤ ꯃꯁꯤꯗ ꯏꯔꯝꯕ ꯈꯣꯠꯂꯝꯕ ꯃꯌꯥꯝꯁꯤꯅ ꯍꯌꯦꯡ ꯃꯈꯣꯏꯒꯤ ꯕꯨꯙꯤ ꯂꯧꯁꯤꯡ ꯒ꯭ꯌꯥꯟ ꯑꯣꯏꯗꯅ ꯃꯈꯣꯏꯒꯤ ꯄꯨꯟꯁꯤꯗꯨ ꯑꯐꯕ ꯃꯤ ꯑꯃꯃꯝ ꯑꯣꯏꯒꯗꯧꯔꯤꯅꯤ꯫ ꯂꯥꯏꯔꯤꯛ ꯍꯥꯏꯕꯁꯤꯃꯛꯇꯕꯨ ꯃꯁꯤꯗ ꯊꯝꯃꯝꯃꯤꯕ ꯈꯨꯗꯤꯡꯃꯛꯁꯤ ꯌꯥꯝꯅ ꯃꯤꯅꯤꯡꯐꯨꯜ ꯑꯣꯏꯕ, ꯌꯥꯝꯅ ꯑꯗꯨꯒꯨꯝꯕ ꯑꯐꯕ ꯉꯥꯛꯇ ꯊꯝꯕ ꯀꯥꯟꯗ ꯑꯩꯈꯣꯏꯒꯤ ꯂꯩꯖꯔꯤꯕ ꯆꯠꯅꯕꯤ ꯈꯪꯗꯦ, ꯑꯩꯈꯣꯏꯒꯤ ꯂꯩꯖꯔꯤꯕ ꯀꯜꯆꯔ ꯈꯪꯗꯦ, ꯑꯩꯈꯣꯏꯒꯤ ꯂꯥꯏꯅꯤꯡ ꯂꯥꯏꯁꯣꯟ ꯈꯪꯗꯦ, ꯑꯗꯨꯒ ꯑꯐꯕ ꯃꯦꯁꯦꯖ ꯁꯣꯁꯥꯏꯇꯤ ꯑꯃ ꯂꯩꯕ ꯀꯥꯟꯗ ꯑꯩꯈꯣꯏ ꯀꯔꯝꯕ ꯃꯑꯣꯡꯗ ꯆꯠꯂꯒꯗꯤ ꯑꯩꯈꯣꯏ ꯁꯣꯁꯥꯏꯇꯤ ꯑꯃꯗ ꯑꯩꯅ ꯇꯧꯒꯗꯧꯕ ꯏꯊꯧꯗꯥꯡ ꯀꯔꯤꯅꯣ ꯍꯥꯏꯕꯅꯆꯤꯡꯕꯁꯤꯡ ꯑꯁꯤ ꯂꯥꯏꯔꯤꯛ ꯂꯥꯏꯁꯨ, ꯇꯣꯉꯥꯟ ꯇꯣꯉꯥꯟꯕ ꯂꯥꯏꯔꯤꯛ ꯂꯥꯏꯁꯨꯁꯤꯡꯁꯤꯗ ꯑꯩꯈꯣꯏꯅ ꯁꯨꯝ ꯄꯥꯖꯔꯛꯄꯗ ꯊꯦꯡꯅꯕ ꯎꯖꯩ꯫ ꯑꯗꯨ ꯀꯅꯥ ꯀꯅꯥꯒꯨꯝꯕꯒꯤ ꯕꯥꯏꯑꯣꯗꯥꯇꯥ ꯄꯥꯕ ꯀꯥꯟꯗꯁꯨ ꯑꯗꯨꯛꯀꯤ ꯃꯇꯤꯛ ꯑꯩꯈꯣꯏꯅ ꯂꯥꯏꯔꯤꯛꯁꯤꯡꯁꯤ ꯄꯥꯕ ꯀꯥꯟꯗ ꯑꯩꯈꯣꯏ ꯃꯥꯒꯤ ꯃꯥꯒꯤ ꯄꯨꯟꯁꯤꯔꯣꯜ, ꯄ꯭ꯔꯤꯊꯤꯕꯤꯗ ꯂꯩꯔꯤꯕ ꯑꯐꯥꯎ ꯑꯐꯥꯎꯕꯁꯤꯡꯁꯤꯒꯤ ꯃꯈꯣꯏꯒꯤ ꯕꯥꯏꯑꯣꯒ꯭ꯔꯥꯐꯤꯁꯤꯡꯁꯤ ꯄꯥꯕ ꯀꯥꯟꯗ ꯃꯣꯏꯅ ꯇꯧꯔꯝꯕ ꯊꯕꯛ ꯊꯧꯔꯝꯁꯤꯡ ꯑꯁꯤ ꯑꯩꯈꯣꯏ ꯎꯕ ꯐꯪꯉꯤ꯫ ꯑꯗꯨ ꯃꯁꯤꯒꯨꯝꯕ ꯃꯌꯥꯝ ꯄꯨꯝꯅꯃꯛꯁꯦ ꯑꯏꯕ ꯑꯏꯕꯤ ꯂꯩꯇꯗꯅ ꯀꯔꯤꯒꯨꯝꯕ ꯑꯃꯠꯇ ꯏꯗꯅ ꯊꯝꯃꯝꯕ ꯇꯥꯔꯒꯗꯤ ꯄꯨꯝꯅꯃꯛ ꯃꯥꯡꯈꯤꯒꯗꯧꯕ ꯉꯥꯛꯇꯅꯤ꯫ ꯑꯗꯨꯕꯨ ꯃꯇꯝ ꯆꯥꯅ ꯆꯥꯅ ꯏꯕꯤꯔꯒ ꯃꯇꯝ ꯆꯥꯅ ꯆꯥꯅ ꯊꯝꯕꯤꯔꯝꯃꯒꯗꯤ ꯑꯩꯈꯣꯏ ꯃꯇꯝ ꯄꯨꯝꯅꯃꯛꯇ ꯃꯁꯤ ꯍꯤꯡꯗꯨꯅ ꯂꯩꯍꯧꯒꯅꯤ ꯑꯃꯁꯨꯡ ꯑꯩꯈꯣꯏꯗ ꯃꯇꯝ ꯄꯨꯝꯅꯃꯛꯇ ꯀꯥꯟꯅꯕ ꯄꯤꯒꯅꯤ꯫ ꯑꯗꯨꯅ ꯉꯁꯤ ꯇ꯭ꯔꯁꯅꯒ ꯁꯨꯃꯥꯏꯅ ꯁꯤꯟꯕꯤꯗꯅ ꯑꯗꯨꯒꯨꯝꯕ ꯈꯨꯗꯣꯜ ꯄꯤꯔꯤꯕ ꯑꯗꯨꯒꯨꯝꯕ ꯌꯥꯝꯅ ꯇꯥꯡꯂꯕ ꯃꯤꯑꯣꯏꯁꯤꯡꯗ ꯑꯦꯋꯥꯔꯗ ꯄꯤꯕꯤꯕ, ꯃꯈꯣꯏꯕꯨ ꯏꯀꯥꯏ ꯈꯨꯝꯅꯕ ꯎꯠꯄꯤꯕ, ꯃꯈꯣꯏꯒꯤ ꯇꯧꯖꯔꯤꯕ ꯊꯕꯛ ꯊꯧꯔꯝ ꯈꯔ ꯑꯗꯨꯕꯨ ꯑꯩꯈꯣꯏꯒꯤ, ꯀꯔꯤ ꯍꯥꯏꯅꯤ, ꯇꯧꯕꯤꯃꯜ ꯈꯪꯕ ꯎꯠꯄꯤꯕꯁꯤ ꯑꯗꯨꯛꯀꯤ ꯃꯇꯤꯛ ꯅꯨꯡꯉꯥꯏꯖꯩ꯫ ꯑꯗꯨꯅ ꯁꯤꯒꯨꯝꯕ ꯊꯧꯔꯝ ꯑꯃꯗ ꯑꯩꯕꯨꯁꯨ ꯀꯧꯕꯤꯔꯛꯄꯗꯁꯨ ꯌꯥꯎꯍꯟꯕꯤꯕ ꯑꯗꯨꯛꯀꯤ ꯃꯇꯤꯛ ꯑꯩ ꯊꯥꯒꯠꯆꯅꯤꯡꯏ꯫ ꯑꯗꯨꯒ ꯌꯥꯝ ꯃꯔꯨ ꯑꯣꯏꯅ ꯉꯁꯤꯒꯤ ꯇ꯭ꯔꯁ ꯑꯩꯅ ꯉꯁꯥꯏ ꯁꯨꯝ ꯌꯦꯡꯖꯕꯗ ꯆꯨꯝꯅ ꯁꯨꯝ ꯂꯥꯏꯔꯤꯛ ꯑꯏꯕ ꯑꯏꯕꯤꯗꯪ ꯅꯠꯇꯕꯗ ꯇꯣꯉꯥꯟ ꯇꯣꯉꯥꯟꯕ ꯑꯦꯛꯇꯤꯚꯤꯇꯤꯁ ꯃꯌꯥꯝ ꯑꯃ ꯇꯧꯕꯒꯤ ꯋꯥꯐꯝꯁꯨ ꯊꯝꯕꯤꯔꯝꯃꯤ꯫ IDPꯁꯤꯡ, ꯍꯧꯖꯤꯛꯀꯤ ꯂꯩꯔꯤꯕ ꯃꯅꯤꯄꯨꯔꯒꯤ ꯀ꯭ꯔꯥꯏꯁꯤꯁꯁꯤꯗ IDPꯒꯤ ꯈ꯭ꯋꯥꯏꯗꯒꯤ ꯅꯨꯡꯉꯥꯏꯇꯕ ꯄꯨꯟꯁꯤꯅꯤ꯫ ꯁꯤꯒꯤꯗꯃꯛꯇ ꯍꯥꯏꯔꯤꯕ ꯇ꯭ꯔꯁꯁꯤꯅꯁꯨ ꯀꯌꯥ ꯑꯦꯛꯇꯤꯚꯤꯇꯤꯁ ꯃꯌꯥꯝ ꯑꯃ ꯇꯧꯕ ꯊꯦꯡꯅꯖꯩ꯫ ꯑꯩꯒꯤ ꯄꯦꯔꯠꯇꯁꯨ ꯑꯩꯒꯤ ꯑꯩꯅ ꯑꯩꯈꯣꯏꯒꯤ ꯏꯔꯥꯡꯁꯦ ꯍꯦꯛ ꯊꯣꯛꯄ ꯃꯇꯝꯗ ꯑꯩꯒꯤ ꯀꯟꯁꯇꯤꯇ꯭ꯋꯦꯟꯁꯤꯗ ꯑꯩ ꯔꯤꯂꯤꯐ ꯀꯦꯝꯞ ꯑꯅꯤ ꯆꯥꯎꯅ ꯍꯥꯡꯖꯈꯤ꯫ ꯇꯣꯉꯥꯟ ꯇꯣꯉꯥꯟꯕ ꯆꯨꯔꯥꯆꯥꯟꯄꯨꯔꯗꯒꯤ ꯂꯥꯛꯄ, ꯁꯦꯔꯧꯗꯒꯤ ꯂꯥꯛꯄ, ꯇꯣꯉꯥꯟ ꯇꯣꯉꯥꯟꯕ ꯃꯐꯝꯗꯒꯤ ꯂꯥꯛꯄ ꯃꯌꯥꯝ ꯑꯃ ꯂꯩꯈꯤ꯫ ꯃꯤ 300-400ꯒꯤ ꯃꯊꯛꯇ ꯀꯦꯝꯞ ꯇꯧꯗꯨꯅ ꯂꯩꯈꯤ꯫ ꯑꯗꯨꯕꯨ ꯃꯣꯏꯒꯤ ꯒ꯭ꯔꯤꯚꯥꯟꯁꯦꯁ ꯃꯌꯥꯝ ꯑꯗꯨ ꯑꯩꯈꯣꯏ ꯊꯦꯡꯅꯅꯕ ꯍꯣꯠꯅꯕꯗꯗꯤ ꯑꯗꯨꯛꯀꯤ ꯃꯇꯤꯛ ꯋꯥꯈꯤ, ꯅꯨꯡꯉꯥꯏꯖꯗꯕ ꯍꯥꯏꯇꯥꯔꯦ꯫ ꯃꯣꯏꯅ ꯃꯤꯑꯣꯏꯕ ꯑꯃꯅ ꯃꯥꯒꯤ ꯃꯌꯨꯝ ꯃꯀꯩ ꯅꯨꯡꯉꯥꯏꯕ ꯅꯨꯡꯉꯥꯏꯇꯕ ꯌꯨꯝ ꯍꯥꯏꯕꯁꯤ ꯃꯥꯡꯈꯤꯕ ꯀꯥꯟꯗ ꯃꯣꯏꯗ ꯐꯤꯜ ꯇꯧꯕ꯫ ꯑꯗꯨꯒ ꯉꯔꯥꯡꯃꯛꯇꯗꯁꯨ ꯑꯩ ꯐꯪꯁꯟ ꯑꯃ ꯌꯥꯎꯖꯩ, ꯑꯩꯈꯣꯏꯒꯤ ꯇꯣꯉꯥꯟꯕ ꯑꯩꯈꯣꯏꯒꯤ ꯅꯣꯔꯠ ꯏꯁꯀꯤ ꯑꯣꯏꯕ ꯏꯟꯇꯤꯒ꯭ꯔꯦꯁꯟ ꯔꯦꯂꯤ ꯍꯥꯏꯅ ꯒꯥꯔꯤꯒꯤ ꯑꯗꯨꯒꯨꯝꯕ ꯔꯦꯂꯤ ꯑꯃ꯫ ꯔꯦꯂꯤꯗꯨ ꯏꯆꯝ ꯆꯝꯅ ꯁꯦꯝꯕ ꯅꯠꯇꯦ꯫ ꯃꯁꯤꯒꯤ ꯔꯦꯂꯤꯁꯤꯒꯤꯅ ꯄꯤꯔꯤꯕ ꯃꯦꯁꯦꯖꯁꯦ ꯀꯔꯤꯅꯣ ꯍꯥꯏ ꯀꯥꯟꯗ, ꯑꯩꯈꯣꯏꯒꯤ ꯅꯣꯔꯠ ꯏꯁꯇ ꯂꯩꯔꯤꯕ ꯁ꯭ꯇꯦꯠ ꯈꯨꯗꯤꯡꯃꯛꯁꯤ ꯑꯩꯈꯣꯏ ꯑꯃꯒ ꯑꯃꯒ ꯑꯩꯈꯣꯏ ꯁꯄꯣꯔꯠ ꯇꯧꯅꯒꯗꯕꯅꯤ, ꯑꯃꯒ ꯑꯃꯒ ꯀꯣꯑꯣꯄꯔꯦꯁꯟ ꯄꯤꯅꯒꯗꯕꯅꯤ꯫ ꯑꯩꯈꯣꯏꯁꯦ ꯑꯃꯒ ꯑꯃꯒ ꯄꯨꯟꯁꯤꯜꯂꯀꯥꯟꯗ ꯑꯩꯈꯣꯏ ꯌꯨꯅꯥꯏꯇꯦꯗ ꯑꯣꯏꯔꯀꯥꯟꯗ "We are one" ꯍꯥꯏꯕ ꯑꯗꯨꯒꯨꯝꯕ ꯁ꯭ꯂꯣꯒꯥꯟ ꯑꯗꯨ ꯇꯧꯕꯅꯤ꯫ ꯑꯗꯨꯒ Peace and Prosperity, Progress and Prosperity ꯍꯥꯏꯕ ꯊꯤꯝꯗꯨꯗ ꯇꯧꯕ ꯑꯗꯨꯒꯨꯝꯕ ꯔꯦꯂꯤ ꯑꯃꯅꯤ꯫ ꯑꯗꯨꯗ ꯌꯥꯝ ꯀꯔꯤꯅꯣ ꯍꯥꯏꯀꯥꯟꯗ, ꯃꯗꯨꯒꯤ ꯊꯧꯔꯝꯗꯣ ꯉꯔꯥꯡ ꯑꯩꯅ ꯌꯥꯎꯖꯕ ꯀꯥꯟꯗ ꯑꯗꯨꯛꯀꯤ ꯃꯇꯤꯛ ꯑꯩꯉꯣꯟꯗ ꯇꯆꯤꯡ ꯑꯣꯏꯕ ꯑꯃꯈꯛ ꯐꯤꯜ ꯇꯧꯏ꯫ ꯀꯔꯤꯅꯣ ꯍꯥꯏꯀꯥꯟꯗ, IDPꯁꯤꯡꯒꯤ ꯃꯣꯏꯒꯤ ꯏꯚꯦꯟꯠ ꯁꯤꯜꯂꯤꯕ ꯑꯣꯔꯒꯅꯥꯏꯖꯔꯗꯨꯅ IDPꯁꯤꯡꯒꯤ ꯑꯉꯥꯡꯁꯤꯡ, ꯄꯤꯛꯏꯕ ꯑꯉꯥꯡꯁꯤꯡ ꯑꯩꯈꯣꯏꯒꯤ ꯄꯨꯊꯣꯔꯀꯥꯟꯗ ꯃꯈꯣꯏꯅ ꯏꯁꯩ ꯁꯛꯏ꯫ ꯏꯁꯩ ꯁꯛꯄꯁꯤ ꯑꯗꯨꯛꯀꯤ ꯃꯇꯤꯛ ꯏꯁꯩꯒꯤ ꯃꯌꯦꯛꯁꯤ ꯄꯨꯛꯅꯤꯡꯗ ꯍꯨꯅꯤꯡꯕ, ꯑꯍꯨꯕ ꯍꯥꯏꯇꯥꯔꯦ, ꯋꯥꯈꯜꯗ, ꯍꯥꯔꯠꯇ, ꯑꯩꯈꯣꯏꯒꯤ ꯊꯃꯣꯏꯗ ꯌꯩꯕ ꯍꯥꯏꯇꯥꯔꯦ꯫ ꯁꯨꯃꯥꯏꯅ ꯇꯧꯅ ꯑꯩꯒꯤ ꯌꯨꯝ ꯀꯔꯝꯕ ꯀꯥꯟꯗ ꯆꯪꯕ ꯐꯪꯒꯅꯤ ꯈꯣꯠꯀꯅꯤ ꯍꯥꯏꯕ ꯑꯗꯨꯒꯨꯝꯕ꯫ ꯑꯗꯨꯕꯨ ꯏꯕꯤꯕꯅ ꯑꯩꯈꯣꯏꯒꯤ ꯇꯥꯃꯣ R.K. Lenin, doctor R.K. Lenin ꯏꯕꯅꯤ꯫ ꯏꯁꯩ ꯃꯌꯦꯛꯁꯤꯡ ꯑꯗꯨ ꯁꯩꯔꯥꯡꯕꯅ ꯑꯇꯣꯞꯄ ꯑꯗꯨꯃꯛꯇꯤ ꯆꯞ ꯆꯥꯅ ꯑꯩ ꯅꯤꯡꯁꯤꯡꯕ ꯊꯣꯛꯆꯗ꯭ꯔꯦ꯫ ꯑꯗꯨꯛꯀꯤ ꯃꯇꯤꯛ ꯀꯔꯤ ꯍꯥꯏꯅꯤ, ꯍꯥꯔꯠ ꯇꯆꯤꯡ ꯑꯣꯏꯕ ꯑꯗꯨꯒꯨꯝꯕ ꯑꯣꯏ꯫ ꯑꯗꯨꯅ IDPꯁꯤꯡꯒꯤ ꯑꯦꯛꯇꯤꯚꯤꯇꯤꯁꯇꯒ ꯑꯩꯈꯣꯏꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅꯒ ꯇꯧꯕꯤꯔꯤꯁꯦ ꯑꯗꯨꯛꯀꯤ ꯃꯇꯤꯛ ꯃꯃꯜ ꯌꯥꯝꯃꯤ꯫ ꯑꯗꯨꯅ ꯁꯨꯃꯥꯏꯅ ꯇꯣꯉꯥꯟ ꯇꯣꯉꯥꯟꯕ ꯑꯦꯛꯇꯤꯚꯤꯇꯤꯁ ꯑꯩꯈꯣꯏ ꯃꯌꯥꯝꯁꯤ ꯇꯧꯅꯔꯒꯗꯤ ꯑꯩꯈꯣꯏ ꯁꯣꯏꯗꯅꯃꯛꯀꯤ ꯑꯩꯈꯣꯏꯒꯤ ꯂꯩꯔꯤꯕ ꯒ꯭ꯔꯤꯚꯥꯟꯁꯦꯁ ꯃꯌꯥꯝ ꯑꯁꯤ ꯑꯩꯈꯣꯏ ꯀꯣꯛꯄ ꯉꯝꯒꯗ꯭ꯔꯥ ꯍꯥꯏꯅ ꯈꯜꯂꯤ꯫ ꯑꯗꯨꯅ ꯃꯇꯝ ꯄꯨꯝꯅꯃꯛꯇ ꯍꯥꯏꯔꯤꯕ ꯇ꯭ꯔꯁ ꯑꯁꯤꯅ ꯇꯧꯔꯤꯕ ꯊꯕꯛ ꯊꯧꯔꯝ ꯈꯨꯗꯤꯡꯃꯛꯁꯦ ꯏꯃꯥ ꯏꯄꯥꯒꯤ ꯃꯤꯡꯗ ꯀꯔꯤꯒꯨꯝꯕ ꯊꯕꯛ ꯑꯃ ꯇꯁꯦꯡꯅ ꯊꯃꯣꯏ ꯁꯦꯡꯅ ꯇꯧꯕ ꯀꯥꯟꯗ ꯀꯩꯗꯧꯅꯨꯡꯗ, ꯑꯩꯒꯤ ꯋꯥꯈꯜꯂꯣꯟꯗꯅꯤꯀꯣ, ꯀꯩꯗꯧꯅꯨꯡꯗ ꯑꯩꯈꯣꯏ ꯃꯥꯏꯊꯤꯕ ꯅꯪꯉꯣꯏ ꯍꯥꯏꯅ ꯈꯜꯂꯤ꯫ ꯏꯃꯥ ꯏꯄꯥꯅ ꯁꯣꯏꯗꯅ ꯑꯩꯈꯣꯏꯕꯨ ꯕꯣꯔ ꯄꯤꯕꯤꯗꯨꯅ ꯇꯧꯖꯔꯨꯕ ꯊꯕꯛ ꯈꯨꯗꯤꯡꯃꯛꯇꯨ ꯃꯥꯏ ꯄꯥꯛꯀꯗ꯭ꯔꯥ ꯍꯥꯏꯅ ꯈꯜꯂꯤ꯫ ꯑꯗꯨꯃꯛꯅꯅꯤ ꯉꯁꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯇꯧꯔꯨꯕ ꯊꯕꯛꯇ ꯌꯥꯝꯅ ꯉꯁꯤꯃꯛ ꯁꯤꯜꯂꯤꯕ ꯐꯪꯁꯟ ꯑꯁꯤ ꯑꯆꯧꯕ ꯍꯣꯜꯗ ꯁꯤꯜꯂꯨꯗ꯭ꯔꯒꯁꯨ ꯌꯥꯝꯅ ꯃꯃꯜ ꯌꯥꯝꯂꯕ ꯑꯗꯨꯒꯨꯝꯕ ꯑꯏꯕ ꯑꯏꯕꯤꯁꯤꯡ, ꯑꯗꯨꯒ ꯇꯣꯉꯥꯟ ꯇꯣꯉꯥꯟꯕ ꯄ꯭ꯔꯣꯐꯦꯁꯟꯗ ꯂꯩꯕꯤꯕ ꯑꯗꯨꯒꯨꯝꯕ ꯃꯁꯛ ꯅꯥꯏꯔꯕ ꯃꯌꯥꯝꯅ ꯂꯥꯛꯄꯤꯗꯅ ꯈꯣꯠꯄꯤꯗꯅ ꯌꯥꯎꯕꯤꯔꯤꯕ ꯃꯁꯤꯁꯦ ꯑꯗꯨꯛꯀꯤ ꯃꯇꯤꯛ ꯃꯃꯜ ꯌꯥꯝꯃꯤ ꯍꯥꯏ꯫ ꯃꯁꯤꯃꯛ ꯇ꯭ꯔꯁ ꯑꯁꯤꯕꯨ ꯊꯥꯖꯕꯤꯕ, ꯇ꯭ꯔꯁ ꯑꯁꯤꯅ ꯇꯧꯖꯔꯤꯕ ꯈꯨꯗꯤꯡꯃꯛ, ꯊꯕꯛ ꯊꯧꯔꯝ ꯈꯨꯗꯤꯡꯃꯛꯄꯨꯗꯨꯗ ꯏꯟꯀꯔꯦꯖ ꯇꯧꯅꯤꯡꯕꯒꯤ ꯋꯥꯈꯜꯂꯣꯟꯗ ꯂꯥꯛꯆꯕꯅꯤ꯫ ꯑꯩ ꯏꯁꯥꯃꯛꯁꯨ ꯁꯤꯒꯨꯝꯕ ꯑꯐꯕ ꯊꯕꯛ ꯇꯧꯔꯛꯄ ꯀꯥꯟꯗ ꯑꯩꯒꯤ ꯋꯥꯈꯜꯂꯣꯟꯗ ꯑꯩꯁꯨ ꯑꯗꯨꯒꯨꯝꯕ ꯏꯟꯀꯔꯦꯖ ꯇꯧꯖꯅꯤꯡꯕ, ꯑꯩꯒꯤ ꯁꯥꯏꯠꯇꯒꯤ ꯑꯉꯝꯕ ꯃꯇꯦꯡ ꯄꯥꯡꯅꯕ ꯍꯣꯠꯅꯖꯕ, ꯑꯗꯨꯒ ꯍꯌꯦꯡꯋꯥꯏ ꯀꯔꯤꯒꯨꯝꯕ ꯇꯣꯉꯥꯟ ꯇꯣꯉꯥꯟꯕ ꯒꯣꯔꯃꯦꯟꯒ ꯃꯔꯤ ꯂꯩꯅꯕ ꯊꯕꯛ ꯊꯧꯔꯝ ꯂꯥꯛꯄ ꯀꯥꯟꯗꯁꯨ ꯑꯩꯒꯤ ꯁꯥꯏꯠꯇꯒꯤ ꯑꯩ ꯑꯗꯨꯝ ꯑꯉꯝꯕ ꯑꯩ ꯃꯇꯦꯡ ꯄꯥꯡꯅꯕꯁꯨ ꯑꯗꯨꯝ ꯑꯩ ꯍꯣꯠꯅꯖꯒꯦ꯫ ꯑꯗꯨꯒ ꯑꯇꯩ ꯑꯇꯩ ꯂꯩꯕ ꯊꯕꯛ ꯊꯧꯔꯝ ꯈꯨꯗꯤꯡꯃꯛꯇꯁꯨ ꯑꯩ ꯑꯗꯨꯝ ꯃꯇꯦꯡ ꯄꯥꯡꯅꯕ ꯍꯣꯠꯅꯖꯒꯦ꯫ ꯃꯈꯥ ꯇꯥꯔꯛꯄ ꯑꯇꯣꯞ ꯑꯇꯣꯞꯄ ꯄ꯭ꯔꯣꯒ꯭ꯔꯥꯝ ꯃꯌꯥꯝ ꯑꯃ ꯂꯥꯛꯄꯗꯁꯨ ꯑꯗꯨꯝ ꯅꯤꯡꯁꯤꯡꯕꯤꯔꯨ꯫ ꯑꯗꯨꯒ ꯃꯊꯪꯒꯤ ꯆꯍꯤꯗꯁꯨ ꯍꯦꯟꯅ ꯆꯥꯎꯕ ꯑꯗꯨꯒꯨꯝꯕ ꯃꯔꯤꯁꯨꯕ ꯐꯥꯎꯟꯗꯦꯁꯟ ꯗꯦ ꯄꯥꯡꯊꯣꯛꯄꯗ ꯏꯁꯣꯔꯅꯁꯨ ꯊꯧꯖꯥꯟꯕꯤꯕ, ꯍꯦꯟꯅ ꯍꯦꯟꯅ ꯐꯒꯠꯄ ꯑꯗꯨꯒꯨꯝꯕ ꯇ꯭ꯔꯁ ꯑꯃ ꯑꯣꯏꯕ ꯏꯁꯣꯔꯅ ꯄꯤꯅꯕ ꯑꯣꯏꯁꯅꯨ ꯍꯥꯏꯕ ꯋꯥꯐꯝ ꯈꯔꯁꯨ ꯊꯝꯖꯔꯒ ꯑꯩ ꯃꯌꯥꯝ ꯄꯨꯝꯅꯃꯛꯄꯨ ꯊꯥꯒꯠꯆꯔꯤ꯫ ꯊꯥꯒꯠꯆꯔꯤ꯫ ꯌꯥꯝꯅ ꯃꯔꯤꯛ ꯆꯨꯝꯕ ꯚꯦꯂꯨꯑꯦꯕꯜ ꯁ꯭ꯄꯤꯆ ꯑꯃ ꯊꯝꯕꯤꯔꯝꯕꯒꯤꯗꯃꯛ꯫ ꯃꯊꯪ ꯑꯁꯤꯗꯤ ꯊꯧꯔꯝ ꯃꯈꯥ ꯆꯠꯊꯗ꯭ꯔꯤꯉꯩꯒꯤ ꯃꯥꯡꯑꯣꯏꯅꯅ ꯉꯁꯤꯒꯤ ꯆꯤꯌꯔꯄꯔꯁꯟ ꯑꯣꯏꯕꯤꯔꯤꯕ ꯈꯦꯇ꯭ꯔꯤꯃꯌꯨꯝ ꯁꯨꯕꯗꯅꯤ ꯃꯁꯥꯅ ꯏꯕ ꯈꯦꯇ꯭ꯔꯤꯃꯌꯨꯝ ꯁꯨꯕꯗꯅꯤꯒꯤ ꯑꯄꯨꯟꯕ ꯈꯣꯔꯖꯩ ꯍꯥꯏꯕ ꯂꯥꯏꯔꯤꯛ ꯑꯁꯤ ꯉꯁꯤꯒꯤ ꯏꯀꯥꯏ ꯈꯨꯝꯅꯖꯔꯤꯕ ꯆꯤꯐ ꯒꯦꯁꯇ ꯈꯨꯗꯣꯜ ꯇꯝꯕꯤꯒꯅꯤ꯫ ꯊꯥꯒꯠꯆꯔꯤ꯫ ꯊꯧꯔꯝꯒꯤ ꯃꯈꯥ ꯆꯠꯊꯖꯔꯛꯄ ꯑꯣꯏꯅ ꯉꯁꯤꯒꯤ ꯄ꯭ꯔꯁꯤꯗꯦꯟꯠꯀꯤ ꯐꯝꯐꯝ ꯂꯦꯡꯁꯤꯟꯕꯤꯔꯤꯕ ꯏꯀꯥꯏ ꯈꯨꯝꯅꯖꯔꯤꯕ ꯗꯣꯛꯇꯔ R.K. ꯅꯣꯌꯣꯟꯁꯅꯥ ꯗꯦꯕꯤ, former chairperson, Manipur State Social Welfare Board, ꯂꯦꯡꯊꯣꯛꯄꯤꯔꯛꯇꯨꯅ ꯉꯁꯤꯒꯤ ꯄ꯭ꯔꯁꯤꯗꯦꯟꯠꯒꯤ ꯋꯥꯔꯣꯜ ꯊꯝꯕꯤꯔꯅꯕ ꯅꯣꯂꯨꯛꯆꯔꯤ꯫ ꯂꯦꯡꯊꯣꯛꯄꯤꯔꯛꯁꯤ, ꯆꯦꯌꯔꯃꯦꯟ꯫ ꯑꯍꯥꯟꯕꯃꯛꯇꯗ ꯌꯦꯡꯕꯤꯔꯛꯏꯕ ꯄꯨꯝꯅꯃꯛꯄꯨ ꯏꯀꯣꯛ ꯅꯣꯟꯅ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯉꯁꯤꯒꯤ ꯇ꯭ꯔꯁ ꯑꯁꯤꯒꯤ ꯆꯤꯌꯔꯄꯔꯁꯟ ꯑꯣꯏꯕꯤꯔꯤꯕꯤ ꯑꯩꯒꯤ ꯏꯅꯥꯎ ꯗꯥꯛꯇꯔ ꯈꯦꯇ꯭ꯔꯤꯃꯌꯨꯝ ꯁꯨꯕꯗꯅꯤꯒꯤ ꯃꯐꯝꯗ ꯑꯩꯍꯥꯛꯅ ꯄꯥꯕꯨꯡꯒꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ KYMTꯒꯤ ꯊꯕꯛ ꯊꯧꯔꯝ ꯈꯨꯗꯤꯡꯃꯛꯇ ꯃꯇꯦꯡ ꯑꯣꯏꯅꯅꯕ ꯑꯩꯍꯥꯛ ꯂꯨꯄꯥ 10,000 ꯈꯛꯇꯪ ꯍꯥꯟꯅ ꯀꯠꯆꯍꯟꯒꯦ꯫ ꯈꯤꯇꯪ ꯂꯦꯡꯁꯤꯟꯕꯤꯔꯛꯎ꯫ ꯉꯁꯤꯒꯤ ꯑꯍꯨꯝꯁꯨꯕ Foundation Day Celebration of Khetrimayum ꯑꯣꯖꯥ ꯌꯥꯏꯃ ꯃꯦꯃꯣꯔꯤꯌꯦꯜ ꯇ꯭ꯔꯁ, KYMT, ꯉꯁꯤꯒꯤ ꯊꯧꯔꯝ ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯛꯂꯤꯕ ꯑꯩꯈꯣꯏ ꯄꯨꯝꯅꯃꯛꯅ ꯏꯀꯥꯏ ꯈꯨꯝꯅꯖꯔꯤꯕ ꯑꯩꯈꯣꯏꯒꯤ ꯋꯥꯡꯈꯩ ACꯒꯤ ꯑꯣꯅꯔꯦꯕꯜ MLA Shri Thangjam Arun ꯀꯨꯃꯥꯔꯕꯨ ꯑꯍꯥꯟꯕꯃꯛꯇꯗ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯕꯨꯡꯉꯣ ꯁ꯭ꯔꯤ ꯄꯨꯈ꯭ꯔꯝꯕꯝ ꯕꯤꯂꯥꯁ ꯁꯤꯡꯍ, ꯗꯥꯏꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯃꯔꯨꯑꯣꯏꯕ ꯑꯩꯈꯣꯏꯒꯤ ꯑꯦꯋꯥꯔꯗꯤ ꯍꯥꯏꯕ ꯇꯥꯔꯦ, ꯑꯩꯈꯣꯏꯒꯤ ꯑꯦꯋꯥꯔꯗ ꯐꯪꯕꯤꯈꯤꯕ ꯑꯩꯈꯣꯏ ꯑꯃꯗꯤ ꯂꯦꯡꯕꯤꯔꯛꯈꯤꯗ꯭ꯔꯦ, NB ꯀꯣꯖꯦꯡꯕ, ꯑꯗꯨ ꯃꯍꯨꯠ ꯁꯤꯟꯗꯅ ꯑꯩꯈꯣꯏꯒꯤ ꯏꯆꯥ ꯏꯕꯨꯡ ꯔꯥꯀꯦꯁ ꯅꯥꯎꯔꯦꯝꯅ ꯂꯧꯕꯤꯈ꯭ꯔꯦ꯫ ꯑꯗꯨꯒ ꯂꯣꯏꯅ ꯂꯣꯏꯅꯅ ꯉꯥꯉꯣꯝ ꯑꯦꯀꯥꯁꯤꯅꯤ, ꯑꯩꯈꯣꯏꯒꯤ ꯑꯃꯗꯤ ꯑꯏꯕ, ꯑꯩꯈꯣꯏꯒꯤ ꯔꯥꯏꯇꯔ ꯁ꯭ꯔꯤ ꯗꯤꯂꯤꯞ ꯃꯌꯦꯡꯕꯝ, ꯑꯗꯨꯒ ꯅꯣꯡꯃꯥꯏꯊꯦꯝ ꯄ꯭ꯔꯃꯣꯗꯤꯅꯤ, ꯂꯣꯏꯅꯅ ꯉꯁꯤꯒꯤ ꯈ꯭ꯋꯥꯏꯗꯒꯤ ꯃꯔꯨ ꯑꯣꯏꯈ꯭ꯔꯕ ꯂꯥꯏꯐ ꯇꯥꯏꯝ ꯑꯦꯆꯤꯞꯃꯦꯟ ꯑꯦꯋꯥꯔꯗ 2026 ꯐꯪꯕꯤꯔꯤꯕ ꯁ꯭ꯔꯤ ꯌꯦꯡꯈꯣꯝ ꯕꯤꯍꯥꯔꯤ, ꯏꯃꯤꯅꯦꯟꯠ ꯔꯥꯏꯇꯔꯕꯨꯁꯨ ꯑꯩꯍꯥꯛꯅ ꯑꯍꯜ ꯏꯕꯨꯡꯉꯣꯕꯨ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏꯒꯤ ꯍꯥꯟꯅꯒꯤ ꯚꯥꯏꯁ ꯆꯥꯟꯁꯦꯂꯔ ꯑꯩꯈꯣꯏꯒꯤ ꯔꯥꯖꯃꯣꯍꯟ, ꯑꯣꯖꯥ ꯔꯥꯖꯃꯣꯍꯟꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯩꯈꯣꯏꯒꯤ ꯂꯥꯏꯁ꯭ꯔꯝ ꯃꯦꯃꯣ, ꯑꯗꯨꯒ ꯑꯣꯖꯥ ꯄ꯭ꯔꯍꯂꯥꯗ ꯁꯔꯃꯅꯆꯤꯡꯕ ꯑꯩꯈꯣꯏꯒꯤ ꯏꯕꯨꯡꯉꯣ ꯈꯣꯡꯖꯥꯝ ꯗꯣꯔꯦꯟꯗ꯭ꯔꯣ, ꯑꯗꯨꯒ ꯂꯦꯡꯕꯤꯔꯛꯂꯤꯕ ꯑꯩꯈꯣꯏꯒꯤ ꯑꯣꯖꯥ ꯂꯥꯏꯁ꯭ꯔꯝ ꯔꯟꯙꯣꯅꯤ, ꯔꯣꯃꯣꯂꯥ, ꯑꯗꯨꯒ ꯑꯩꯒꯤ ꯏꯅꯥꯎ ꯊꯧꯕꯝ ꯆꯤꯇ꯭ꯔꯥ, ꯑꯗꯨꯒ ꯂꯦꯡꯕꯤꯔꯛꯂꯤꯕ ꯎꯃꯥ ꯃꯌꯦꯡꯕꯝ, ꯅꯈꯣꯏ ꯄꯨꯝꯅꯃꯛꯄꯨ ꯑꯃꯃꯝꯇ ꯑꯣꯏꯅ ꯑꯩꯍꯥꯛꯅ ꯃꯌꯥꯝ ꯃꯤꯡ ꯄꯜꯍꯧꯗ꯭ꯔꯕꯁꯨ ꯉꯥꯛꯄꯤꯒꯅꯤ꯫ ꯄꯨꯝꯅꯃꯛꯄꯨ ꯑꯩꯍꯥꯛꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯊꯧꯔꯝ ꯑꯁꯤꯕꯨ ꯑꯔꯥꯞꯄ ꯑꯅꯛꯄꯗ ꯀꯣꯚꯔ ꯇꯧꯕꯤꯒꯗꯕ ꯄ꯭ꯔꯦꯁ ꯑꯦꯟ ꯃꯦꯗꯤꯌꯥ, ꯑꯩꯈꯣꯏꯒꯤ ꯄꯥꯔꯁꯟ ꯈꯨꯗꯤꯡꯃꯛꯄꯨ, ꯏꯆꯤꯜ ꯏꯅꯥꯎ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯉꯁꯤ ꯑꯁꯤꯅ ꯑꯍꯨꯝꯁꯨꯕ ꯐꯥꯎꯟꯗꯦꯁꯟ ꯗꯦ ꯂꯥꯟꯁꯤꯜꯂꯛꯂꯦ꯫ ꯏꯍꯥꯟ ꯍꯥꯟꯕ ꯐꯥꯎꯟꯗꯦꯁꯟ ꯗꯦ ꯑꯩꯈꯣꯏꯒꯤ ꯄꯥꯕꯨꯡ ꯌꯥꯏꯃꯒꯤꯁꯤ ꯑꯩꯍꯥꯛ ꯏꯁꯥꯃꯛꯁꯨ ꯌꯥꯎꯖꯈꯤ꯫ ꯃꯐꯝ ꯑꯁꯤꯃꯛꯇꯗ ꯑꯩꯍꯥꯛ ꯌꯥꯎꯖꯈꯤ꯫ ꯃꯇꯝꯗꯨꯗ ꯍꯣꯜꯁꯤ ꯑꯩꯈꯣꯏꯒꯤ ꯏꯅꯥꯎ ꯁꯨꯕꯗꯅꯤꯅ ꯀꯠꯇ꯭ꯔꯤ, ꯑꯩꯈꯣꯏꯒꯤ ꯏꯕꯨꯡꯉꯣ ꯗꯣꯔꯦꯟꯗ꯭ꯔꯣꯅ ꯁꯥꯕꯤꯗ꯭ꯔꯤ꯫ ꯃꯈꯥꯗ ꯑꯩꯈꯣꯏꯒꯤ ꯂꯩꯔꯤꯕ ꯁꯨꯃꯥꯡꯒꯤ ꯁꯪꯒꯣꯏ ꯑꯁꯤꯗ ꯍꯧꯗꯣꯛꯈꯤꯕꯅꯤ꯫ ꯃꯇꯝ ꯑꯗꯨꯗꯒꯤ ꯍꯧꯅ ꯌꯥꯎꯖꯔꯛꯄꯅꯤ꯫ ꯑꯩꯈꯣꯏꯒꯤ ꯌꯥꯝꯅ ꯂꯥꯏ ꯑꯣꯏꯈ꯭ꯔꯕ ꯄꯥꯕꯨꯡ ꯑꯁꯤ ꯌꯥꯝ ꯃꯒꯨꯟ ꯂꯩꯕ, ꯂꯥꯏꯒꯤ ꯃꯒꯨꯟ ꯆꯦꯟꯕ ꯑꯗꯨꯒꯨꯝꯕ ꯑꯩꯈꯣꯏꯒꯤ ꯃꯦꯝ ꯁꯥꯅ ꯎꯕ ꯑꯩꯈꯣꯏꯒꯤ ꯑꯉꯥꯡ ꯅꯨꯄꯤ ꯌꯥꯝ ꯐꯖꯅ ꯆꯦꯛꯁꯤꯟꯅ ꯁꯦꯟꯅꯗꯅ ꯂꯥꯏꯔꯤꯛ ꯇꯝꯕꯤꯔꯛꯄ, ꯑꯩꯈꯣꯏꯒꯤ ꯑꯃꯨꯛꯇꯁꯨ ꯑꯉꯥꯡꯁꯤꯡꯗꯁꯨ ꯈꯨꯠ ꯊꯥꯗꯦ ꯍꯥꯏ꯫ ꯍꯧꯖꯤꯛꯀꯥꯟꯒꯤ ꯑꯣꯖꯥꯁꯤꯡꯗꯤ ꯍꯧꯖꯤꯛꯇꯤ ꯑꯉꯥꯡ ꯐꯨꯕ, ꯑꯗꯒꯤ ꯐꯨꯕꯗꯒꯤ ꯁꯤꯗꯅ ꯍꯥꯠꯄ, ꯑꯗꯩ ꯉꯔꯥꯡ ꯅꯍꯥꯟꯁꯨ ꯌꯥꯝ ꯊꯃꯣꯏ ꯁꯣꯛꯄ ꯚꯤꯗꯤꯑꯣ ꯑꯃ ꯎꯏ꯫ ꯑꯉꯥꯡ ꯕꯣꯔꯗꯤꯡꯗ ꯂꯩꯕ ꯑꯉꯥꯡ ꯃꯌꯥꯝꯗꯨ ꯃꯣꯏꯒꯤ ꯋꯥꯔꯗꯦꯟꯂ ꯑꯣꯖꯥꯔ ꯑꯗꯨꯅ ꯑꯉꯥꯡ ꯃꯌꯥꯝꯗꯨ ꯆꯥꯕꯒꯤ ꯈꯔ ꯅꯤꯡꯉꯥꯏ ꯇꯧꯕ꯭ꯔꯥ ꯈꯪꯗꯦ, ꯑꯗꯨꯗ ꯑꯉꯥꯡ ꯅꯨꯄꯥ ꯃꯆꯥ ꯑꯃ ꯃꯌꯥꯗꯨꯗ ꯀꯔꯤꯅꯣ ꯃꯥꯏ ꯑꯆꯥꯄꯣꯠꯇꯨꯅ ꯒꯤꯔꯤ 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 ꯇꯛꯑꯦ꯫ ꯑꯉꯥꯡꯗꯣ ꯋꯥ ꯋꯥ ꯀꯞꯄꯤ꯫ ꯃꯥ ꯀꯞꯄꯗ ꯅꯠꯇꯦ, ꯂꯩꯔꯤꯕ ꯏꯟꯃꯦꯠ ꯃꯌꯥꯝꯗꯣ ꯂꯣꯏꯅ ꯃꯣꯏ ꯌꯨꯅꯤꯐꯣꯔꯝꯕꯨꯗꯤ ꯂꯣꯏ ꯁꯦꯠꯂꯤ, ꯃꯣꯏ ꯃꯌꯥꯝꯁꯨ ꯋꯥ ꯋꯥ ꯀꯞꯄꯤ, ꯒꯤꯔꯤ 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 ꯇꯛꯄꯤ꯫ ꯑꯗꯨꯒ ꯃꯣꯏ ꯅꯨꯄꯤ ꯋꯥꯔꯗꯦꯟꯂ ꯈꯪꯗꯦ, ꯅꯨꯄꯤ ꯑꯃꯁꯨ ꯌꯥꯝ ꯀꯞꯄꯤ ꯌꯦꯡꯉꯒ꯫ ꯌꯥꯝ ꯁꯥꯊꯤꯈ꯭ꯔꯦ꯫ ꯑꯗꯨꯒꯨꯝꯕꯗꯨ ꯎꯔꯨꯔꯒ ꯍꯧꯖꯤꯛꯀꯤ ꯂꯥꯏ ꯑꯣꯏꯈ꯭ꯔꯕ ꯑꯣꯖꯥꯁꯤꯅ ꯇꯧꯕꯤꯔꯝꯕ ꯑꯃꯨꯛꯇꯁꯨ ꯑꯉꯥꯡ ꯐꯨꯗꯦꯌꯦ꯫ ꯑꯩꯈꯣꯏ ꯃꯇꯝꯗꯗꯤ ꯑꯣꯖꯥꯅ ꯑꯉꯥꯡ ꯐꯨꯕꯁꯦ ꯆꯠꯅꯔꯛꯏ꯫ ꯑꯣꯖꯥ ꯑꯍꯟꯗꯨꯅ ꯆꯩꯁꯥꯡ ꯑꯃ ꯄꯥꯏꯔꯒ ꯑꯩꯈꯣꯏ ꯃꯌꯥꯝꯁꯦ ꯋꯥ ꯁꯥꯖꯗꯨꯅ ꯐꯤꯁ ꯐꯤꯁ ꯐꯥꯟ ꯑꯃꯃꯝꯒꯤ ꯄꯨꯂꯞ ꯄꯨꯂꯞ ꯐꯨꯕ꯫ ꯑꯗ ꯑꯩꯗꯤ ꯐꯨꯕꯁꯦ ꯌꯥꯝ ꯀꯤꯖꯩ꯫ ꯑꯗꯨꯅ ꯑꯩꯁꯦ ꯅꯤꯡ ꯇꯦꯛꯊꯣꯛꯑꯒ ꯈꯥꯡꯉꯦ, ꯑꯩꯉꯣꯟꯗ ꯄꯥꯟꯗꯅꯕ꯫ ꯑꯩ ꯄꯨꯟꯁꯤꯗ ꯄꯥꯜꯂꯛꯇꯦ꯫ ꯑꯣꯖꯥꯒꯤ ꯇꯥꯏꯃꯤꯡꯁꯤ ꯌꯦꯡꯉꯒ ꯃꯥꯅ ꯆꯩ ꯍꯦꯛ ꯀꯟꯕꯒ ꯑꯩ ꯊꯛ ꯍꯦꯛꯇ ꯅꯤꯡ ꯇꯦꯛꯊꯣꯛꯏ꯫ ꯑꯗꯨ ꯈꯔ ꯄꯪꯕꯁꯤꯡꯅ ꯃꯅꯤꯡꯗ ꯂꯣꯏ ꯄꯥꯜꯂꯤ꯫ ꯑꯗꯨꯃꯥꯏꯅ ꯌꯥꯝ ꯀꯟꯅ ꯐꯨꯕ ꯆꯠꯅꯕꯤ ꯂꯩꯔꯝꯃꯦ꯫ ꯑꯗꯩ ꯃꯅꯥꯗ ꯀꯟꯅ ꯀꯟꯅ ꯂꯩꯕ ꯌꯥꯎꯔꯝꯃꯦ꯫ ꯑꯗ ꯑꯩꯅ ꯄꯔꯥꯁꯦ ꯁꯨꯝ ꯐꯥꯔꯒ ꯄꯔꯥ ꯐꯥꯗꯕꯁꯤꯡꯗꯣ ꯑꯣꯖꯥꯅ ꯑꯩꯉꯣꯟꯗ ꯃꯅꯥ ꯂꯩꯌꯨ ꯍꯥꯏꯕ꯫ ꯑꯩꯅ ꯈꯤꯇꯪ ꯈꯤꯇꯪ ꯄꯥꯏꯔꯒ, ꯃꯇꯣꯟꯗ ꯈꯤꯇꯪ ꯄꯥꯏꯔꯒ ꯈꯤꯇꯪ ꯈꯤꯇꯪ ꯂꯩꯁꯟꯅꯕꯁꯤꯗ ꯑꯣꯖꯥꯁꯤꯅ ꯑꯩꯉꯣꯟꯗ ꯑꯃꯨꯛ ꯃꯅꯥ ꯂꯩꯕ ꯍꯥꯏꯁꯤꯗꯤ ꯁꯨꯃꯥꯏꯅ ꯂꯩꯒꯗꯕꯅꯤ꯫ ꯑꯩꯒꯤ ꯅꯥꯁꯦ ꯉꯥꯡꯁꯪ ꯉꯥꯡꯅ ꯇꯔ ꯂꯥꯎꯅ ꯃꯥꯅ ꯂꯩꯕ ꯍꯥꯏꯁꯦ, ꯑꯁ, ꯌꯥꯝꯅ ꯅꯨꯡꯁꯤꯗꯕ ꯑꯣꯖꯥꯗꯣ꯫ ꯑꯗꯣ ꯑꯩꯈꯣꯏꯅ ꯍꯥꯏꯕꯗꯤ ꯉꯝꯈꯤꯗꯕ꯫ ꯑꯗꯨꯃꯥꯏꯅ ꯇꯧꯕ ꯃꯇꯝ ꯑꯗꯨꯗ, ꯑꯗꯨꯗꯕꯨ ꯑꯣꯖꯥꯁꯤꯅ ꯑꯉꯥꯡꯗꯨꯕꯨ ꯈꯗꯥꯡ ꯈꯛꯇꯪ ꯁꯨꯃꯥꯏꯅ ꯅꯤꯛꯑꯝꯃꯒ ꯀꯔꯤꯝꯇ ꯐꯨꯗ ꯆꯩꯗꯅ, ꯑꯗꯒꯤ ꯃꯥꯒꯤ ꯐꯥꯗꯕ ꯍꯩꯇꯕ ꯃꯌꯥꯝꯗꯨꯕꯨ ꯃꯌꯨꯝꯗ ꯃꯃꯥ ꯃꯄꯥꯗ ꯆꯠꯂꯒ, "ꯅꯪꯒꯤ ꯅꯆꯥꯁꯦ ꯑꯩꯉꯣꯟꯗ ꯊꯥꯔꯛꯎ, ꯄꯨꯡ ꯑꯁꯨꯛꯇ ꯊꯥꯔꯛꯎ, ꯑꯩ ꯂꯥꯏꯔꯤꯛ ꯇꯝꯕꯤꯒꯦ, ꯑꯉꯥꯡꯁꯦ ꯈꯔ ꯁꯣꯜꯂꯦ, ꯑꯗꯨꯒꯤ ꯁꯕꯖꯦꯛꯇ ꯁꯣꯜꯂꯦ, ꯑꯗꯨꯗ ꯁꯣꯜꯂꯦꯅ ꯇꯥꯛꯄꯤꯔꯤꯕ ꯑꯗꯨꯒꯨꯝꯕ ꯂꯥꯏ ꯑꯣꯏꯔꯕ ꯑꯣꯖꯥ ꯑꯗꯨꯕꯨ ꯏꯀꯥꯏ ꯈꯨꯝꯅꯗꯅ ꯑꯩꯈꯣꯏꯅ ꯀꯅꯥꯕꯨ ꯏꯀꯥꯏ ꯈꯨꯝꯅꯒꯅꯤ? ꯃꯁꯤꯃꯛꯅꯅꯤ ꯑꯩꯒꯤ ꯏꯅꯥꯎ ꯁꯨꯕꯗꯅꯤꯅ ꯄꯥꯕꯨꯡ ꯑꯁꯤꯒꯤꯗꯃꯛꯇ ꯑꯩꯈꯣꯏꯒꯤ ꯇ꯭ꯔꯁ ꯑꯃ ꯂꯤꯡꯈꯠꯂꯛꯇꯅ ꯃꯍꯥꯛꯀꯤ ꯀꯠꯊꯣꯛꯄꯒ ꯂꯣꯏꯅꯅ ꯃꯥꯅ ꯄꯨꯟꯁꯤ ꯆꯨꯞꯄ ꯇꯥꯟꯖꯔꯛꯄ ꯄꯩꯁꯥ ꯅꯨꯡꯁꯥ ꯑꯗꯨꯒ ꯂꯣꯏꯅꯅ ꯏꯕꯨꯡꯉꯣ ꯗꯣꯔꯦꯟꯗ꯭ꯔꯣ ꯌꯥꯎꯅ ꯀꯠꯊꯣꯛꯄꯒ ꯂꯣꯏꯅꯅ ꯉꯁꯥꯏꯒꯤ ꯂꯩꯇ ꯂꯥꯏꯔ ꯃꯌꯥꯝꯗꯁꯨ ꯀꯠꯊꯣꯛꯄ, ꯑꯋꯥ ꯑꯅꯥ ꯇꯥꯔꯕ ꯑꯁꯣꯜ ꯑꯅꯥꯗꯁꯨ ꯀꯠꯊꯣꯛꯄ, ꯂꯣꯏꯅꯅ ꯂꯩꯇꯕꯗꯁꯨ ꯂꯥꯏꯔꯤꯛ ꯐꯣꯡꯕ ꯃꯇꯦꯡ ꯃꯇꯦꯡ ꯑꯣꯏꯕ, ꯑꯗꯨꯒ ꯂꯣꯏꯅꯅ ꯉꯁꯤ ꯐꯥꯎꯕ ꯆꯠꯊꯔꯛꯏꯕ ꯑꯗꯒꯤ ꯍꯦꯟꯗꯣꯛꯇꯅ ꯑꯩꯈꯣꯏ ꯏꯟꯇꯔꯅꯦꯁꯅꯦꯜ ꯐꯣꯔꯝ ꯑꯃ ꯑꯣꯏꯔꯤꯕ ꯃꯍꯤꯂꯥ ꯀꯥꯏꯕ ꯃꯟꯆ ꯍꯥꯏꯔꯤꯕ ꯑꯁꯤꯒꯨꯝꯕ ꯔꯥꯏꯇꯔ ꯄ꯭ꯂꯦꯠꯐꯣꯝ ꯑꯁꯤ ꯑꯩꯒꯤ ꯏꯅꯥꯎ ꯁꯨꯕꯗꯅꯤꯅ ꯑꯩꯈꯣꯏꯒꯤ ꯃꯦꯃꯣ ꯑꯣꯏꯅ ꯄꯨꯁꯤꯜꯂꯛꯇꯅ ꯉꯁꯤ ꯑꯩꯈꯣꯏꯒꯤ ꯆꯦꯞꯇꯔ ꯑꯃ ꯍꯥꯡꯗꯅ ꯌꯥꯝꯅ ꯐꯖꯅ ꯆꯠꯊꯔꯤ꯫ ꯂꯣꯏꯅꯅ ꯑꯩꯈꯣꯏ ꯊꯥ ꯊꯥ ꯈꯨꯗꯤꯡꯒꯤ ꯑꯩꯈꯣꯏꯅ ꯄ꯭ꯔꯣꯒ꯭ꯔꯦꯁ ꯔꯤꯄꯣꯔꯠ ꯊꯥꯒꯠꯂꯤ꯫ ꯑꯗꯨꯒ ꯂꯣꯏꯅꯅ ꯑꯩꯈꯣꯏꯒꯤ ꯗꯤꯖꯤꯇꯦꯜ ꯐꯣꯝꯗ ꯑꯩꯈꯣꯏ ꯁꯩꯔꯦꯡ ꯁꯩꯗꯤꯟꯅꯕ ꯈꯣꯠꯄ ꯂꯣꯏꯅ ꯆꯠꯂꯤ꯫ ꯑꯗꯨꯒ ꯂꯣꯏꯅ ꯂꯣꯏꯅꯅ ꯑꯩꯈꯣꯏꯒꯤ ꯅꯦꯁꯅꯦꯜ ꯂꯦꯚꯦꯜꯗꯁꯨ ꯑꯩꯈꯣꯏ ꯃꯤꯍꯨꯠ ꯊꯥꯗꯅ ꯌꯥꯎꯔꯤ꯫ ꯑꯁꯨꯃꯥꯏꯅ ꯇꯧꯗꯅ ꯃꯍꯥꯛꯅ ꯑꯩꯈꯣꯏꯒꯤ ꯑꯏꯕꯒꯤ ꯂꯝꯗꯁꯨ ꯌꯥꯝ ꯁꯥꯊꯤꯅ ꯆꯍꯤ 17, 18ꯗꯒꯤ ꯍꯧꯅ ꯁꯩꯔꯦꯡ ꯂꯥꯏꯔꯤꯛ ꯐꯣꯡꯗꯅ ꯈꯣꯠꯇꯅ ꯇꯧꯔꯛꯄ ꯉꯁꯤ ꯐꯥꯎꯕꯗ ꯃꯥꯅ ꯋꯥꯔꯤ ꯃꯆꯥ ꯑꯗꯒꯤ ꯁꯥꯍꯤꯇ꯭ꯌ ꯑꯉꯥꯡꯒꯤ ꯂꯥꯏꯔꯤꯛ ꯆꯤꯡꯕ ꯏꯕ ꯑꯉꯥꯡꯒꯤ ꯁꯥꯍꯤꯇ꯭ꯌꯒꯤꯗꯁꯨ ꯃꯍꯥꯛꯅ ꯑꯩꯈꯣꯏꯒꯤ ꯑꯦꯀꯥꯗꯃꯤ ꯑꯦꯋꯥꯔꯗ, ꯑꯩꯈꯣꯏꯒꯤ ꯁꯥꯍꯤꯇ꯭ꯌ ꯑꯦꯀꯥꯗꯃꯤ ꯑꯦꯋꯥꯔꯗ ꯐꯪꯈ꯭ꯔꯕꯅꯤ ꯑꯉꯥꯡꯒꯤ ꯁꯥꯍꯤꯇ꯭ꯌꯒꯤꯗꯁꯨ꯫ ꯑꯗꯨꯗ ꯂꯣꯏꯅꯅ, ꯑꯗꯨꯗ ꯅꯠꯇꯦ, ꯃꯍꯥꯛꯀꯤ ꯋꯥꯔꯤ ꯃꯆꯥꯗꯒꯤ ꯂꯧꯈꯠꯄ ꯑꯁꯦꯡꯕ ꯏꯔꯟ ꯍꯥꯏꯔꯤꯕ ꯁꯤꯅꯦꯃꯥꯁꯤ ꯐꯣꯡꯉꯦ꯫ ꯑꯗꯨꯒꯤ ꯃꯃꯥꯡꯗꯁꯨ ꯐꯤꯆꯔ ꯐꯤꯂꯝ ꯑꯃ ꯑꯅꯤ ꯐꯣꯡꯈ꯭ꯔꯦ꯫ ꯂꯣꯏꯅꯅ ꯂꯣꯏꯅꯅ ꯃꯥ ꯍꯧꯖꯤꯛꯁꯨ ꯂꯦꯞꯄ ꯅꯠꯇꯦ꯫ ꯃꯥꯒꯤ ꯈꯣꯔꯤꯔꯣꯜꯒꯤ ꯊꯕꯛꯁꯤ ꯌꯥꯝꯅ ꯆꯠꯊꯔꯤ꯫ ꯑꯗꯨꯒ ꯑꯩꯈꯣꯏꯒꯤ ꯄꯥꯕꯨꯡꯒꯤ ꯃꯥꯅ ꯄꯥꯝꯖꯔꯝꯕ ꯄꯨꯝꯅꯃꯛꯁꯨ ꯑꯩꯈꯣꯏꯒꯤ ꯏꯅꯥꯎ ꯁꯨꯕꯗꯅꯤꯅ ꯐꯖꯅ ꯃꯊꯪ ꯃꯊꯪ ꯂꯧꯈꯠꯂꯛꯏ꯫ ꯑꯩꯈꯣꯏ ꯄꯥꯕꯨꯡꯅ ꯀꯠꯂꯝꯕ ꯂꯥꯏꯁꯪ ꯃꯟꯗꯤꯔ ꯑꯩꯈꯣꯏꯒꯤ ꯑꯗꯨꯗꯁꯨ ꯃꯥꯅ ꯊꯧꯔꯝ ꯑꯩꯈꯣꯏꯒꯤ ꯖꯒꯅꯥꯊꯒꯤ ꯀꯔꯤꯒꯤ ꯊꯣꯛꯂꯛꯄꯗ ꯊꯧꯔꯝ ꯈꯨꯗꯤꯡꯃꯛꯇꯁꯨ ꯀꯥꯡ ꯃꯇꯝꯗꯁꯨ ꯃꯍꯥꯛꯅ ꯍꯣꯠꯅꯖꯗꯅ ꯎꯁꯣꯞ ꯃꯦꯂꯥ ꯇꯧꯖꯕ ꯑꯗꯨꯒꯨꯝꯕ ꯃꯌꯥꯝ ꯑꯃꯁꯨ ꯇꯧꯔꯤ꯫ ꯑꯁꯨꯃꯥꯏꯅ ꯃꯊꯪ ꯃꯊꯪ ꯇꯧꯕꯁꯦ ꯑꯩꯈꯣꯏꯒꯤ ꯅꯨꯄꯥ ꯄꯣꯛꯄ ꯉꯥꯛꯇ ꯃꯌꯥꯝꯅ ꯄꯥꯝꯅꯔꯝꯕꯗꯣ, ꯅꯨꯄꯥ ꯄꯣꯛꯑꯦ ꯑꯗꯨꯗꯤ ꯑꯁ, ꯆꯥꯛ ꯇꯧꯔꯁꯤ, ꯂꯤꯂꯥ ꯇꯧꯔꯁꯤ, ꯅꯨꯄꯤ ꯄꯣꯛꯑꯦ, ꯑꯁ, ꯀꯕꯣꯛ ꯇꯧꯁꯤ, ꯁꯝꯖꯜꯂꯁꯤ, ꯁꯪꯒꯣꯝ ꯈꯦꯔ ꯈꯔ ꯇꯧꯔ, ꯗꯣꯅꯥ ꯑꯃ ꯇꯧꯔ ꯇꯣꯛꯑꯁꯤꯒ ꯍꯥꯏꯔꯝꯕꯗꯣ꯫ ꯅꯨꯄꯥ ꯄꯣꯛꯄꯕꯨꯗꯤ ꯍꯧꯖꯤꯛ ꯅꯨꯄꯤ ꯄꯣꯛꯄꯅ ꯐꯔꯛꯇ꯭ꯔꯥ? ꯑꯗꯨꯅ ꯉꯁꯤ ꯁꯨꯕꯗꯅꯤꯅ ꯄꯥꯏꯈꯠꯂꯛꯏꯕ ꯃꯌꯥꯝꯁꯤ ꯎꯔꯨꯔꯒꯗꯤ ꯅꯨꯄꯤ ꯄꯣꯛꯄꯅ ꯍꯦꯟꯅ ꯐꯔꯦꯕ꯫ ꯅꯨꯄꯥ ꯄꯣꯛꯑꯒ, ꯀꯔꯤ ꯍꯥꯏꯅꯤ, ꯃꯄꯥ ꯃꯃꯥ ꯎꯁꯤꯠ ꯊꯑꯣꯏꯗꯗꯅ, ꯑꯗꯒꯤ ꯁꯄꯣꯁ ꯃꯥꯒꯤ ꯐꯦꯃꯤꯂꯤ ꯌꯥꯎꯅ ꯐꯣꯔꯦꯟꯗ ꯊꯕꯛ ꯇꯧꯈ꯭ꯔꯒ ꯂꯣꯏꯔꯦ, ꯃꯄꯥꯟ ꯇꯧꯔꯕ꯫ ꯑꯗꯨꯁꯨ ꯃꯃꯥ ꯃꯄꯥꯁꯦ ꯍꯟꯅ ꯌꯦꯡꯕꯤꯗꯕ, ꯌꯦꯡꯕꯤꯗꯕꯗ ꯅꯠꯇꯅ ꯑꯃꯨꯛ ꯐ꯭ꯂꯦꯠ ꯂꯩꯅꯅꯕ ꯍꯥꯟꯅ ꯌꯨꯝ ꯍꯤꯡꯒꯣꯜꯗꯣ ꯌꯣꯜꯂꯁꯤ ꯍꯥꯏꯅ ꯃꯃꯥ ꯃꯄꯥꯁꯦ ꯊꯦꯝꯕ ꯂꯥꯛꯄ꯫ ꯑꯩꯈꯣꯏ ꯑꯥꯗ ꯐ꯭ꯂꯦꯠ ꯂꯩꯕꯒꯤ ꯄꯩꯁꯥ ꯌꯥꯝꯅ ꯋꯥꯠꯂꯦ, ꯑꯗꯨꯅ ꯁꯤꯒꯤ ꯌꯨꯝ ꯍꯤꯡꯒꯣꯜꯁꯦ ꯌꯣꯜꯂꯁꯤ, ꯅꯣꯏꯗꯤ ꯑꯍꯟꯅꯤꯅ ꯀꯩꯁꯨ ꯀꯥꯟꯅ ꯄꯣꯟꯇꯦ, ꯅꯣꯏ ꯑꯣꯜ ꯑꯦꯖꯗ ꯊꯝꯃꯝꯃꯒꯦ ꯀꯥꯏꯅ ꯑꯁꯨꯃꯥꯏꯅ ꯍꯥꯏꯕ ꯂꯥꯛꯄ ꯃꯇꯝ ꯑꯁꯦ, ꯑꯁꯨꯃꯥꯏꯅ ꯇꯧꯕꯁꯤꯗ, ꯑꯗꯨꯗ ꯅꯠꯇꯅ ꯑꯃꯨꯛ ꯅꯨꯄꯤ ꯊꯅꯝꯃꯒ ꯃꯄꯥꯟꯗ ꯊꯕꯛ ꯇꯧꯕ ꯅꯨꯄꯥꯁꯤꯡꯁꯤꯅ ꯑꯃꯨꯛ ꯄꯩꯁꯥ ꯊꯥꯔꯛꯑꯦ, ꯃꯥꯒꯤ ꯅꯨꯄꯤꯗꯨꯗ ꯊꯥꯕ, ꯃꯥꯒꯤ ꯅꯨꯄꯤꯗꯨꯅ ꯃꯖꯥꯛ ꯇꯧꯗꯅ ꯅꯨꯡꯉꯥꯏꯊꯣꯛꯇꯅ ꯄꯩꯁꯥꯗꯨꯅ ꯑꯋꯥꯔꯥꯗ, ꯑꯗꯒꯤ ꯔꯦꯁꯇꯨꯔꯦꯟꯗ, ꯍꯣꯇꯦꯜꯗ ꯆꯠꯇꯅ, ꯐꯤ ꯐꯖꯕ ꯍꯣꯡ ꯍꯣꯡꯅ ꯆꯠꯇꯅ, ꯆꯥꯅꯤꯡ ꯆꯥꯅꯤꯡꯕ ꯆꯥꯔꯒ ꯂꯩꯕ꯫ ꯃꯥꯅ ꯍꯣꯇꯦꯜꯗ ꯆꯥꯔꯨꯔ ꯍꯜꯂꯛꯄꯗ ꯌꯨꯝꯗ ꯂꯩꯍꯧꯔꯤꯕ ꯑꯁꯣꯟꯕ ꯃꯅꯦꯝꯕꯣꯛꯀꯤ ꯅꯠꯇ꯭ꯔꯒ ꯃꯀꯨꯕꯣꯛꯀꯤ ꯇꯜ ꯑꯃꯠꯇꯁꯨ ꯌꯣꯝꯃꯒ ꯄꯨꯔꯛꯀꯅꯤ ꯍꯥꯏꯕ ꯐꯥꯎꯕ ꯈꯟꯗꯕ ꯑꯗꯨꯒꯨꯝꯕ ꯂꯩ꯫ ꯑꯗꯣ ꯁꯣꯁꯤꯌꯦꯜ ꯋꯦꯜꯐꯤꯌꯥꯔꯒꯤ ꯁ꯭ꯀꯤꯝ ꯑꯃꯗ ꯃꯆꯥꯁꯤꯡꯁꯤꯅ ꯇꯣꯂꯣꯞ ꯆꯥꯕ ꯑꯣꯏꯔꯒꯗꯤ ꯑꯍꯜ ꯑꯣꯏꯔꯕ ꯃꯃꯥ ꯃꯄꯥꯗ ꯊꯥ ꯑꯃꯗ ꯑꯦꯠꯂꯤꯁ ꯄꯣꯀꯦꯠ ꯃꯅꯤ ꯑꯣꯏꯅ ꯑꯣꯏꯅꯕ ꯀꯔꯤ ꯑꯣꯏꯖꯅ ꯁꯤꯖꯤꯟꯅꯖꯅꯕ ꯍꯤꯗꯥꯛꯇ ꯂꯩꯔꯁꯨ ꯀꯥꯟꯅꯕ 10,000 10,000 ꯈꯥꯏꯌꯨ ꯍꯥꯏꯕꯅꯤ꯫ ꯑꯗꯣ ꯑꯍꯟꯁꯤꯡꯁꯤꯅ ꯃꯗꯨ ꯇꯥꯛꯄꯤꯔꯁꯨ ꯃꯣꯏ ꯍꯥꯏꯅꯤꯡꯗꯦ, ꯋꯥꯀꯠꯅꯤꯡꯗꯦ꯫ ꯃꯔꯝꯗꯤ ꯃꯗꯨ ꯋꯥꯀꯠꯂꯨꯔꯒ ꯍꯣꯔꯦꯟ ꯂꯩꯃꯤꯟꯅꯕ ꯅꯨꯡꯉꯥꯏꯔꯣꯏꯗꯕ, ꯐꯨꯕꯤꯗꯣꯔꯤꯕ, ꯃꯅꯦꯝꯗꯨ ꯃꯃꯧꯅ ꯐꯨꯗꯣꯔꯤꯕ, ꯃꯆꯥꯁꯤꯡꯅ ꯀꯔꯤꯒꯤ ꯑꯗꯨꯃꯥꯏꯅ ꯏꯖꯠ ꯃꯥꯡꯕ ꯊꯕꯛ ꯑꯩꯈꯣꯏꯗ ꯇꯧꯔꯤꯅꯣ? ꯑꯗꯨꯗꯤ ꯅꯪ ꯑꯗꯨ ꯌꯥꯝ ꯐꯪꯅꯤꯡꯉꯗꯤ ꯂꯩꯔꯅꯨ, ꯌꯨꯝꯗꯒꯤ ꯇꯥꯟꯊꯣꯔꯛꯀꯗꯕ꯫ ꯑꯗꯨꯒꯨꯝꯕ ꯐꯤꯕꯝ ꯑꯁꯤ ꯂꯥꯛꯄꯁꯤꯅ ꯍꯧꯖꯤꯛ ꯃꯇꯝꯗ ꯌꯥꯝ ꯁꯥꯊꯤꯔꯕ, ꯑꯍꯜ ꯂꯃꯟ ꯎꯁꯤꯠꯇꯕ ꯃꯆꯥ ꯃꯁꯨ ꯃꯌꯥꯝ ꯑꯃ ꯄꯣꯛꯂꯛꯄ꯫ ꯉꯔꯥꯡꯃꯛꯇꯗꯁꯨ ꯈꯔ ꯆꯠꯊꯕ ꯑꯩꯈꯣꯏꯒꯤ, ꯈꯔ ꯆꯠꯊꯔꯦ ꯂꯝꯗꯣ, ꯇꯁꯦꯡꯅ ꯍꯥꯏꯔꯗꯤ ꯂꯝꯕꯨꯗꯤ ꯀꯥꯎꯔꯦ, ꯋꯥꯔꯤꯗꯤ ꯇꯥꯔꯦ꯫ ꯃꯆꯥꯅꯨꯄꯥ ꯄꯥꯈꯪꯗꯨꯅ ꯃꯃꯥꯗꯨꯕꯨ ꯁꯣꯔꯣ ꯁꯣꯔꯣ ꯆꯤꯡꯗꯅ ꯄꯨꯔꯒ ꯐꯨꯔ ꯐꯨꯔꯒ ꯏꯁꯤꯡꯗꯨ ꯊꯥꯗꯩꯌꯦ꯫ ꯑꯗꯨꯗ ꯈꯥꯝꯒꯦꯅ ꯇꯧꯕꯗ ꯀꯩꯔꯣꯜ ꯂꯩꯀꯥꯏ ꯃꯤꯁꯤꯡꯗꯨꯁꯨ ꯃꯣꯏꯗ ꯑꯃꯨꯛ ꯑꯣꯟꯁꯤꯜꯂꯒ ꯐꯨꯔꯛꯀꯦ ꯇꯧꯕ, ꯑꯗꯒꯤ ꯅꯨꯡꯅ ꯁꯨꯝ ꯊꯣꯝꯃꯛꯄꯗꯒꯤ ꯀꯅꯥꯝꯇ ꯆꯪꯉꯒ ꯈꯥꯝꯕꯁꯨ ꯉꯝꯗꯦ꯫ ꯑꯁꯤꯒꯨꯝꯕ ꯖꯨꯒꯁꯤ ꯌꯥꯝ ꯇꯥꯍꯩꯗꯕ ꯃꯌꯥꯝ ꯑꯃ ꯁꯨꯝ ꯂꯩꯁꯜꯂꯛꯄ꯫ ꯑꯗꯨꯅ ꯃꯔꯝ ꯑꯣꯏꯔꯒ ꯑꯩꯈꯣꯏꯒꯤ ꯑꯍꯜ ꯂꯃꯟꯁꯤ ꯌꯥꯝꯅ ꯊꯑꯣꯏꯕꯤꯗꯕ, ꯑꯗꯩ ꯁꯨꯝ ꯁꯨꯝ ꯊꯑꯣꯏꯕꯤꯗ꯭ꯔꯕꯅꯤꯅ ꯃꯥꯒꯤ ꯑꯦꯟꯖꯥꯏꯇꯤ ꯍꯦꯟꯖꯜꯂꯛꯑꯕꯅꯤꯅ ꯑꯩꯈꯣꯏꯒꯤ ꯑꯜꯖꯩꯃꯔ ꯗꯤꯖꯤꯖ ꯅꯥꯔꯒ ꯄꯦꯡ ꯆꯣꯏꯔꯒ ꯃꯆꯥ ꯃꯁꯨ ꯃꯁꯛ ꯈꯪꯉꯛꯇꯕ, ꯋꯥꯈꯜ ꯂꯧꯁꯤꯡ ꯃꯥꯡꯉꯛꯄ, ꯊꯣꯡꯒꯥꯟ ꯈꯪꯉꯛꯇꯕ, ꯃꯄꯥꯟ ꯊꯣꯛꯈ꯭ꯔꯒ ꯍꯟꯖꯟꯐꯝ ꯈꯪꯗꯗꯅ ꯃꯌꯥꯝ ꯑꯃ ꯍꯧꯖꯤꯛ ꯇꯦꯂꯤꯚꯤꯖꯟꯗ, ꯈꯕꯔꯗ ꯑꯍꯜ ꯑꯃ ꯃꯥꯡꯈ꯭ꯔꯦ, ꯑꯍꯜ ꯑꯃ ꯃꯥꯡꯈ꯭ꯔꯦ ꯇꯧꯔꯤꯁꯦ, ꯅꯨꯄꯤ ꯈꯪꯗꯦ, ꯅꯨꯄꯥ ꯈꯪꯗꯦ, ꯑꯍꯜ ꯑꯃ ꯃꯥꯡꯈ꯭ꯔꯦ ꯑꯗꯨꯅ ꯃꯌꯨꯝ ꯊꯣꯡꯒꯥꯟ ꯍꯟꯖꯟꯐꯝ ꯈꯪꯗꯕꯗꯒꯤ ꯇꯧꯔꯛꯏꯕ ꯃꯌꯥꯝ ꯑꯁꯦ ꯑꯍꯜ ꯂꯃꯟꯕꯨ ꯊꯑꯣꯏꯗꯕꯒꯤ ꯈꯨꯗꯝꯁꯦ ꯍꯦꯟꯒꯠꯂꯛꯏꯕꯅꯤ꯫ ꯑꯁꯤꯒꯨꯝꯕ ꯃꯇꯝ ꯑꯁꯤꯗ ꯑꯩꯒꯤ ꯏꯅꯥꯎ ꯁꯨꯕꯗꯅꯤꯅ ꯌꯥꯝ ꯀꯟꯅ ꯑꯍꯜ ꯂꯃꯟꯕꯨ ꯑꯩꯈꯣꯏꯒꯤ ꯅꯨꯡꯁꯤꯕ, ꯃꯈꯣꯏꯕꯨ ꯂꯥꯏ ꯑꯣꯏꯅ ꯂꯥꯠꯂꯛꯄꯒꯤ ꯃꯇꯥꯡ ꯑꯃ ꯇꯧꯔꯛꯄꯁꯤꯗ ꯃꯣꯏꯒꯤ ꯃꯆꯦ ꯏꯕꯦꯝꯃ ꯁꯨꯃꯇꯤ ꯑꯃꯗꯤ ꯃꯦꯝꯃ, ꯃꯣꯏ ꯏꯆꯦ ꯃꯦꯝꯃ ꯍꯣꯏꯅꯁꯨ ꯃꯇꯦꯡꯕꯨꯗꯤ ꯄꯥꯡꯉꯦ, ꯑꯗꯨꯕꯨ ꯃꯔꯨ ꯑꯣꯏꯕ ꯔꯣꯜꯅ ꯑꯩꯈꯣꯏꯒꯤ ꯁꯨꯕꯗꯅꯤꯅ ꯂꯧꯖꯕꯅꯤ꯫ ꯑꯗꯨꯒ ꯑꯩꯈꯣꯏꯒꯤ ꯏꯕꯨꯡꯉꯣ ꯈꯣꯡꯗ꯭ꯔꯥꯝ ꯗꯣꯔꯦꯟꯗ꯭ꯔꯣꯅ ꯃꯇꯦꯡ ꯄꯥꯡꯕꯤꯕꯅꯤ꯫ ꯑꯗꯨ ꯃꯌꯥꯝ ꯄꯨꯝꯅꯃꯛ ꯑꯩꯈꯣꯏꯒꯤ ꯑꯏꯕ ꯑꯏꯕꯤ ꯄꯨꯝꯅꯃꯛꯅꯁꯨ ꯁꯨꯕꯗꯅꯤꯅ ꯇꯧꯖꯔꯤꯕ ꯊꯕꯛꯁꯤꯗ ꯄꯨꯛꯅꯤꯡ ꯊꯧꯒꯠꯄ ꯑꯣꯏꯅ ꯃꯌꯥꯝ ꯄꯨꯝꯅꯃꯛꯁꯨ ꯑꯩꯈꯣꯏ ꯃꯇꯦꯡ ꯄꯥꯡꯅꯩ꯫ ꯑꯩꯈꯣꯏꯅ ꯑꯁꯨꯃꯥꯏꯅ ꯇꯧꯗꯨꯅ ꯄꯥꯕꯨꯡꯒꯤ ꯑꯩꯈꯣꯏꯒꯤ ꯅꯤꯡꯁꯤꯡꯅꯕ ꯃꯦꯃꯣꯔꯤꯌꯦꯜ ꯑꯣꯏꯕ ꯋꯥꯔꯛ ꯀꯌꯥ ꯑꯃ ꯃꯇꯨꯡꯗꯁꯨ ꯇꯧꯃꯤꯟꯅꯁꯤ꯫ ꯑꯗꯨꯒ ꯉꯁꯤ ꯑꯍꯨꯝꯁꯨꯕ ꯑꯣꯏꯔꯤꯕ ꯊꯥꯔꯠ ꯐꯥꯎꯟꯗꯦꯁꯟ ꯗꯦ ꯑꯣꯏꯔꯤꯕ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁ ꯑꯁꯦ ꯃꯊꯪ ꯃꯊꯪ ꯆꯍꯤ ꯈꯨꯗꯤꯡꯒꯤ ꯄꯥꯡꯊꯣꯛꯇꯅ ꯃꯇꯝ ꯁꯥꯡꯅ ꯑꯩꯈꯣꯏ ꯃꯌꯥꯝꯅ ꯄꯥꯕꯨꯡꯒꯤ ꯁꯦꯕꯥ ꯇꯧꯕ ꯉꯝꯕ ꯑꯣꯏꯃꯤꯟꯅꯁꯤ ꯍꯥꯏꯅ ꯍꯥꯏꯖꯔꯒ ꯑꯩ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯃꯊꯪ ꯑꯁꯤꯗꯤ ꯊꯥꯔꯣꯟ ꯋꯥꯔꯣꯜ ꯊꯝꯕꯤꯔꯅꯕꯒꯤꯗꯃꯛꯇ ꯇ꯭ꯔꯁ ꯑꯁꯤꯒꯤ ꯂꯤꯒꯦꯜ ꯑꯦꯗꯚꯥꯏꯖꯔ ꯑꯣꯏꯅ ꯍꯧꯖꯤꯛ ꯍꯧꯖꯤꯛ ꯂꯩꯕꯤꯔꯤꯕ ꯏꯀꯥꯏ ꯈꯨꯝꯅꯖꯔꯤꯕ ꯉꯥꯉꯣꯝ ꯇꯦꯖ ꯀꯨꯃꯥꯔ ꯂꯦꯡꯁꯤꯟꯕꯤꯔꯛꯇꯨꯅ ꯉꯁꯤꯒꯤ ꯊꯧꯔꯝ ꯑꯁꯤꯒꯤ ꯊꯥꯒꯠ ꯋꯥꯔꯣꯜ ꯊꯝꯕꯤꯔꯅꯕ ꯅꯣꯜꯂꯨꯛꯆꯔꯤ꯫ ꯉꯁꯤ ꯑꯁꯤ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯁꯤꯟꯖ ꯂꯥꯡꯖꯗꯨꯅ ꯄꯥꯡꯊꯣꯛꯆꯔꯤ ꯑꯍꯨꯝꯁꯨꯕ ꯀꯨꯝꯑꯣꯟ ꯐꯥꯎꯟꯗꯦꯁꯟ ꯗꯦ, ꯂꯣꯏꯅꯅ ꯑꯣꯖꯥ ꯑꯍꯜ ꯑꯃꯗꯤ ꯏꯃꯥ ꯏꯕꯦꯝꯃ ꯊꯝꯕꯥꯜꯒꯤ ꯃꯤꯡꯗ ꯂꯥꯏꯐ ꯇꯥꯏꯝ ꯑꯦꯆꯤꯚꯃꯦꯟ ꯑꯦꯋꯥꯔꯗꯀꯤ ꯊꯧꯔꯝ ꯑꯃꯁꯨ ꯁꯤꯟꯖꯔꯤ꯫ ꯊꯧꯔꯝ ꯑꯁꯤꯗ ꯂꯦꯡꯁꯤꯟꯕꯤꯔꯤꯕ ꯈ꯭ꯋꯥꯏ ꯑꯍꯥꯟꯕꯃꯛꯇꯗ ꯇ꯭ꯔꯁꯀꯤ ꯃꯍꯨꯠ ꯁꯤꯟꯖꯔꯒ ꯑꯩꯍꯥꯛꯅ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯀꯣꯛ ꯅꯣꯝꯕ ꯈꯨꯝꯖꯔꯤ꯫ ꯂꯣꯏꯅꯅ ꯑꯩꯒꯤꯗꯤ ꯊꯥꯒꯠ ꯋꯥꯍꯩꯅꯤꯅ ꯑꯃꯃꯝꯇ ꯑꯣꯏꯅ ꯁꯝꯖꯟꯅ ꯍꯥꯏꯖꯔꯕꯗ, ꯉꯁꯤꯒꯤ ꯑꯍꯥꯟꯕꯗ ꯆꯤꯐ ꯒꯦꯁ ꯑꯣꯏꯕꯤꯔꯤꯕ ꯃꯃꯜ ꯅꯥꯏꯔꯕ ꯂꯩꯕꯥꯛꯀꯤ ꯑꯆꯧꯕ ꯊꯧ ꯄꯨꯕꯤꯔꯤꯕ, ꯊꯧꯒꯥꯏ ꯄꯨꯕꯤꯔꯤꯕ, ꯑꯗꯨ ꯉꯁꯤꯃꯛꯇꯁꯨ ꯍꯥꯏꯕꯤꯈ꯭ꯔꯦ, ꯇꯣꯉꯥꯟ ꯇꯣꯉꯥꯟꯕ ꯕꯥꯇꯣꯟ 30-40ꯒꯤ ꯃꯔꯛꯇ ꯂꯤꯠꯁꯤꯜꯂꯒ ꯑꯩꯈꯣꯏꯒꯤ ꯇ꯭ꯔꯁ ꯑꯁꯤꯒꯤ ꯐꯥꯎꯟꯗꯦꯁꯟ ꯗꯦꯒꯤ ꯃꯔꯨꯑꯣꯏꯕ ꯃꯁꯤ ꯄꯥꯔꯇꯤꯁꯤꯄꯦꯠ ꯇꯧꯐꯝ ꯊꯣꯛꯏ ꯀꯥꯏꯅ ꯈꯟꯗꯅ ꯂꯦꯡꯕꯤꯔꯛꯂꯤꯕ ꯏꯀꯥꯏ ꯈꯨꯝꯅꯖꯔꯕ ꯋꯥꯡꯈꯩ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Shri Thangjam Arun ꯁꯤꯡꯍꯕꯨ ꯇ꯭ꯔꯁꯀꯤ ꯃꯥꯏꯀꯩꯗꯒꯤ, ꯁꯤꯟꯖ ꯂꯥꯡꯖꯔꯤꯕꯁꯤꯡꯒꯤ ꯃꯥꯏꯀꯩꯗꯒꯤ ꯇꯔꯥꯝꯅ ꯑꯣꯛꯆꯔꯤ, ꯏꯀꯥꯏ ꯈꯨꯝꯅꯕ ꯄꯤꯖꯔꯤ꯫ ꯑꯅꯤꯁꯨꯕꯗ, ꯑꯩꯒꯤ ꯅꯥꯛꯇ ꯂꯦꯡꯁꯤꯟꯕꯤꯔꯤꯕꯤ ꯏꯆꯦꯃ, ꯑꯩꯒꯤ ꯃꯔꯨꯞ ꯁꯨꯕꯗ꯭ꯔ ꯅꯤꯡꯁꯤꯡꯕꯤꯔꯝꯒꯅꯤ꯫ ꯑꯍꯥꯟꯕ ꯈꯦꯇ꯭ꯔꯤꯃꯌꯨꯝ ꯌꯥꯏꯃ ꯇ꯭ꯔꯁ ꯁꯥꯐꯣꯡꯂꯛꯄꯁꯦ ꯌꯥꯝꯅ ꯀꯣꯛ ꯁꯥꯈꯤꯕ, ꯇꯨꯝꯐꯝ ꯆꯥꯐꯝ ꯈꯪꯈꯤꯗꯕ ꯃꯇꯝꯅꯤ꯫ ꯑꯩꯁꯨ ꯃꯇꯝꯗꯨꯗ ꯉꯥꯏꯍꯥꯛ ꯌꯥꯎꯖꯔꯨꯏ꯫ ꯑꯍꯥꯟꯕꯒꯤꯗ ꯊꯕꯛ ꯏꯪꯈꯥꯡ ꯊꯧꯔꯝꯁꯤ ꯐꯪꯁꯟ ꯇꯧꯕ ꯃꯇꯝꯗ ꯀꯅꯥꯅ ꯀꯔꯤ ꯑꯣꯏꯒꯦ ꯈꯣꯠꯁꯤꯒꯦ ꯍꯥꯏꯕꯗ, ꯑꯩꯅ ꯃꯇꯝꯗ ꯈꯨꯗꯛꯇ ꯊꯧꯔꯝꯁꯤꯒꯤꯗꯃꯛꯇꯗꯤ ꯑꯩꯅ ꯃꯔꯨꯞ ꯚꯥꯏ ꯏꯆꯦꯃ R.K. ꯅꯣꯌꯣꯟ ꯁꯅꯥ ꯍꯥꯏꯕ ꯑꯃ ꯂꯩ꯫ ꯏꯆꯦꯃꯁꯤ ꯃꯥꯒꯤ ꯋꯨꯃꯦꯟ ꯑꯦꯝꯄꯥꯋꯔꯃꯦꯟ, ꯃꯥꯒꯤ ꯀ꯭ꯋꯥꯂꯤꯇꯤ, ꯃꯥꯒꯤ ꯀꯟꯇ꯭ꯔꯤꯕ꯭ꯌꯨꯁꯟ ꯇꯨ ꯗ ꯁꯣꯁꯥꯏꯇꯤ ꯑꯩ ꯈꯪꯖꯩ꯫ ꯑꯩꯈꯣꯏꯒꯤ ꯇ꯭ꯔꯁꯀꯤ ꯊꯧꯔꯝꯗ, ꯐꯥꯎꯟꯗꯦꯁꯟ ꯊꯧꯔꯝꯗ ꯑꯃꯨꯛꯇꯪꯗꯤ ꯏꯟꯚꯥꯏꯠ ꯇꯧꯁꯤ ꯍꯥꯏꯗꯅ ꯑꯩꯍꯥꯛꯅ ꯁꯖꯦꯁ ꯇꯧꯖꯈꯤꯕꯅꯤ꯫ ꯅꯤꯡꯁꯤꯡꯕꯅꯤ ꯈꯜꯂꯤ ꯚꯥꯏꯁꯦ, ꯑꯩ ꯃꯇꯝꯗꯨꯗ ꯑꯩ ꯑꯍꯥꯟꯕ ꯁꯥꯐꯣꯡꯂꯛꯄ ꯃꯇꯝꯗꯨꯒꯤ ꯋꯥꯅꯤ꯫ ꯑꯗ ꯏꯁꯥꯃꯛꯅ ꯆꯠꯂꯒ ꯑꯍꯥꯟꯕꯒꯤ ꯕꯥꯇꯣꯟꯁꯦ ꯑꯩꯈꯣꯏꯒꯤ ꯃꯔꯨꯞ ꯁꯨꯕꯗꯅꯤ ꯈꯪꯗꯅ ꯑꯩꯅ ꯕꯥꯇꯣꯟ ꯅꯝꯃꯒ ꯏꯆꯦꯃ ꯅꯣꯌꯣꯟ ꯁꯅꯥꯒꯤ ꯌꯨꯝꯁꯤꯗ ꯊꯤꯟ ꯆꯠꯄꯗ ꯍꯨꯏ ꯑꯃ ꯆꯦꯟꯊꯣꯔꯛꯄꯒꯤ ꯋꯥꯅꯤ꯫ ꯑꯁ, ꯑꯩꯗꯤ ꯆꯤꯛꯑꯗꯕꯣꯏ ꯅꯤꯡꯉꯤ꯫ ꯑꯩꯅ ꯀꯧꯔꯒ ꯅꯨꯄꯤ ꯃꯆꯥ ꯑꯃ ꯊꯣꯛꯂꯛ, ꯃꯁꯦ ꯌꯥꯝ ꯂꯨꯕꯅꯤ, ꯏꯆꯦꯃꯗꯨ ꯄꯤꯕꯗꯤ ꯌꯥꯗꯦ, ꯏꯆꯦꯃꯗꯨ ꯁꯤꯟꯅꯔꯝꯗ꯭ꯔꯦ꯫ ꯑꯗꯨꯒ ꯂꯥꯏꯕꯛ ꯐꯗꯅ ꯕꯥꯇꯣꯟꯗꯨ ꯏꯆꯦꯃꯅ ꯐꯪꯕꯤꯔꯝꯃꯅꯤ, ꯂꯦꯡꯕꯤꯔꯛꯇꯅ ꯑꯗꯨꯒꯤ ꯅꯨꯃꯤꯠꯇꯒꯤ ꯉꯁꯤ ꯐꯥꯎꯕꯗ ꯑꯩꯈꯣꯏꯒꯤ ꯇ꯭ꯔꯁꯁꯤꯒꯤ ꯌꯥꯝꯅ ꯇꯠꯅ ꯊꯥꯅꯕ ꯌꯥꯗ꯭ꯔꯕ ꯌꯥꯝ ꯃꯔꯨ ꯑꯣꯏꯕ ꯑꯩꯈꯣꯏꯒꯤ ꯃꯦꯝꯕꯔ ꯑꯃ, ꯁꯤꯝꯄꯦꯊꯥꯏꯖꯔ ꯑꯃ ꯉꯁꯤꯗꯤ ꯑꯩꯈꯣꯏꯒꯤ ꯇ꯭ꯔꯁꯅ ꯐꯪꯖꯔꯦ꯫ ꯃꯁꯤꯒꯤꯗꯃꯛꯇ ꯉꯁꯤ ꯂꯦꯡꯁꯤꯟꯕꯤꯔꯤꯕꯤ ꯏꯆꯦꯃ, ꯉꯁꯤꯒꯤ ꯊꯧꯔꯝꯁꯤꯒꯤꯁꯨ ꯃꯄꯨ ꯑꯣꯏꯕꯤꯔꯤꯕꯤ R.K. ꯅꯣꯌꯣꯟ ꯁꯅꯥꯕꯨ ꯑꯃꯨꯛ ꯍꯟꯅꯁꯨ ꯑꯩꯈꯣꯏꯒꯤ ꯇ꯭ꯔꯁꯀꯤ ꯃꯥꯏꯀꯩꯗꯒꯤ ꯇꯔꯥꯝꯅ ꯑꯣꯛꯆꯔꯤ, ꯏꯀꯥꯏ ꯈꯨꯝꯅꯕꯗꯨ ꯄꯤꯖꯔꯤ꯫ ꯃꯊꯪꯗ ꯃꯅꯤꯄꯨꯔꯒꯤ ꯉꯁꯤ ꯑꯥꯔꯠ ꯑꯦꯟ ꯀꯜꯆꯔꯁꯦ ꯄ꯭ꯔꯤꯊꯤꯕꯤꯒꯤ ꯂꯝꯗ ꯁꯛ ꯇꯥꯛꯏꯕꯅꯤ꯫ ꯁꯛ ꯇꯥꯛꯄꯁꯤ ꯃꯅꯤꯄꯨꯔꯗ ꯁ꯭ꯄꯣꯔꯠꯁ ꯑꯃꯗꯤ ꯑꯥꯔꯠ ꯑꯦꯟ ꯀꯜꯆꯔꯅꯤ ꯃꯌꯥꯝꯅ ꯈꯪꯕꯤꯔꯦ ꯍꯥꯏꯗꯨꯁꯨ ꯈꯣꯔꯤꯔꯣꯜꯒꯤ ꯂꯝꯗ ꯂꯩꯕꯤꯔꯤꯕ ꯉꯥꯛꯇꯅꯤ꯫ ꯃꯁꯤꯗ ꯑꯆꯧꯕ ꯊꯧꯗꯥꯡ ꯂꯧꯗꯅ ꯅꯍꯥ ꯑꯣꯏꯔꯤꯕ ꯑꯩꯈꯣꯏꯒꯤ ꯗꯥꯏꯔꯦꯛꯇꯔꯁ ꯑꯃ ꯃꯅꯤꯄꯨꯔ ꯁꯔꯀꯥꯔꯒꯤ ꯃꯤꯠꯌꯦꯡ ꯃꯈꯥꯗ ꯍꯥꯞꯄꯤꯗꯨꯅ ꯉꯁꯤꯗꯤ ꯅꯣꯡꯃ ꯅꯣꯡꯃꯒꯤ ꯑꯥꯔꯠ ꯑꯦꯟ ꯀꯜꯆꯔꯒꯤ ꯊꯕꯛ ꯊꯧꯔꯝ ꯑꯦꯆꯤꯞꯃꯦꯟꯁꯦ ꯍꯦꯟꯅ ꯃꯄꯨꯡ ꯐꯥꯍꯟꯕꯤꯔꯤꯕ ꯉꯁꯤ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯗꯥꯏꯔꯦꯛꯇꯔ ꯑꯣꯏꯕꯤꯔꯤꯕ ꯁ꯭ꯔꯤ ꯄꯤ ꯕꯤꯂꯥꯁ ꯁꯤꯡꯍꯕꯨ ꯁꯤꯟꯖ ꯂꯥꯡꯖꯔꯤꯕ ꯇ꯭ꯔꯁꯀꯤ ꯃꯥꯏꯀꯩꯗꯒꯤ ꯑꯩꯍꯥꯛꯅ ꯃꯍꯨꯠ ꯁꯤꯟꯖꯔꯒ ꯇꯔꯥꯝꯅ ꯑꯃꯗꯤ ꯏꯀꯥꯏ ꯈꯨꯝꯅꯕ ꯎꯠꯆꯔꯤ꯫ ꯃꯊꯪꯗ ꯂꯥꯏꯐ ꯇꯥꯏꯝ ꯑꯦꯆꯤꯞꯃꯦꯟꯁꯤ ꯑꯩꯈꯣꯏꯒꯤ ꯂꯦꯡꯁꯤꯟꯕꯤꯔꯤꯕ ꯑꯣꯖꯥ ꯁ꯭ꯔꯤ ꯌꯦꯡꯈꯣꯝ ꯕꯤꯍꯥꯔꯤꯕꯨ ꯑꯩꯈꯣꯏꯅ ꯊꯃꯣꯏꯗ ꯆꯤꯡꯁꯤꯟꯖꯔꯒ ꯍꯟꯗꯛꯀꯤ ꯆꯍꯤꯒꯤꯗꯤ ꯆꯞ ꯆꯥꯕ ꯔꯥꯏꯠ ꯄꯥꯔꯁꯟ ꯐꯪꯕ ꯌꯥꯕꯁꯤ ꯑꯣꯖꯥꯅꯤꯀꯣ꯫ ꯑꯣꯖꯥꯒꯤ ꯀꯟꯇ꯭ꯔꯤꯕ꯭ꯌꯨꯁꯟ, ꯑꯣꯖꯥꯅ ꯇꯧꯕꯤꯔꯤꯕ ꯔꯥꯏꯇꯤꯡ ꯈꯣꯔꯤꯔꯣꯜꯗ ꯑꯣꯖꯥꯅ ꯇꯧꯔꯝꯕ ꯀꯟꯇ꯭ꯔꯤꯕ꯭ꯌꯨꯁꯟꯁꯦ ꯑꯩꯈꯣꯏꯅ ꯃꯁꯤ ꯀꯥꯎꯐꯝ ꯊꯣꯛꯇꯦ꯫ ꯑꯗꯨꯅ ꯉꯁꯤ ꯇ꯭ꯔꯁꯅ ꯑꯣꯖꯥꯗ ꯏꯀꯥꯏ ꯈꯨꯝꯅꯕ ꯈꯨꯗꯝ ꯊꯣꯛꯏꯅ ꯑꯍꯨꯝꯁꯨꯕ ꯐꯥꯎꯟꯗꯦꯁꯟ ꯗꯦꯁꯤꯒꯤ ꯂꯥꯏꯐ ꯇꯥꯏꯝ ꯑꯦꯆꯤꯞꯃꯦꯟ ꯑꯦꯋꯥꯔꯗ ꯐꯪꯕꯤꯔꯤꯕ ꯂꯦꯡꯁꯤꯟꯕꯤꯔꯤꯕ ꯑꯣꯖꯥ ꯌꯦꯡꯈꯣꯝ ꯕꯤꯍꯥꯔꯤꯕꯨꯁꯨ ꯇ꯭ꯔꯁꯀꯤ ꯃꯥꯏꯀꯩꯗꯒꯤ ꯑꯩꯍꯥꯛꯅ ꯑꯃꯨꯛꯀ ꯍꯟꯅ ꯀꯣꯛ ꯅꯣꯟꯖꯔꯤ, ꯏꯀꯥꯏ ꯈꯨꯝꯅꯕ ꯎꯠꯆꯔꯤ꯫ ꯃꯊꯪꯗ ꯑꯩꯒꯤ ꯃꯥꯡꯗ ꯂꯦꯡꯁꯤꯟꯕꯤꯔꯤꯕ ꯌꯥꯝ ꯌꯥꯝꯈ꯭ꯔꯦ ꯃꯔꯨꯞ ꯃꯄꯥꯡ, ꯑꯩꯒꯤ ꯃꯔꯨꯞ ꯑꯣꯖꯥ ꯔꯥꯖꯃꯣꯍꯟ ꯑꯩꯈꯣꯏ ꯂꯦꯡꯁꯤꯟꯕꯤꯔꯤ, ꯌꯥꯝ ꯊꯥꯖꯗꯅ ꯌꯥꯎꯕꯤꯔꯝꯃꯤ꯫ ꯏꯁꯥꯒꯤ ꯑꯔꯨꯕ ꯑꯦꯀꯥꯗꯦꯃꯤꯁꯤꯌꯥꯟ ꯑꯣꯏꯔꯒꯁꯨ ꯈꯣꯔꯤꯔꯣꯜꯗ ꯊꯕꯛ ꯆꯤꯟꯕꯤꯔꯤꯕ, ꯑꯗꯨꯒ ꯑꯩꯒꯤ ꯃꯔꯨꯞ ꯃꯦꯃꯣꯕꯨꯗꯤ ꯌꯥꯝ ꯊꯥꯖꯗꯅ ꯈꯣꯔꯤꯔꯣꯜꯒꯤ ꯃꯥꯡꯖꯤꯜ ꯊꯥꯕ ꯃꯔꯨꯞ ꯑꯃ ꯑꯣꯏ ꯂꯩꯔꯝꯃꯦ, ꯌꯥꯝ ꯊꯥꯖꯗꯅ꯫ ꯑꯗꯨ ꯃꯌꯥꯝ ꯑꯗꯒꯤ ꯂꯦꯡꯁꯤꯟꯕꯤꯔꯤꯕꯤ ꯈꯣꯔꯤꯔꯣꯜꯒꯤ ꯂꯝꯗ ꯁꯔꯨꯛ ꯌꯥꯕꯤꯔꯤꯕꯤ ꯉꯁꯤ ꯍꯥꯏꯔꯤꯕ ꯁꯥꯍꯤꯇ꯭ꯌꯀꯥꯔ ꯂꯦꯗꯤꯁ, ꯏꯃꯥ ꯁꯛꯂꯕꯤ ꯈꯣꯔꯤꯔꯣꯜꯒꯤ ꯂꯤꯇꯔꯦꯆꯔꯒꯤ ꯁꯥꯔꯀꯜ ꯂꯩꯕꯤꯔꯤꯕꯤ ꯔꯥꯏꯇꯔꯁ ꯃꯌꯥꯝꯁꯤ ꯅꯠꯇ꯭ꯔꯒꯗꯤ ꯃꯅꯤꯄꯨꯔꯒꯤ ꯈꯣꯔꯤꯔꯣꯜꯒꯤ ꯏꯇꯤꯍꯥꯁ ꯃꯝꯃꯤ, ꯎꯕ ꯐꯪꯗꯦ꯫ ꯑꯗꯨꯅ ꯃꯌꯥꯝꯅ ꯀꯟꯇ꯭ꯔꯤꯕ꯭ꯌꯨꯠ ꯇꯧꯕꯤꯗꯅ ꯍꯦꯟꯅ ꯍꯦꯟꯅ ꯃꯁꯦꯛ ꯃꯉꯥꯜ ꯁꯣꯏꯗꯅ ꯄꯨꯕꯤꯔꯛꯄ ꯉꯝꯒꯅꯤ꯫ ꯃꯁꯤꯒꯤ ꯄ꯭ꯔꯃꯥꯟ ꯍꯥꯏꯕꯕꯨ ꯉꯁꯤ ꯈꯛꯀꯤ ꯋꯥ ꯅꯠꯇꯦ꯫ ꯑꯩꯈꯣꯏꯅ ꯇ꯭ꯔꯁꯅ ꯁꯤꯟꯕ ꯈꯨꯗꯤꯡꯃꯛꯇ ꯑꯩꯒꯤ ꯃꯔꯨꯞ ꯑꯣꯖꯥ ꯈꯦꯇ꯭ꯔꯤꯃꯌꯨꯝ ꯁꯨꯚꯗꯅꯤꯁꯤꯅ ꯊꯧꯔꯝ ꯈꯨꯗꯤꯡꯃꯛꯇ ꯂꯦꯡꯁꯤꯟꯕꯤꯔꯤꯕꯤ ꯈꯣꯔꯤꯔꯣꯜꯒꯤ ꯔꯥꯏꯇꯔꯁ ꯈꯨꯗꯤꯡꯃꯛꯅ ꯌꯥꯝ ꯊꯋꯥꯏ ꯍꯛꯆꯥꯡ ꯌꯥꯎꯅ ꯂꯦꯡꯁꯤꯟꯕꯤꯕꯁꯤꯃꯛ ꯑꯩꯈꯣꯏ ꯁꯣꯏꯗꯅ ꯇ꯭ꯔꯁꯁꯤ ꯅꯣꯡꯃ ꯅꯣꯡꯃꯒꯤ ꯃꯥꯏ ꯄꯥꯛꯂꯛꯄ ꯑꯣꯏꯔꯛꯀꯅꯤ, ꯑꯩꯈꯣꯏ ꯃꯄꯨꯡ ꯐꯥꯕ ꯑꯣꯏꯔꯛꯀꯅꯤ꯫ ꯃꯔꯝꯗꯤ ꯑꯃꯨꯛꯀ ꯍꯟꯅ ꯍꯥꯏꯖꯒꯦ, ꯃꯅꯤꯄꯨꯔꯒꯤ ꯂꯤꯇꯔꯦꯆꯔ ꯁꯥꯇ꯭ꯔꯒꯤ ꯐꯪꯁꯟꯒꯤ ꯄ꯭ꯂꯦꯠꯐꯣꯝꯁꯤ ꯌꯥꯝ ꯄꯤꯛꯏ ꯑꯩꯈꯣꯏꯒꯤꯗꯤ꯫ ꯌꯥꯝ ꯄꯤꯛꯈ꯭ꯔꯖꯥꯠꯅꯤ, ꯌꯥꯝ ꯄꯤꯛꯏ꯫ ꯑꯇꯩ ꯖꯒꯥꯗꯧ ꯇꯧꯒꯗꯅ ꯑꯩꯈꯣꯏꯒꯤ ꯄ꯭ꯂꯦꯠꯐꯣꯝ ꯂꯩꯇ꯭ꯔꯒꯗꯤ ꯂꯤꯇꯔꯦꯆꯔ ꯁꯥꯔꯀꯜꯁꯤꯡꯁꯦ ꯁꯛ ꯇꯥꯛꯅꯕ ꯍꯣꯠꯅꯕꯗ, ꯑꯥꯏꯗꯦꯟꯇꯤꯇꯤ ꯄꯨꯔꯛꯅꯕ ꯍꯣꯠꯅꯕꯗ ꯌꯥꯝ ꯋꯥꯕꯅꯤꯅ, ꯆꯥꯎꯔꯕ ꯄ꯭ꯂꯦꯠꯐꯣꯝ ꯑꯃ ꯉꯁꯤꯗꯤ ꯈꯦꯇ꯭ꯔꯤꯃꯌꯨꯝ ꯌꯥꯏꯃ ꯇ꯭ꯔꯁꯀꯤ ꯃꯤꯠꯌꯦꯡ ꯃꯈꯥꯗ ꯉꯁꯤ ꯂꯤꯇꯔꯦꯆꯔ ꯁꯥꯔꯀꯜ ꯂꯩꯕꯤꯔꯤꯁꯤꯡꯒꯤ ꯑꯩꯈꯣꯏ ꯃꯇꯝ ꯃꯇꯝꯒꯤ ꯑꯩꯈꯣꯏꯒꯤ ꯀꯕꯤ ꯁꯝꯃꯦꯂꯟ ꯇꯧꯗꯅ, ꯁꯩꯗꯤꯟꯅꯕ ꯇꯧꯗꯅ, ꯁꯨꯝꯕ ꯐꯪꯁꯟ ꯃꯌꯥꯝ ꯇꯧꯔꯕꯒꯤ ꯍꯤꯡꯍꯟꯅꯕꯒꯤ ꯃꯆꯥꯛ ꯄꯤꯕꯤꯔꯝꯂꯤꯕ, ꯊꯋꯥꯏ ꯍꯥꯞꯄꯤꯔꯤꯕꯤ ꯂꯤꯇꯔꯦꯆꯔ ꯁꯥꯔꯀꯜ ꯈꯣꯔꯤꯔꯣꯜꯒꯤ ꯃꯦꯝꯕꯔ ꯈꯨꯗꯤꯡꯃꯛꯄꯨꯁꯨ ꯑꯩꯍꯥꯛꯅ ꯇ꯭ꯔꯁꯀꯤ ꯃꯥꯏꯀꯩꯗꯒꯤ ꯑꯃꯨꯛꯀ ꯍꯟꯅ ꯑꯩꯍꯥꯛꯅ ꯏꯀꯥꯏ ꯈꯨꯝꯅꯕ ꯀꯣꯛ ꯅꯣꯝꯗ ꯄꯤꯖꯔꯤ꯫ ꯑꯔꯣꯏꯕꯗ ꯉꯁꯤꯒꯤ ꯊꯧꯔꯝ ꯑꯁꯤ ꯃꯅꯤꯄꯨꯔꯒꯤ ꯃꯤꯌꯥꯝꯗ ꯄꯥꯡꯊꯣꯛꯏ ꯍꯥꯏꯕꯗꯨ ꯈꯪꯍꯟꯅꯕꯒꯤꯗꯃꯛꯇ ꯂꯦꯡꯁꯤꯜꯂꯤꯕ ꯑꯩꯈꯣꯏꯒꯤ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯑꯩꯈꯣꯏ ꯃꯦꯝꯕꯔꯁꯤꯡ, ꯑꯩꯈꯣꯏꯒꯤ ꯈꯨꯗꯤꯡꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯩꯍꯥꯛꯅ ꯐꯣꯡꯗꯣꯛꯆꯅꯤꯡꯕꯗ, ꯊꯥꯒꯠꯆꯅꯤꯡꯕꯗ ꯄꯟꯕ ꯅꯪꯍꯧꯗꯕ, ꯆꯤꯊ ꯅꯥꯟꯊꯕ ꯌꯥꯎꯔꯒꯁꯨ ꯃꯗꯨ ꯄꯨꯟꯅ ꯏꯀꯥꯏ ꯈꯨꯝꯅꯕ ꯎꯠꯆꯕꯅꯤ, ꯊꯥꯒꯠꯆꯕꯅꯤ ꯍꯥꯏꯕ ꯋꯥꯐꯝꯁꯤ ꯊꯝꯖꯔꯒ ꯉꯁꯤꯒꯤ ꯊꯥꯒꯠ ꯋꯥꯍꯩꯁꯤ ꯑꯩꯍꯥꯛꯅ ꯃꯇꯥꯡ ꯑꯁꯤꯗ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯀꯤ ꯃꯍꯨꯠ ꯁꯤꯟꯖꯔꯒ ꯑꯩ ꯂꯣꯏꯁꯤꯟꯖꯔꯦ꯫ Thank you ꯃꯌꯥꯝ ꯈꯨꯔꯨꯝꯖꯔꯤ꯫ ꯊꯝꯕꯤꯔꯝꯕ ꯑꯣꯖꯥꯕꯨꯁꯨ ꯊꯥꯒꯠꯆꯔꯤ꯫ ꯉꯁꯤꯒꯤ ꯊꯧꯔꯝ ꯑꯁꯤ ꯂꯣꯏꯁꯤꯜꯂꯛꯄꯒꯤ ꯇꯥꯟꯖꯥ ꯑꯗꯨꯗꯤ ꯌꯧꯔꯛꯂꯦ, ꯑꯗꯨꯕꯨ ꯀꯥꯏꯅꯗ꯭ꯔꯤꯉꯩꯒꯤ ꯃꯥꯡꯑꯣꯏꯅꯅ ꯅꯨꯡꯉꯥꯏꯕ ꯄꯥꯎ ꯑꯃꯇꯪꯒ ꯃꯌꯥꯝꯗ ꯊꯝꯖꯒꯦ꯫ ꯑꯃꯨꯛꯀ ꯍꯟꯅ ꯑꯩꯈꯣꯏ ꯎꯅꯅꯕꯒꯤ ꯈꯨꯗꯣꯡꯆꯥꯕꯗꯨ ꯐꯪꯖꯒꯅꯤ ꯃꯐꯝ ꯑꯁꯤꯗꯁꯨ꯫ ꯃꯔꯝ ꯑꯁꯤꯅ ꯅꯨꯡꯉꯥꯏꯕ ꯄꯥꯎꯁꯨ ꯃꯌꯥꯝ ꯇꯥꯕꯤꯔꯒ ꯆꯠꯄꯤꯈꯣ꯫ ꯕꯥꯅꯨ ꯃꯨꯁꯇꯥꯛꯀꯤ ꯕꯨꯀꯔ ꯄ꯭ꯔꯥꯏꯖ ꯐꯪꯈ꯭ꯔꯕ ꯂꯥꯏꯔꯤꯛ ꯍꯥꯔꯠ ꯂꯦꯝꯞ, ꯊꯃꯣꯏꯒꯤ ꯊꯥꯎꯃꯩ ꯍꯥꯏꯔꯤꯕ ꯂꯥꯏꯔꯤꯛ ꯑꯁꯤ ꯑꯥꯔ ꯀꯦ ꯇꯝꯐꯥꯁꯅꯥꯅ ꯃꯅꯤꯄꯨꯔꯤꯗ ꯍꯟꯗꯣꯛꯇꯨꯅ ꯈꯦꯇ꯭ꯔꯤꯃꯌꯨꯝ ꯌꯥꯏꯃ ꯃꯦꯃꯣꯔꯤꯌꯦꯜ ꯇ꯭ꯔꯁꯅ ꯐꯣꯡꯂꯒꯅꯤ꯫ ꯍꯥꯏꯔꯤꯕ ꯂꯥꯏꯔꯤꯛ ꯑꯁꯤ ꯐꯣꯡꯕꯒꯤ ꯊꯧꯔꯝ ꯑꯗꯨꯗ ꯑꯩꯈꯣꯏ ꯑꯃꯨꯛꯀ ꯍꯟꯅ ꯎꯅꯅꯕꯒꯤ ꯇꯥꯟꯖꯥ ꯑꯗꯨ ꯑꯣꯏꯁꯤ ꯍꯥꯏꯖꯕꯒ ꯂꯣꯏꯅꯅ ꯉꯁꯤꯒꯤ ꯄ꯭ꯔꯁꯤꯗꯦꯟꯠꯒꯤ ꯑꯌꯥꯕ ꯂꯧꯖꯔꯒ ꯉꯁꯤꯒꯤ ꯊꯧꯔꯝ ꯑꯁꯤ ꯃꯇꯥꯡ ꯑꯁꯤꯗ ꯂꯣꯏꯁꯤꯟꯖꯔꯦ꯫ ꯄꯨꯝꯅꯃꯛꯄꯨ ꯑꯃꯨꯛ ꯍꯟꯅ ꯊꯥꯒꯠꯆꯔꯤ꯫